ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯈ꯭ꯋꯥꯏꯗꯒꯤ ꯁꯥꯡꯕ ꯃꯣꯅꯣꯗ꯭ꯔꯃꯥ ꯏꯟꯁꯄꯦꯛꯇꯔ ꯇꯌꯥꯏ꯫ ꯉꯁꯤꯒꯤ ꯇꯥꯡꯀꯛꯇ 1391ꯁꯨꯕ ꯇꯥꯡꯀꯛ꯫ ꯋꯥꯔꯤꯁꯤꯡ ꯑꯁꯤ ꯇꯥꯕꯤꯔꯒ ꯑꯗꯣꯝꯅ ꯄꯨꯛꯅꯤꯡ ꯂꯧꯁꯤꯡ ꯑꯣꯏꯕ ꯍꯧꯖꯤꯛ ꯊꯣꯛꯂꯤꯕ ꯊꯧꯗꯣꯛ ꯋꯥꯊꯣꯛꯁꯤꯡ, ꯑꯗꯨꯒ ꯏꯃꯨꯡ ꯃꯅꯨꯡꯗ ꯆꯠꯅꯔꯤꯕ ꯆꯠꯅꯔꯣꯟ ꯀꯥꯡꯂꯣꯟ ꯄꯨꯝꯅꯃꯛꯁꯤꯡ ꯁꯨꯅ ꯌꯥꯎꯔꯕ ꯇꯥꯡꯀꯛ꯫ ꯃꯥꯂꯦꯝꯗ ꯊꯣꯛꯂꯤꯕ ꯇꯣꯉꯥꯟ ꯇꯣꯉꯥꯟꯕ ꯊꯧꯗꯣꯛ ꯋꯥꯊꯣꯛꯁꯤꯡ ꯈꯪꯗꯕ ꯌꯥꯗꯦ, ꯇꯥꯗꯕ ꯌꯥꯗꯦ꯫ ꯄꯨꯝꯅꯃꯛꯁꯤꯡ ꯑꯁꯤ ꯅꯩꯅꯗꯨꯅ ꯄꯨꯊꯣꯛꯆꯔꯤꯕ ꯏꯟꯁꯄꯦꯛꯇꯔ ꯇꯌꯥꯏꯒꯤ ꯋꯥꯔꯤ ꯄꯔꯤꯡ ꯑꯁꯤꯗ ꯂꯦꯞꯇꯅ ꯑꯗꯨꯃꯛ ꯁꯟꯗꯣꯛꯆꯗꯨꯅ ꯂꯥꯛꯂꯤ꯫ ꯁꯥꯟꯅꯖꯔꯤꯕ ꯏꯄꯤꯁꯣꯗ ꯑꯁꯤꯒꯤ ꯃꯃꯤꯡ ꯊꯥꯖꯕ꯫ ꯀꯅꯥꯅ ꯀꯔꯤꯗ ꯃꯤꯅꯝꯒꯗꯧꯔꯤꯕ? ꯀꯅꯥꯅ ꯀꯔꯤꯗ ꯊꯥꯖꯕ ꯃꯥꯡꯍꯟꯒꯗꯧꯔꯤꯕ? ꯏꯃꯨꯡ ꯑꯅꯤꯗ ꯊꯣꯛꯈꯤꯕ ꯊꯧꯗꯣꯛ ꯋꯥꯊꯣꯛꯅꯤ꯫ ꯗꯤꯁꯥ ꯀꯔꯝ ꯇꯧꯔꯝꯒꯗꯧꯔꯤꯕ? ꯑꯃꯔꯣꯝꯗ ꯁꯨꯅꯤꯒ ꯈꯪꯅꯔꯝꯕ ꯃꯪꯂꯦꯝꯕ ꯄꯨꯂꯤꯁꯅ ꯐꯥꯕ ꯉꯝꯒꯗꯧꯔꯤꯕ? ꯉꯁꯤꯒꯤ ꯑꯔꯣꯏꯕ ꯇꯥꯡꯀꯛ ꯑꯁꯤꯗ ꯇꯥꯃꯤꯟꯅꯔꯁꯤ ꯊꯥꯖꯕ ꯇꯔꯨꯛꯁꯨꯕ ꯑꯔꯣꯏꯕ ꯁꯔꯨꯛ ꯂꯥꯟꯊꯣꯛꯆꯔꯤ꯫ ꯇꯥꯕꯤꯔꯁꯤ꯫ ꯃꯔꯨꯞ ꯃꯄꯥꯡꯒ ꯂꯥꯛꯏꯔꯥ? ꯇꯨꯔꯦꯟ ꯄꯥꯟꯗ ꯀꯔꯤ ꯇꯧꯗꯣꯏꯅꯣ? ꯀꯩꯁꯨ ꯇꯧꯔꯣꯏ꯫ ꯑꯁꯤ ꯇꯨꯔꯦꯟ ꯄꯥꯟꯗ ꯃꯌꯥꯝ ꯈꯣꯏ ꯆꯣꯞꯄꯁꯨ ꯑꯗꯨꯝ ꯌꯥꯎꯋꯦ꯫ ꯑꯗꯩꯗ ꯑꯩꯁꯨ ꯁ꯭ꯋꯥꯏꯁꯤꯗ ꯃꯤ ꯃꯌꯥꯝ ꯂꯩꯌꯦꯅ ꯁꯨꯝ ꯄꯨꯜꯂꯒ ꯂꯩꯕꯅꯤꯗ꯫ ꯅꯪ ꯂꯩꯗꯅ ꯅꯪꯒ ꯀꯣꯏ ꯆꯠꯅꯦꯁꯨ ꯅꯠꯇꯦ꯫ ꯁ꯭ꯋꯥꯏꯁꯤꯗ ꯀꯩꯗꯧꯔꯨꯅꯤ? ꯁꯨꯝ ꯂꯩꯔꯤ꯫ ꯉꯥꯏꯍꯥꯛꯇꯪ ꯑꯗꯨꯝ ꯂꯩꯈꯤꯅꯤ꯫ ꯑꯩꯅ ꯂꯥꯛꯀꯦ ꯍꯥꯏꯕꯗ ꯅꯪꯅ ꯌꯥꯕ ꯑꯣꯏꯔꯗꯤ ꯑꯗꯨꯝ ꯂꯥꯛꯄ ꯌꯥꯕ꯫ ꯀꯗꯥꯏꯗꯒꯤꯅꯣ? ꯏꯃꯥꯅ ꯅꯪ ꯃꯁꯛ ꯑꯃꯨꯛ ꯈꯪꯕꯅꯤꯅ ꯋꯥ ꯊꯣꯛꯅꯔꯛꯀꯅꯤ꯫ ꯏꯃꯥꯅꯁꯨ ꯑꯩꯕꯨ ꯍꯧꯖꯤꯛ ꯐꯥꯎꯕ ꯅꯨꯡꯁꯤꯔꯣꯏꯗꯣꯏ ꯖꯥꯠꯂꯣ? ꯑꯗꯨꯒꯤ ꯋꯥꯗꯣ ꯇꯣꯛꯑꯁꯦꯕ꯫ ꯅꯍꯥꯟꯋꯥꯏ ꯑꯉꯥꯡ ꯑꯣꯏꯔꯤꯉꯩꯒꯤ ꯋꯥꯅꯤ꯫ ꯑꯩꯈꯣꯏꯅ ꯏꯍꯩ ꯏꯁꯤꯡ ꯃꯇꯤꯛ ꯆꯥꯅ ꯇꯝꯃꯀꯥꯟꯗꯕꯨ ꯀꯩꯗꯧꯕ ꯌꯥꯔꯣꯏꯗꯣꯏꯅꯣ? ꯑꯗꯨꯕꯨ ꯅꯈꯣꯏ ꯇꯥꯆꯧꯅꯗꯤ ꯑꯩꯕꯨ ꯌꯥꯕꯗꯤ ꯃꯥꯟꯗꯦꯗ꯫ ꯌꯥꯔꯛꯀꯅꯤ꯫ ꯀꯩꯗꯧꯕ ꯌꯥꯔꯣꯏꯗꯣꯏꯅꯣ? ꯅꯪ ꯇꯥꯆꯧꯒ ꯑꯣꯟꯁꯟꯅꯔ ꯋꯥꯔꯤ ꯁꯥꯟꯅꯈ꯭ꯔꯕꯣ? ꯁꯥꯟꯅꯈ꯭ꯔꯦ꯫ ꯅꯠꯇꯦꯗ, ꯁꯥꯟꯅꯗ꯭ꯔꯤ꯫ ꯍꯥꯏꯖꯟꯅꯕꯅꯦ꯫ ꯅꯪ ꯑꯃꯨꯛ ꯊꯥꯖ ꯂꯩꯔꯝꯒꯅꯤ꯫ ꯀꯗꯥꯏꯗꯩ ꯅꯣꯏ ꯇꯥꯆꯧꯒ ꯑꯩꯒ ꯎꯅꯕꯗꯤ ꯂꯝꯕꯤꯗ ꯎꯅꯕ ꯋꯥꯅꯤ꯫ ꯃꯥꯗꯣ ꯆꯛ ꯂꯥꯛꯑꯗꯤ ꯑꯩ ꯊꯣꯛ ꯅꯣꯟꯗꯔꯦ꯫ ꯑꯩ ꯃꯥꯒ ꯑꯣꯟꯁꯟꯅꯔ ꯋꯥꯔꯤ ꯁꯥꯟꯅꯕꯒꯤ ꯊꯧꯅꯥꯒ ꯀꯔꯤꯝꯇ ꯂꯩꯖꯕꯖꯥꯠ ꯅꯠꯇꯦ꯫ ꯑꯗꯨꯅꯦꯕ꯫ ꯑꯗꯣ ꯅꯪꯒꯤ ꯇꯨꯔꯦꯟ ꯃꯄꯥꯟꯗꯣ ꯅꯨꯡꯉꯥꯏꯗꯧ ꯃꯥꯜꯂꯦ꯫ ꯑꯩꯁꯨ ꯃꯐꯝ ꯑꯗꯨꯗ ꯇꯥꯃꯣ ꯅꯥꯕ ꯍꯦꯛ ꯐꯔꯗꯤ ꯑꯩꯁꯨ ꯂꯥꯛꯀꯦ꯫ ꯑꯗꯣ ꯃꯐꯝ ꯑꯗꯨꯗꯒꯤ ꯐꯣꯇꯣ ꯀꯥꯞꯄ ꯀꯥꯞꯄꯒ ꯈꯔ ꯊꯥꯔꯛꯀꯦꯔꯥ? ꯊꯥꯔꯛꯀꯦꯅꯦ, ꯌꯥꯏꯅꯦ꯫ ꯑꯗꯨꯗꯤ ꯑꯩ ꯊꯝꯃꯒꯦ꯫ ꯐꯣꯇꯣ ꯊꯥꯔꯛꯄ ꯉꯥꯏꯔꯒꯦꯀꯣ꯫ ꯈꯔ ꯌꯥꯝꯅ ꯊꯥꯔꯛꯑꯣ꯫ ꯍꯣꯏ, ꯍꯣꯏ, ꯊꯥꯔꯛꯀꯦ, ꯊꯥꯔꯛꯀꯦ꯫ ꯇꯝꯐꯥ, ꯇꯦ, ꯃꯐꯝ ꯑꯗꯨꯗ ꯃꯍꯥꯛ ꯂꯦꯡꯗꯅ ꯂꯩ꯫ ꯃꯈꯣꯏꯅꯤ ꯋꯥꯔꯤ ꯁꯥꯟꯅꯔꯒ ꯃꯐꯝ ꯑꯗꯨꯗꯒꯤ ꯐꯣꯇꯣ ꯊꯥꯔꯛꯑꯣ ꯍꯥꯏꯈ꯭ꯔꯦ꯫ ꯑꯃꯨꯛ ꯋꯥꯔꯤ ꯁꯥꯟꯅꯔꯒ ꯃꯇꯝ ꯂꯦꯜꯂꯨ ꯍꯥꯏꯗꯨꯅ ꯑꯩ ꯍꯥꯏꯈ꯭ꯔꯒꯦ꯫ ꯇꯟꯖꯥꯗꯨꯗ ꯑꯩꯈꯣꯏ ꯃꯐꯝ ꯑꯗꯨ ꯌꯧꯁꯤꯜꯂꯒ ꯃꯥꯕꯨ ꯅꯝꯗꯨꯅ ꯐꯥꯗꯕ ꯌꯥꯗꯕꯅꯤ꯫ ꯋꯥꯍꯪ ꯄꯥꯎꯍꯪꯂꯒ ꯊꯧꯗꯣꯛ ꯑꯁꯤꯒꯤ ꯃꯇꯥꯡꯗ ꯃꯍꯥꯛ ꯌꯥꯎꯕ꯭ꯔꯥ ꯌꯥꯎꯗꯕ꯭ꯔꯥ ꯍꯥꯏꯕꯗꯨ ꯈꯪꯅꯅꯕꯒꯤꯗꯃꯛ ꯑꯩꯈꯣꯏ ꯍꯣꯠꯅꯕ ꯇꯥꯕꯅꯤ꯫ ꯍꯣꯏ ꯇꯦ, ꯑꯗꯨꯗꯤ ꯆꯪꯁꯤꯟꯅꯕ ꯇꯧꯔꯁꯤꯔꯥ? ꯐꯔꯦ, ꯆꯪꯁꯤꯟꯅꯕ ꯇꯧꯁꯤ꯫ ꯑꯁ, ꯁꯥꯔ, ꯑꯩꯈꯣꯏꯅ ꯑꯃꯨꯛ ꯆꯪꯁꯤꯟꯅꯕ ꯇꯧꯔꯤꯉꯩꯗ ꯃꯥꯅ ꯑꯃꯨꯛ ꯆꯠꯊꯣꯛꯅꯕ ꯇꯧꯔꯝꯃꯗꯤ ꯀꯔꯝꯍꯥꯏꯅ ꯇꯧꯅꯤ, ꯁꯥꯔ? ꯒꯥꯡꯃꯩ, ꯆꯠꯊꯣꯛꯂꯕꯁꯨ ꯃꯥꯒꯤ ꯂꯣꯀꯦꯁꯟ ꯈꯪꯂꯕꯅꯤ꯫ ꯃꯍꯥꯛꯀꯤ ꯅꯝꯕꯔ ꯁꯔꯚꯤꯂꯦꯟꯁꯇ ꯊꯝꯈ꯭ꯔꯕꯅꯤꯅ ꯀꯩꯁꯨ ꯋꯥꯅꯤꯡꯉꯥꯏ ꯂꯩꯇ꯭ꯔꯦ꯫ ꯑꯁ, ꯑꯗꯨꯕꯨꯗꯤ ꯆꯨꯝꯃꯦ, ꯁꯥꯔ꯫ ꯈꯪꯗ꯭ꯔꯦ ꯀꯔꯤ ꯍꯥꯏꯒꯗꯕꯅꯣ ꯈꯪꯗꯦ꯫ ꯂꯩꯁꯥꯕꯤ ꯃꯆꯥ ꯑꯕꯦꯔ ꯇꯩꯕꯒꯤ ꯀꯣꯏꯇꯥꯟ ꯇꯥꯟꯅꯕ ꯑꯗꯨꯃꯥꯏꯅ ꯃꯥꯕꯨ ꯀꯣꯏꯇꯥꯟ ꯇꯥꯟꯅꯔꯒ ꯀꯔꯤꯅꯣ ꯐꯥꯔꯒ ꯂꯣꯏꯔꯦꯗ, ꯁꯥꯔ꯫ ꯑꯗꯨꯒ ꯎꯐꯨꯟ ꯋꯥꯐꯨꯟ ꯃꯔꯛꯇꯨꯗ ꯅꯝꯁꯤꯜꯂꯒ ꯑꯕꯦꯔ ꯇꯩꯕꯒꯤ ꯇꯥꯏꯞꯇ ꯀꯤꯠ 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 ꯅꯝꯃꯒ, ꯁꯥꯔ, ꯃꯈꯗꯥꯡꯗꯨꯗ ꯑꯃꯨꯔꯛ ꯑꯅꯤꯔꯛꯇꯪ ꯆꯣꯞ ꯆꯣꯞ ꯂꯥꯎꯅ ꯊꯤꯜꯂꯒ ꯅꯥꯍꯤ ꯋꯥ ꯇꯥꯍꯜꯂꯗꯤ, ꯁꯥꯔ, ꯑꯗꯒꯤꯗꯤ ꯃꯥꯕꯨ ꯏꯔꯥꯏ ꯂꯥꯏꯅ ꯑꯗꯨꯝ ꯐꯥꯕ ꯌꯥꯅꯤ꯫ ꯒꯥꯡꯃꯩ, ꯑꯗꯨꯝ ꯉꯥꯡ ꯂꯩꯔꯒꯦꯔꯣ? ꯆꯠꯂꯁꯤꯔꯣ? ꯁꯥꯔ, ꯆꯠꯂꯗꯧꯅꯤ, ꯁꯥꯔ꯫ ꯀꯔꯤꯅꯣ ꯏꯉꯥꯎ ꯉꯥꯎꯔꯦꯗ ꯑꯩꯈꯣꯏ ꯃꯦꯗꯥꯝ ꯇꯝꯐꯥ ꯌꯥꯎꯕꯁꯤꯗ ꯀꯔꯤꯅꯣ? ꯑꯩꯈꯣꯏ ꯁꯥꯔꯁꯤꯅꯁꯨ ꯃꯔꯣꯜ ꯑꯃ ꯀꯔꯤꯅꯣ ꯈꯪꯗꯦꯗ꯫ ꯌꯥꯕꯅꯦ ꯑꯗꯨꯝ꯫ ꯆꯠꯂꯣ ꯒꯥꯡꯃꯩ, ꯇꯨꯡ ꯏꯟꯅꯔꯒꯦ꯫ ꯐꯅꯤ ꯃꯦꯗꯥꯝ꯫ ꯅꯨꯡꯉꯥꯏꯒꯗꯧꯔꯤꯗꯀꯣ ꯁꯩꯇ꯫ ꯑꯁꯨꯝꯅ ꯏꯟꯁꯄꯦꯛꯇꯔ ꯇꯌꯥꯏ ꯑꯃꯗꯤ DSP ꯇꯝꯐꯥ ꯃꯈꯣꯏ ꯑꯅꯤꯅ ꯃꯪꯂꯦꯝꯕꯅ ꯂꯩꯔꯤꯕ ꯃꯐꯝ ꯑꯗꯨꯗ ꯆꯪꯁꯤꯟꯈꯤꯔꯝꯃꯤ꯫ ꯑꯃꯔꯣꯝꯗ ꯁꯣꯅꯤꯗ ꯊꯥꯔꯛꯈꯤꯕ ꯐꯣꯇꯣ ꯄꯨꯂꯤꯁꯇ ꯑꯃꯨꯛ ꯁꯣꯅꯤꯅ ꯊꯥꯔꯛꯈꯤ꯫ ꯃꯁꯤꯒꯤ ꯃꯇꯨꯡꯗ ꯃꯍꯥꯛꯅ ꯂꯩꯔꯤꯕ ꯂꯣꯀꯦꯁꯟ ꯆꯞ ꯆꯥꯅ ꯈꯪꯗꯣꯛꯅꯅꯕ ꯍꯣꯠꯅꯈꯤ ꯑꯃꯗꯤ ꯄꯨꯂꯤꯁꯅ ꯃꯍꯥꯛꯀꯤ ꯅꯝꯕꯔ ꯑꯗꯨ ꯍꯥꯟꯅꯗꯒꯤ ꯁꯔꯚꯤꯂꯦꯟꯁꯇ ꯊꯝꯃꯒ ꯃꯍꯥꯛꯅ ꯂꯩꯔꯤꯕ ꯅꯝꯕꯔ ꯑꯗꯨꯗꯤ ꯔꯥꯖꯦꯟꯅ ꯏꯟꯁꯄꯦꯛꯇꯔ ꯇꯌꯥꯏꯗ ꯍꯥꯏꯔꯛꯈꯤ ꯑꯃꯗꯤ ꯃꯐꯝ ꯑꯗꯨꯗ ꯌꯥꯡꯅ ꯆꯪꯁꯤꯜꯂꯛꯈꯤ꯫ ꯑꯃꯔꯣꯝꯗ ꯃꯐꯝ ꯑꯗꯨꯗ ꯈꯣꯏ ꯆꯣꯞꯄ ꯌꯦꯡꯗꯨꯅ ꯃꯪꯂꯦꯝꯕ ꯂꯩꯔꯝꯃꯤ꯫ ꯑꯁ, ꯅꯨꯃꯤꯗꯥꯡ ꯋꯥꯏꯔꯝꯁꯤꯗꯤ ꯑꯏꯪꯕ ꯅꯨꯡꯁꯤꯠꯁꯤꯗ ꯀꯌꯥꯗ ꯅꯨꯡꯉꯥꯏꯈ꯭ꯔꯕꯅꯦ꯫ ꯅꯪꯅ ꯅꯨꯡꯁꯤꯠ ꯆꯥꯕ, ꯑꯩꯈꯣꯏꯅ ꯈꯣꯏ ꯆꯣꯞꯄ꯫ ꯅꯣꯏꯗꯤ ꯈꯣꯏ ꯆꯣꯞꯄꯩ ꯃꯍꯥꯎꯁꯤ ꯈꯪꯕ ꯅꯠꯇꯦꯅꯦ꯫ ꯀꯩꯅꯣ ꯑꯗꯨꯏꯗ ꯒꯥꯔꯤ ꯃꯌꯥꯝ ꯊꯧꯔꯛꯏꯁꯤꯕꯣ? ꯀꯩꯅꯣ ꯁꯤꯗꯤ? ꯀꯩꯅꯣ? ꯄꯨꯂꯤꯁ ꯑꯣꯏꯔ ꯃꯥꯜꯂꯦ꯫ ꯑꯁ, ꯑꯩ ꯃꯐꯝ ꯑꯁꯤꯗ ꯀꯨꯏꯅ ꯂꯩꯕ ꯌꯥꯗꯦ꯫ ꯑꯩ ꯆꯦꯜꯍꯧꯅꯕ ꯇꯧꯔꯒꯦ꯫ ꯍꯩ, ꯍꯩ, ꯆꯦꯟꯒꯅꯨ! ꯆꯦꯟꯒꯅꯨ! ꯍꯩ, ꯆꯦꯜꯂꯕꯗꯤ ꯀꯥꯞꯀꯅꯤ! ꯆꯦꯜꯂꯕꯗꯤ ꯀꯥꯞꯀꯅꯤ! ꯍꯩ, ꯆꯦꯟꯒꯅꯨ, ꯃꯥꯡꯂꯦꯝꯕ! ꯆꯦꯟꯒꯅꯨ! ꯁꯥꯔ, ꯁꯥꯔ꯫ ꯀꯔꯤꯒꯤꯅꯣ ꯅꯪ ꯆꯦꯟꯒꯦ ꯇꯧꯔꯤꯁꯦ? ꯁꯥꯔ, ꯅꯠꯇꯦ, ꯑꯩ ꯁꯨꯝ ꯌꯨꯝꯂꯣꯝꯗ ꯆꯠꯆꯕꯅꯤ꯫ ꯑꯩ ꯅꯌꯨꯝꯗ ꯑꯩꯈꯣꯏ ꯂꯣꯏꯅ ꯆꯠꯂꯒ ꯅꯪꯒꯤ ꯃꯔꯝꯗ ꯊꯤꯈ꯭ꯔꯕꯅꯤ꯫ ꯅꯪ ꯌꯨꯝꯗ ꯂꯩꯇꯦ ꯍꯥꯏꯔꯛꯈꯤꯕꯅꯤ꯫ ꯏꯃꯨꯡ ꯃꯅꯨꯡꯅꯁꯨ ꯅꯪꯕꯨ ꯐꯥꯕ ꯄꯨꯟꯕ ꯃꯇꯝꯗ ꯀꯔꯤꯒꯨꯝꯕ ꯑꯃꯗ ꯑꯄꯟꯕ ꯄꯤꯔꯣꯏ ꯍꯥꯏꯗꯨꯅ ꯑꯌꯥꯕ ꯄꯤꯔꯛꯈ꯭ꯔꯕꯅꯤ꯫ ꯁꯥꯔ, ꯃꯗꯨ ꯋꯥꯐꯝꯗꯣ ꯍꯥꯏꯖꯤꯟꯕ ꯑꯣꯏꯔꯝꯒꯅꯤ꯫ ꯀꯔꯤꯒꯤ ꯍꯥꯏꯖꯤꯟꯗꯣꯔꯤꯕ? ꯍꯥ? ꯅꯪꯁꯤ ꯏꯃꯨꯡꯗꯨꯗ ꯃꯁꯤꯡ ꯊꯥꯕ ꯃꯤ ꯑꯃ ꯅꯠꯇꯦꯅꯦ꯫ ꯀꯔꯤꯒꯤꯅꯣ ꯅꯪ ꯑꯩꯈꯣꯏꯅ ꯊꯤꯔꯛꯏꯁꯤ ꯈꯪꯕ꯭ꯔꯣ? ꯁꯥꯔ, ꯀꯔꯤ ꯃꯔꯝꯒꯤꯅꯣ? ꯑꯩꯗꯤ ꯀꯩꯁꯨ ꯑꯔꯥꯟꯕ ꯇꯧꯈꯤꯕ ꯂꯩꯇꯦ꯫ ꯀꯔꯤꯁꯨ ꯑꯔꯥꯟꯕ ꯇꯧꯕ ꯂꯩꯇꯦ꯫ ꯅꯪꯅ ꯀꯔꯤꯒꯤꯗꯃꯛꯇꯅꯣ ꯁꯨꯅꯤꯒꯤ ꯃꯕꯨꯡ ꯗꯦꯕ, ꯃꯍꯥꯛꯄꯨ ꯍꯥꯠꯅꯕ ꯍꯣꯠꯅꯕ, ꯃꯉꯛꯁꯝꯗ ꯊꯥꯡꯅ ꯊꯤꯟꯕ, ꯑꯗꯨꯒ ꯃꯥꯒꯤ ꯄꯨꯟꯁꯤ ꯂꯣꯏꯁꯤꯟꯅꯕ ꯍꯣꯠꯅꯔꯤꯗꯨꯗꯤ ꯀꯗꯥꯏꯗꯅꯣ ꯁꯥꯔ? ꯀꯅꯥꯅ ꯍꯥꯏꯔꯤꯅꯣ ꯑꯗꯨꯒꯤ ꯋꯥꯐꯝꯗꯨꯕꯨ? ꯑꯣ, ꯋꯥꯐꯝ ꯑꯁꯤ ꯑꯍꯥꯏꯕ ꯃꯤ ꯄꯨꯊꯣꯔꯛꯑꯣ ꯍꯥꯏꯔꯣ? ꯑꯍꯥꯏꯕ ꯃꯤ ꯄꯨꯊꯣꯔꯛꯑꯣ ꯍꯥꯏꯔꯤꯕ꯭ꯔꯣ? ꯁꯥꯔ, ꯑꯩꯗꯤ ꯇꯁꯦꯡꯅꯃꯛ ꯋꯥꯐꯝ ꯑꯗꯨ, ꯑꯩ ꯋꯥꯐꯝ ꯑꯗꯨ ꯍꯥꯏꯕꯒꯤ ꯋꯥ ꯅꯠꯇꯦꯅꯦ꯫ ꯍꯧꯖꯤꯛ ꯅꯪꯒꯤ ꯆꯦꯟꯐꯝ ꯂꯩꯇ꯭ꯔꯕꯅꯤ꯫ ꯅꯪꯕꯨ ꯑꯩꯈꯣꯏꯅ ꯊꯤꯔꯛꯄꯗ ꯆꯞ ꯆꯥꯅ ꯃꯐꯝ ꯑꯁꯤꯗ ꯂꯥꯛꯂꯤꯕꯁꯦ ꯅꯪꯒꯤ ꯈ꯭ꯋꯥꯏꯗꯒꯤ ꯑꯐꯕꯅꯤ꯫ ꯁꯤꯗ ꯅꯪꯅ ꯌꯥꯗ꯭ꯔꯒꯅ ꯑꯩꯈꯣꯏꯁꯨ ꯑꯔꯥꯟꯕ ꯇꯧꯔꯣ ꯍꯥꯏꯕ꯭ꯔꯣ? ꯅꯪꯅ ꯑꯔꯥꯟꯕ ꯇꯧꯔꯒ ꯅꯨꯡꯉꯥꯏꯅ ꯂꯩꯊꯣꯛꯄ ꯉꯝꯕ ꯅꯠꯇꯦ꯫ ꯑꯩꯈꯣꯏ ꯑꯔꯥꯟꯕ ꯇꯧꯔꯣꯔꯣ? ꯁꯥꯔ, ꯍꯥꯏꯌꯨ꯫ ꯃꯇꯧ ꯀꯔꯝꯅ ꯅꯪꯅ ꯗꯦꯕ ꯍꯥꯠꯅꯕ ꯍꯣꯠꯅꯩꯁꯤ ꯀꯩꯒꯤꯅꯣ? ꯀꯔꯤ ꯅꯨꯡꯉꯥꯏꯇꯕ ꯂꯩꯕꯩꯅꯣ? ꯁꯥꯔ, ꯑꯩ ꯀꯩꯁꯨ ꯅꯨꯡꯉꯥꯏꯇꯕ꯫ ꯀꯔꯤ? ꯀꯩꯁꯨ ꯅꯨꯡꯉꯥꯏꯇꯕ ꯂꯩꯔꯒ ꯃꯤꯕꯨ ꯃꯉꯛꯁꯝꯗ ꯊꯥꯡꯅ ꯂꯦꯜꯂꯒ ꯍꯥꯠꯅꯕ ꯍꯣꯠꯅꯔꯤꯁꯤꯕꯨ? ꯁꯥꯔ, ꯑꯩ ꯋꯥꯔꯤ ꯂꯣꯏ ꯈꯪꯉꯕꯅꯤ꯫ ꯅꯈꯣꯏ ꯅꯨꯡꯁꯤ ꯅꯨꯡꯉꯣꯟꯗ ꯅꯪꯒ ꯁꯨꯅꯤꯒ ꯂꯩꯔꯛꯄ ꯃꯔꯤ, ꯑꯗꯨꯒ ꯀ꯭ꯂꯥꯁ 9ꯗ ꯅꯈꯣꯏꯒꯤ ꯊꯣꯛꯈꯤꯕ ꯊꯧꯗꯣꯛ, ꯃꯗꯨꯒꯤ ꯃꯇꯨꯡꯗꯒꯤ ꯅꯪꯅ ꯃꯥꯒ ꯃꯇꯧ ꯀꯔꯝꯅ ꯄꯥꯎ ꯐꯥꯎꯅꯕ, ꯍꯧꯖꯤꯛ ꯍꯧꯖꯤꯛ ꯅꯪꯒ ꯀꯔꯤ ꯍꯥꯏꯅꯕ, ꯑꯩꯈꯣꯏ ꯂꯣꯏꯅ ꯈꯪꯉꯤ꯫ ꯅꯪꯒꯤ ꯅꯝꯕꯔ ꯄꯨꯊꯣꯔꯛꯎꯔꯣ? ꯅꯪꯒꯤ ꯅꯝꯕꯔ ꯄꯨꯊꯣꯔꯛꯎꯔꯣ? ꯁꯥꯔ, ꯅꯝꯕꯔꯗꯨꯗꯤ ꯌꯨꯝꯗꯒꯤ ꯂꯧꯔꯁꯨ꯫ ꯑꯩ, ꯅꯪꯒꯤ ꯅꯌꯨꯝꯗ ꯅꯝꯕꯔ ꯍꯪꯕ ꯃꯇꯝꯗ ꯅꯌꯨꯝꯅ ꯅꯝꯕꯔ ꯄꯤꯗꯦꯅꯦ꯫ ꯅꯪ ꯑꯩꯈꯣꯏꯅ ꯐꯣꯟ ꯇꯧꯕ ꯃꯇꯝꯗ ꯁ꯭ꯋꯤꯆ ꯑꯣꯐ꯫ ꯅꯪꯅ ꯐꯣꯟ ꯇꯧꯕꯁꯤ ꯅꯪꯒꯤ ꯇꯉꯥꯏ ꯐꯗꯕ ꯃꯇꯝꯗ ꯐꯣꯟ ꯑꯣꯟ ꯇꯧꯔꯒ꯫ ꯁꯥꯔ, ꯑꯗꯨꯒꯤ ꯅꯠꯇꯦ ꯁꯥꯔ꯫ ꯑꯩ ꯐꯣꯟ ꯌꯥꯗꯕ ꯑꯗꯨꯅꯅꯤ ꯁꯥꯔ꯫ ꯄꯨꯠ ꯄꯨꯠ ꯃꯨꯠꯄ ꯑꯗꯨꯅꯅꯤ ꯁꯥꯔ꯫ ꯀꯌꯥꯗ ꯉꯛꯈ꯭ꯔꯕꯅꯣ? ꯑꯣꯏꯗ ꯄꯥꯗꯕ ꯉꯥꯡꯂꯤꯕꯅꯤ꯫ ꯅꯪꯒꯤ ꯋꯥꯗꯨ ꯑꯩꯈꯣꯏꯗꯗꯤ ꯍꯥꯏꯔꯅꯨ ꯀꯣ꯫ ꯅꯪꯅ ꯇꯧꯕ ꯊꯕꯛ ꯄꯨꯝꯅꯃꯛ ꯂꯣꯏꯅ ꯈꯪꯂꯕꯅꯤ꯫ ꯍꯧꯖꯤꯛꯇꯤ ꯋꯥꯐꯝ ꯑꯁꯦ ꯅꯪꯅ ꯍꯥꯏꯒꯦꯔꯥ ꯅꯠꯇ꯭ꯔꯒ ꯑꯩꯈꯣꯏꯅ ꯍꯥꯏꯌꯨꯔꯥ? ꯁꯥꯔ, ꯃꯤꯕꯨ ꯍꯦꯛꯇ, ꯁꯥꯔ, ꯉꯝꯃꯤ ꯍꯥꯏꯗꯅ, ꯁꯥꯔ, ꯃꯔꯥꯟ ꯁꯤꯖꯜꯂꯒ ꯇꯧꯕꯁꯤꯁꯨ, ꯁꯥꯔ, ꯃꯁꯤ ꯀꯌꯥ ꯐꯠꯇꯦꯗ꯫ ꯀꯔꯤ? ꯃꯔꯥꯟ ꯁꯤꯖꯟꯕ ꯒꯥꯏ? ꯆꯩꯁꯤ, ꯇꯦꯛꯁꯤ, ꯇꯦꯛꯁꯤ, ꯁꯥꯔ, ꯍꯣꯔꯦꯟꯒꯤ ꯈꯔ ꯈꯥꯛꯄ ꯐꯩꯗ, ꯁꯥꯔ꯫ ꯂꯝꯍꯥꯡ ꯇꯨꯝꯍꯥꯡꯁꯤꯗ, ꯁꯥꯔ, ꯄꯨꯂꯤꯁꯅ ꯃꯤ ꯃꯔꯛꯇ, ꯁꯥꯔ, ꯃꯤ ꯐꯨꯕꯒꯤ, ꯒꯥꯡꯃꯩ, ꯉꯥꯏꯍꯥꯛꯇꯪ ꯐꯨꯖꯔꯣ꯫ ꯑꯁꯦꯡꯕ ꯍꯥꯏꯔꯛꯅꯕꯅꯤ꯫ ꯑꯁ, ꯃꯦꯗꯥꯝ, ꯍꯣꯔꯦꯟ ꯑꯩꯈꯣꯏꯒꯤ ꯑꯃꯨꯛ ꯂꯩꯔꯣꯏꯗ꯭ꯔꯥ ꯈꯟꯕꯒꯤ ꯋꯥꯅꯤꯗ꯫ ꯍꯥꯏꯌꯨ, ꯍꯥꯏꯌꯨ꯫ ꯑꯣꯏꯗ ꯄꯥꯗꯕ ꯉꯥꯡ ꯅꯝꯊꯥꯛ ꯇꯧꯕ꯫ ꯑꯁꯦꯡꯕ ꯑꯃꯇ ꯉꯥꯡꯗꯦꯅꯦ꯫ ꯅꯪꯅꯅꯤ ꯍꯥꯏꯕꯁꯤꯒꯤ ꯆꯞ ꯆꯥꯕ ꯄꯥꯎꯈꯨꯝ ꯑꯩꯈꯣꯏ ꯄꯤꯔꯣ꯫ ꯑꯩ, CCTV ꯐꯨꯇꯦꯖꯇ ꯌꯦꯡꯉꯨ, ꯁꯤꯗ ꯌꯦꯡꯉꯨ꯫ ꯁꯤꯗ ꯌꯦꯡꯉꯨ꯫ ꯁꯥꯔ, ꯌꯦꯡꯉꯨ, ꯁꯤ ꯀꯅꯥꯅꯣ? ꯁꯤ ꯀꯅꯥꯅꯣ? ꯁꯥꯔ, ꯈꯪꯗꯦ, ꯁꯥꯔ, ꯈꯪꯗꯦ꯫ ꯈꯪꯗꯦ, ꯈꯪꯗꯦ꯫ ꯁꯥꯔ, ꯁꯤꯗꯤ, ꯁꯤꯗꯤ, ꯁꯥꯔ, ꯃꯤꯅꯦ, ꯁꯥꯔ, ꯃꯤꯅꯦ ꯍꯥꯏꯔꯤꯅꯦ꯫ ꯃꯁꯤ ꯉꯥꯎꯕ꯭ꯔꯥ ꯈꯪꯗꯦꯅꯦ ꯃꯁꯦ꯫ ꯅꯪ ꯒꯨꯂꯤ ꯆꯥꯕ꯭ꯔꯥ? ꯒꯨꯂꯤ ꯆꯥꯕ꯭ꯔꯥ? ꯒꯨꯂꯤ꯫ ꯁꯥꯔ, ꯁꯥꯔ꯫ ꯇꯦ, ꯀꯥꯟꯅꯔꯔꯣꯏ꯫ ꯀꯣꯛ ꯂꯣꯏꯁꯜꯂꯝꯃꯁꯤꯔꯥ? ꯁ꯭ꯋꯥꯏꯐꯥꯎ ꯆꯦꯜꯍꯜꯂꯒ ꯊꯨꯛ ꯀꯥꯞꯄꯒ ꯇꯨꯔꯦꯟꯗ, ꯅꯠꯇꯦ, ꯅꯠꯇꯦ, ꯁꯥꯔ꯫ ꯃꯦꯗꯥꯝ, ꯅꯠꯇꯦ, ꯁꯥꯔ, ꯅꯠꯇꯦ, ꯃꯦꯗꯥꯝ꯫ ꯀꯤꯁꯨ ꯀꯤꯔꯤꯅꯦ ꯇꯧꯔꯤꯁꯦ ꯌꯦꯡꯉꯨ꯫ ꯃꯔꯤꯟꯅ ꯌꯥꯎꯗ꯭ꯔꯤꯁꯨ ꯇꯧꯊꯣꯔꯛꯄꯗꯤ ꯀꯔꯤꯅꯣ? ꯏꯪꯂꯤꯁ ꯐꯤꯂꯝꯗꯒ ꯇꯧꯕ ꯃꯑꯣꯡꯗꯨꯅꯤꯅꯦꯀꯣ, ꯁꯥꯔ꯫ ꯑꯁ, ꯅꯣꯡꯃ ꯋꯥꯠꯂꯤꯉꯩꯗ ꯃꯥꯅ ꯏꯃꯨꯡꯗꯨꯗꯒ ꯆꯪꯗꯅ, ꯅꯠꯇꯦ, ꯅꯪꯕꯨ ꯅꯣꯡꯃ ꯋꯥꯠꯂꯤꯉꯩꯗ ꯆꯪꯉꯤꯗꯨꯕꯨ ꯀꯗꯥꯏꯗ ꯂꯩꯒꯦ? ꯀꯗꯥꯏꯗ ꯂꯣꯠꯂꯒ ꯂꯩꯕꯅꯣꯕ? ꯀꯤꯕꯨ ꯀꯤꯅꯦ꯫ ꯃꯤꯒꯤ ꯀꯥꯡꯈꯟ ꯃꯈꯥ ꯀꯔꯤꯅꯣ, ꯀꯔꯤ ꯀꯥꯡꯈꯟ ꯅꯠꯇꯦ ꯀꯔꯤꯅꯣ, ꯐꯃꯨꯡ ꯃꯈꯥꯗꯒ ꯆꯪꯉꯒ, ꯑꯁ, ꯂꯣꯠꯇꯅꯒ ꯂꯩꯔꯒ ꯑꯍꯤꯡꯗꯒ ꯃꯥꯅ ꯑꯣꯍ, ꯑꯣꯍ ꯂꯣꯛ ꯈꯨꯔꯝꯃꯗꯤ, ꯑꯁ, ꯀꯤꯕꯨ ꯀꯤꯅꯦ꯫ ꯃꯥꯅ ꯀꯣꯏꯅꯔꯤꯕ ꯅꯨꯄꯤꯗꯨꯒꯤ ꯐꯃꯨꯡ ꯃꯈꯥꯗꯒ ꯂꯩꯕ ꯖꯥꯠꯂ ꯈꯪꯗꯦꯅꯦ, ꯁꯥꯔ꯫ ꯑꯩ, ꯑꯁꯦꯡꯕ ꯍꯥꯏꯌꯨ꯫ ꯑꯁꯦꯡꯕ ꯍꯥꯏꯌꯨꯅꯦ꯫ ꯁꯥꯔ, ꯀꯨꯏꯔꯕ, ꯀꯨꯏꯔꯕ ꯊꯧꯗꯣꯛ ꯑꯃꯒ ꯃꯔꯤ ꯂꯩꯅꯅ꯫ ꯇꯣ, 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 ꯇꯣ꯫ ꯑꯁꯦꯡꯕ ꯂꯣꯏꯅ ꯑꯣꯊꯣꯔꯦ꯫ ꯀꯨꯏꯔꯕ ꯊꯧꯗꯣꯛ ꯑꯃ꯫ ꯅꯪꯒ ꯀ꯭ꯂꯥꯁ 9 ꯀꯥꯔꯛꯄ ꯃꯇꯝꯗ ꯁꯨꯅꯤꯒ ꯃꯔꯤ ꯂꯩꯅꯈꯤ ꯀꯣ? ꯅꯈꯣꯏ ꯑꯅꯤ ꯎꯅꯈꯤ꯫ ꯀꯌꯥꯔꯛꯅꯣ ꯅꯈꯣꯏ ꯎꯅꯈꯤꯕ? ꯑꯗꯨꯕꯨ ꯑꯀꯣꯟꯕꯗꯗꯤ ꯃꯕꯨꯡꯅ ꯐꯥꯈꯤ꯫ ꯃꯗꯨꯗꯒꯤ ꯅꯪꯁꯨ ꯐꯨꯈꯤ꯫ ꯃꯆꯟꯅꯨꯄꯤꯁꯨ ꯃꯕꯨꯡꯅ ꯋꯥꯔꯛꯈꯤ꯫ ꯅꯨꯃꯤꯠ ꯑꯗꯨꯗꯒꯤ ꯅꯈꯣꯏꯅꯤ ꯂꯥꯞꯅꯗꯨꯅ ꯂꯥꯛꯏ꯫ ꯑꯁꯤ ꯅꯠꯇ꯭ꯔꯣ? ꯃꯥꯅꯤ ꯁꯥꯔ, ꯃꯗꯨꯃꯛꯅꯤ ꯁꯥꯔ꯫ ꯁꯥꯔꯅ ꯃꯔꯤ ꯃꯔꯤ ꯂꯥꯏꯔꯤꯛ ꯐꯣꯡꯈꯤꯕꯗꯧꯅ ꯄꯥꯊꯣꯛꯄꯤꯔꯛꯏꯁꯤꯕꯨ, ꯁꯥꯔ, ꯀꯅꯥꯅ ꯁꯥꯔꯗ? ꯍꯦ, ꯅꯈꯣꯏꯒꯨꯝꯕꯅ ꯇꯧꯕ ꯊꯕꯛꯁꯤꯗꯤ ꯈꯖꯤꯛꯇꯪ ꯌꯦꯡꯕꯗ ꯑꯩꯗꯤ ꯂꯣꯏꯅ ꯈꯪꯉꯤ꯫ ꯃꯁꯤꯡ ꯈꯪꯗꯅ ꯑꯩꯈꯣꯏꯅ ꯀꯦꯁ ꯄꯥꯏꯔꯛꯂꯤꯕ, ꯃꯁꯤꯡ ꯈꯪꯗꯅ ꯃꯤꯍꯥꯠꯄ ꯊꯦꯡꯅꯔꯛꯂꯤꯕ, ꯃꯁꯤꯡ ꯈꯪꯗꯅ ꯃꯔꯥꯜ ꯂꯩꯇꯕ ꯃꯤ ꯀꯌꯥ ꯊꯦꯡꯅꯔꯛꯄꯁꯦ ꯃꯤꯠ ꯈꯛꯇꯅ ꯎꯕꯗ ꯑꯩꯈꯣꯏꯁꯨ ꯃꯍꯥꯛ ꯂꯥꯜꯂꯝꯒꯅꯤ, ꯆꯨꯝꯃꯝꯒꯅꯤ ꯍꯥꯏꯕꯁꯦ ꯑꯩꯈꯣꯏꯅ ꯈꯟꯕꯗ ꯑꯔꯥꯟꯕ ꯀꯌꯥ ꯌꯥꯎꯗ꯭ꯔꯕꯅꯤ꯫ ꯅꯪ ꯍꯥꯏꯒꯦ ꯍꯥꯏꯕ꯭ꯔꯥ, ꯍꯥꯏꯔꯣꯏ ꯍꯥꯏꯕ꯭ꯔꯥ? ꯅꯠꯇꯦ, ꯅꯪꯅꯅꯤ ꯍꯥꯏꯕꯁꯦ ꯑꯩꯈꯣꯏꯅ ꯂꯣꯏꯅ ꯈꯪꯗꯅ ꯏꯚꯤꯗꯦꯟꯁ ꯆꯞ ꯆꯥꯗꯅ ꯂꯩꯔꯕꯅꯤ꯫ ꯑꯗꯨꯒ ꯅꯪꯅ ꯍꯧꯖꯤꯛ ꯑꯃꯨꯛ, ꯍꯣꯏ, ꯅꯪꯅ ꯊꯥꯡꯅ ꯂꯦꯟꯕ ꯅꯨꯄꯥꯗꯨ ꯉꯁꯤꯁꯨ ꯍꯣꯁꯄꯤꯇꯥꯜꯗ ꯁꯤꯕ ꯆꯪꯕ ꯈꯪꯗꯅ ꯍꯧꯖꯤꯛꯁꯨ ꯂꯩꯔꯤꯕꯅꯤ꯫ ꯀꯔꯤꯒꯨꯝꯕ ꯃꯍꯥꯛꯅ ꯁꯤꯈꯤꯕ ꯇꯥꯔꯒꯗꯤ ꯅꯪꯒꯤ ꯅꯊꯛꯇ ꯑꯦꯛ ꯑꯁꯦ ꯑꯆꯧꯕ 302, ꯃꯤ ꯍꯥꯠꯄꯒꯤꯗꯃꯛ꯫ ꯍꯧꯖꯤꯛꯇꯤ ꯅꯪꯅ ꯑꯦꯇꯦꯝ ꯇꯧꯕꯅꯤꯅ ꯅꯪ ꯑꯦꯇꯦꯝ ꯇꯨ ꯃꯔꯗꯔ, ꯃꯗꯨꯒꯤ ꯆꯩꯔꯥꯛ ꯐꯪꯕ ꯇꯥꯕꯅꯤ꯫ ꯑꯁꯦꯡꯕꯁꯤꯡꯗꯣ ꯂꯣꯏꯅ ꯍꯥꯏꯌꯨ꯫ ꯀꯔꯤꯒꯤꯗꯃꯛꯇꯅꯣ ꯅꯪꯅ ꯃꯕꯨꯡ ꯑꯁꯤ ꯍꯥꯠꯀꯦ ꯍꯥꯏꯅ ꯇꯧꯔꯤꯕꯁꯦ? ꯅꯪꯅ ꯃꯇꯝ ꯑꯗꯨꯗ ꯅꯨꯡꯁꯤꯖꯕꯤꯗꯨ ꯂꯥꯞꯅ ꯊꯝꯈꯤ, ꯅꯠꯇ꯭ꯔꯒ ꯃꯔꯛꯇ ꯅꯈꯣꯏꯅꯤ ꯎꯅꯍꯟꯗꯦ, ꯅꯈꯣꯏꯅꯤ ꯃꯔꯤ ꯂꯩꯅꯕꯒꯤ ꯑꯌꯥꯕ ꯄꯤꯗꯦ ꯍꯥꯏꯗꯨꯅ ꯅꯪꯅ ꯃꯥꯕꯨ ꯂꯨꯁꯤꯟꯅꯕ ꯍꯣꯠꯅꯔꯤꯔꯣ? ꯁꯥꯔ, ꯑꯁꯦꯡꯕꯗꯤ ꯁꯥꯔ꯫ ꯀꯔꯤ? ꯑꯁꯦꯡꯕ ꯀꯔꯤ? ꯁꯥꯔ, ꯑꯩꯒꯤ ꯄꯨꯟꯁꯤꯗ ꯇꯁꯦꯡꯅ ꯍꯥꯏꯔꯕꯗ, ꯃꯈꯣꯏꯒꯤ ꯃꯕꯨꯡ ꯗꯦꯕꯅ ꯑꯌꯦꯠꯄꯒꯤ ꯑꯌꯦꯠꯄ ꯉꯥꯛꯇ ꯄꯤꯈꯤ, ꯁꯥꯔ꯫ ꯃꯁꯤꯅ ꯃꯔꯝ ꯑꯣꯏꯔꯒ ꯑꯁꯨꯛ ꯁꯥꯡꯂꯕ ꯃꯇꯝ ꯑꯩꯒ ꯁꯣꯅꯤꯒ ꯂꯥꯞꯊꯣꯛꯅꯍꯜꯂꯒ ꯊꯝꯈꯤ꯫ ꯃꯗꯨ ꯈꯛꯇ ꯅꯠꯇꯦ, ꯂꯝꯕꯤꯗ ꯊꯦꯡꯅꯔꯕꯁꯨ ꯃꯥꯅ ꯑꯩꯕꯨ ꯌꯥꯝꯅ ꯇꯨꯀꯠꯆꯕ ꯃꯑꯣꯡꯗ, ꯑꯩꯕꯨ ꯌꯥꯝꯅ ꯍꯪꯒꯣꯏꯕ ꯃꯑꯣꯡꯗ ꯑꯗꯨꯃꯛ ꯌꯦꯡꯉꯤ꯫ ꯏꯈꯨꯠꯁꯤꯅ ꯃꯔꯦꯡ ꯃꯔꯦꯡ ꯆꯠꯂꯤ꯫ ꯃꯍꯥꯛꯄꯨ ꯐꯨꯅꯤꯡꯂꯤꯕ, ꯍꯥꯠꯅꯤꯡꯂꯤꯕ꯫ ꯑꯗꯨꯕꯨ ꯑꯩ ꯊꯧꯅꯥ ꯑꯃꯠꯇ ꯂꯩꯈꯤꯗꯦ꯫ ꯑꯗꯨꯕꯨ ꯃꯇꯝ ꯀꯌꯥ ꯆꯪꯅ ꯑꯩꯅ ꯉꯥꯏꯈꯤ꯫ ꯑꯩꯒ ꯁꯣꯅꯤꯒꯁꯨ ꯄꯥꯎ ꯐꯥꯎꯅꯕ ꯉꯝꯈꯤꯗꯦ꯫ ꯑꯗꯨꯕꯨ ꯍꯟꯗꯛ ꯏꯆꯝ ꯆꯝꯅ ꯑꯩꯅ ꯑꯃꯨꯛꯇꯪ ꯌꯦꯡꯒꯦ ꯍꯥꯏꯗꯨꯅ ꯁꯣꯁꯤꯌꯦꯜ ꯃꯤꯗꯤꯌꯥꯒꯤ ꯑꯩꯅ ꯈꯨꯠꯊꯥꯡꯗ ꯃꯉꯣꯟꯗ ꯑꯩꯅ ꯃꯦꯁꯦꯖ ꯊꯥꯖꯤꯟꯈꯤ꯫ ꯃꯇꯝ ꯑꯗꯨꯗ ꯑꯩꯒ ꯃꯥꯒ ꯎꯅꯈꯤꯗꯦ, ꯑꯗꯨꯕꯨ ꯃꯥꯒ ꯑꯩꯒ ꯃꯦꯁꯦꯟꯖꯔꯗ ꯋꯥꯔꯤ ꯁꯥꯟꯅꯈꯤ꯫ ꯃꯃꯩꯊꯪꯗ ꯑꯩꯅ ꯑꯩꯒꯤ ꯑꯁꯦꯡꯕ, ꯑꯩꯒꯤ ꯃꯤꯡ ꯇꯥꯛꯊꯣꯛꯈꯤ꯫ ꯃꯇꯝ ꯑꯗꯨꯗ ꯃꯥꯒ ꯑꯩꯒ ꯂꯩꯅꯈꯤꯕ ꯃꯔꯤ ꯑꯗꯨꯅ ꯃꯔꯝ ꯑꯣꯏꯔꯒ ꯑꯁꯨꯛ ꯁꯥꯡꯂꯕ ꯆꯍꯤ ꯀꯌꯥ ꯃꯥꯒ ꯑꯩꯒ ꯂꯥꯞꯊꯣꯛꯅꯔꯨꯕ ꯑꯗꯨ, ꯒ꯭ꯔꯦꯖꯨꯑꯦꯠ ꯂꯣꯏꯔꯕ ꯃꯇꯨꯡꯗ ꯃꯥꯒ ꯑꯩꯒ ꯃꯦꯁꯦꯖ ꯊꯥꯅꯗꯨꯅ ꯋꯥꯔꯤ ꯁꯥꯟꯅꯕ ꯍꯧꯔꯛꯈꯤ꯫ ꯑꯗꯨꯕꯨ ꯃꯈꯣꯏꯒꯤ ꯃꯕꯨꯡ ꯈꯪꯒꯅꯤ ꯍꯥꯏꯗꯨꯅ ꯑꯩꯈꯣꯏ ꯀꯤꯅ ꯑꯗꯨꯃꯛ ꯆꯠꯈꯤ꯫ ꯀꯔꯤꯒꯨꯝꯕ ꯈꯪꯈ꯭ꯔꯕꯗꯤ ꯑꯩꯈꯣꯏꯅꯤ ꯏꯟꯊꯣꯛꯄꯤꯔꯛꯀꯅꯤ ꯍꯥꯏꯗꯨꯅ ꯑꯩꯈꯣꯏꯅꯤꯃꯛ ꯋꯥꯖꯕ ꯀꯌꯥ ꯂꯩꯈꯤ꯫ ꯑꯗꯨꯕꯨ ꯏꯁꯥꯗ ꯂꯃꯟ ꯈꯨꯝꯅꯤꯡꯕ ꯑꯃꯗꯤ ꯑꯗꯨꯃꯛ ꯂꯩ꯫ ꯑꯩꯕꯨ ꯁꯨꯅꯤꯅ ꯅꯨꯡꯁꯤꯕ ꯇꯥꯔꯒꯁꯨ, ꯃꯥꯒ ꯑꯩꯒ ꯃꯔꯤ ꯂꯩꯅꯩ ꯍꯥꯏꯕꯁꯤ ꯃꯕꯨꯡꯅ ꯈꯪꯈ꯭ꯔꯕꯗꯤ, ꯑꯩꯈꯣꯏꯅꯤꯒꯤ ꯃꯔꯛꯇ ꯑꯌꯦꯠꯄ ꯁꯣꯏꯗꯅ ꯄꯤꯔꯛꯀꯅꯤ ꯍꯥꯏꯗꯨꯅ ꯁꯨꯅꯤꯅ ꯑꯩꯉꯣꯟꯗ ꯍꯥꯏꯔꯛꯈꯤ꯫ ꯃꯗꯨꯗꯒꯤ ꯑꯍꯤꯡ ꯀꯌꯥ ꯇꯨꯝꯕ ꯌꯥꯈꯤꯗꯦ꯫ ꯑꯩ ꯈꯟꯖꯥꯟꯅꯗꯨꯅ ꯑꯗꯨꯃꯛ ꯂꯩꯈꯤ꯫ ꯃꯇꯝ ꯑꯗꯨꯗ ꯇꯧꯐꯝ ꯈꯪꯗꯅ ꯑꯗꯨꯃꯛ ꯂꯩꯔꯤꯉꯩ ꯃꯇꯝꯗ ꯁꯨꯅꯤꯅ ꯅꯣꯡꯃ ꯑꯩꯒ ꯋꯥꯔꯤ ꯁꯥꯟꯅꯕꯗ, "ꯀꯩꯅꯣꯝꯇ, ꯑꯩꯁꯦ"꯫ "ꯀꯩꯗꯧꯔꯒꯦ ꯁꯨꯅꯤ? ꯃꯇꯝ ꯀꯨꯏꯅ ꯊꯦꯡꯅꯔꯨꯗ꯭ꯔꯒ ꯅꯪꯒ ꯑꯩꯒ ꯑꯃꯨꯛ ꯑꯣꯟꯁꯤꯟꯅꯔꯛꯇꯨꯅ ꯃꯔꯤ ꯑꯁꯤ ꯅꯧꯅ ꯑꯃꯨꯛ, ꯀꯔꯤꯅꯣ? ꯀꯔꯤ ꯅꯨꯡꯉꯥꯏꯇꯕ ꯂꯩꯔꯤꯒꯦ?" "ꯃꯔꯤ ꯅꯧꯅ ꯂꯩꯕꯒꯤꯗꯤ ꯑꯩꯁꯨ ꯅꯨꯡꯉꯥꯏ꯫ ꯑꯗꯨꯕꯨ ꯅꯪꯒ ꯑꯩꯒꯗꯤ ꯎꯅꯗ꯭ꯔꯤ꯫ ꯎꯅꯕꯗꯁꯨ ꯑꯩꯈꯣꯏ ꯇꯥꯃꯣ ꯈꯪꯈ꯭ꯔꯕꯗꯤ ꯑꯩ ꯁꯣꯏꯗꯅ ꯍꯥꯠꯀꯦ ꯍꯥꯏꯔꯛꯀꯅꯤ꯫" "ꯑꯦ, ꯀꯔꯤꯒꯤꯅꯣ? ꯍꯧꯖꯤꯛꯁꯨ ꯃꯥꯅ ꯑꯗꯨꯝ ꯌꯦꯠꯂꯤꯕ꯭ꯔꯥ ꯍꯥꯏꯁꯤꯕꯣ?" "ꯃꯕꯨꯡꯅ ꯃꯆꯟ ꯅꯨꯡꯁꯤꯖꯕꯒꯤ ꯋꯥꯖꯕꯒꯤ ꯑꯣꯏꯔꯝꯒꯅꯤꯗ꯫ ꯅꯪ ꯅꯣꯡꯃꯗꯤ ꯁꯣꯏꯗꯅ ꯌꯨꯝ ꯄꯥꯟꯒꯅꯤ, ꯅꯠꯇꯦ? ꯅꯈꯣꯏꯒꯤ ꯅꯕꯨꯡꯅ ꯅꯪꯕꯨ ꯌꯨꯝ ꯄꯥꯟꯕ ꯌꯥꯔꯣꯏ ꯀꯥꯏꯅ ꯍꯥꯏꯔꯒ ꯅꯪꯕꯨ ꯌꯨꯝꯗ ꯑꯗꯨꯝ ꯊꯝꯒꯗꯧꯔꯤꯕꯅꯤ꯫ ꯀꯩꯅꯣ ꯍꯥꯏꯗꯨꯕꯣ? ꯑꯗꯨꯃꯥꯏꯅ ꯑꯩꯈꯣꯏ ꯇꯥꯃꯣꯗ ꯑꯗꯨꯃꯥꯏꯅ ꯍꯥꯏꯒꯅꯨ꯫" "ꯑꯦ, ꯍꯥꯏꯗꯦ, ꯍꯥꯏꯗꯦ, ꯍꯥꯏꯗꯦ꯫ ꯑꯗꯨꯒꯤ ꯅꯠꯇꯦꯗ꯫ ꯃꯥꯅ ꯍꯧꯖꯤꯛ ꯐꯥꯎꯕ ꯑꯗꯨꯝ ꯌꯥꯔꯣꯏꯗꯕ ꯃꯔꯝꯁꯤ ꯀꯔꯤꯒꯤꯅꯣ? ꯅꯠꯇꯦ, ꯑꯩꯕꯨ ꯍꯨꯔꯥꯟꯕ꯭ꯔꯥ? ꯅꯪꯅ ꯃꯇꯤꯛ ꯀꯌꯥꯝ ꯆꯥꯗ꯭ꯔꯒꯦ? ꯑꯉꯥꯡ ꯑꯣꯏꯔꯤꯉꯩꯗ ꯂꯩꯅꯈꯤꯕꯗꯨꯒꯤ ꯋꯥꯔꯤꯗꯨꯗꯤ ꯑꯩꯈꯣꯏꯗꯤ ꯈꯟꯕꯨ ꯈꯟꯗ꯭ꯔꯦ꯫ ꯑꯗꯨꯕꯨ ꯋꯥꯐꯝꯁꯦ, ꯅꯈꯣꯏ ꯇꯥꯃꯣꯆꯧꯅ ꯁꯨꯝ ꯑꯩꯈꯣꯏꯗ ꯌꯦꯠꯄꯒꯤ ꯃꯑꯣꯡꯗ, ꯃꯁꯦ ꯌꯦꯠꯄ ꯀꯧꯗꯦ꯫ ꯃꯕꯨꯡꯅ ꯃꯆꯟꯒꯤꯗꯃꯛꯇ ꯋꯥꯖꯕꯅꯤ꯫ ꯑꯩꯒꯤꯗꯤ ꯑꯩꯒꯤ ꯏꯕꯨꯡꯁꯦ ꯑꯩꯒꯤ ꯏꯄꯥꯅꯤ꯫" "ꯍꯣꯏꯅꯦ, ꯅꯪꯒꯤ ꯏꯄꯥꯅꯤꯅꯦ꯫ ꯅꯈꯣꯏꯒꯤ ꯄꯥꯕꯨꯡ ꯂꯩꯕꯁꯨ ꯅꯠꯇ꯭ꯔꯦ꯫ ꯑꯗꯣ ꯃꯥꯅ ꯑꯁꯨꯛ ꯌꯥꯝꯅ ꯑꯩꯈꯣꯏꯕꯨ ꯌꯦꯛꯅꯕꯒꯤ ꯃꯔꯝꯁꯦ, ꯌꯥꯔꯦ, ꯇꯣꯛꯑꯁꯤꯕ꯫ ꯌꯥꯝꯅ ꯁꯦꯔꯤꯌꯁ ꯑꯣꯏꯒꯨꯝꯁꯦ꯫ ꯈꯔ ꯌꯦꯡꯈꯤꯁꯦ꯫ ꯁꯤꯗꯒꯤ ꯍꯦꯟꯅ ꯁꯤꯔꯤꯌꯁ ꯑꯣꯏꯁꯤꯜꯂꯗꯤ ꯑꯃꯨꯛ ꯍꯥꯟꯅꯒꯨꯝꯅ ꯑꯃꯨꯛ ꯆꯍꯤ 7-8, ꯑꯁ, ꯑꯩ ꯉꯝꯃꯣꯏꯀꯣ꯫ ꯑꯗꯨꯅꯤ, ꯆꯞ ꯃꯥꯟꯅꯩ ꯑꯗꯨꯅꯤ꯫ ꯑꯗꯣ ꯃꯥꯅ ꯁꯥꯎꯏ ꯁꯥꯎꯗꯦ ꯌꯦꯡꯊꯣꯛꯄ ꯑꯣꯏꯅ ꯑꯃꯨꯛꯇꯪ ꯇ꯭ꯔꯥꯏ ꯇꯧꯁꯤꯔꯣ? ꯀꯔꯤꯅꯣ? ꯀꯔꯤ ꯇ꯭ꯔꯥꯏꯅꯣ ꯇꯧꯒꯗꯧꯔꯤꯕꯣ? ꯃꯥ ꯂꯥꯛꯀꯗꯕ ꯂꯝꯕꯤꯗ ꯏꯕꯥꯅꯤ ꯐꯝꯃꯒ ꯂꯩꯕ꯭ꯔꯥ? ꯅꯠꯇ꯭ꯔꯒ ꯋꯥꯔꯤ ꯁꯥꯟꯅꯕ꯭ꯔꯥ? ꯀꯩꯅꯣ ꯍꯥꯏꯗꯨꯕꯣ? ꯃꯗꯨ ꯌꯥꯔꯣꯏ꯫ ꯅꯠꯇ꯭ꯔꯒꯅ ꯅꯈꯣꯏꯗ ꯂꯥꯛꯑꯒ? ꯅꯠꯇꯦ, ꯅꯠꯇꯦ꯫ ꯀꯩꯅꯣ ꯑꯩꯈꯣꯏꯗ ꯂꯥꯛꯄ ꯍꯥꯏꯁꯤꯕꯣ? ꯐꯥꯒꯤ ꯇꯧꯕꯅꯤꯗ꯫ ꯀꯔꯤꯅꯣ ꯅꯪꯅ ꯄꯪꯋꯥꯗ ꯋꯥꯔ ꯃꯥꯜꯂꯦ꯫ ꯌꯥꯔꯦꯁꯦ꯫ ꯑꯗꯨ ꯃꯇꯝꯅ ꯁꯣꯏꯗꯅ ꯄꯨꯔꯛꯄ ꯑꯣꯏꯖꯅꯤ꯫ ꯑꯗꯨ ꯅꯣꯏꯒꯤ ꯇꯥꯃꯣꯅ ꯍꯦꯛ ꯈꯪꯉꯒꯗꯤ ꯀꯣꯝꯃꯤꯗꯅ꯫ ꯑꯁ, ꯀꯌꯥꯗ ꯏꯅꯤꯡ ꯇꯝꯒꯅꯤꯀꯣ꯫ ꯅꯈꯣꯏ ꯇꯥꯃꯣꯅꯒ ꯈꯪꯗꯅ ꯌꯥꯕꯤꯔꯕ꯫ ꯑꯁ, ꯑꯁ, ꯌꯥꯔꯦꯁꯦ꯫ ꯊꯦꯡꯉꯤ꯫ ꯉꯁꯤꯒꯤꯗꯤ ꯊꯝꯃꯒꯦ꯫ ꯑꯩꯈꯣꯏ ꯇꯥꯃꯣ ꯂꯥꯛꯑꯗꯤ ꯑꯃꯨꯛ ꯀꯅꯥ ꯋꯥꯔꯤ ꯁꯥꯟꯅꯩꯅꯣ ꯇꯧꯔꯛꯀꯅꯦꯕ꯫ ꯍꯣꯏꯅꯦ, ꯍꯣꯏꯅꯦ, ꯍꯣꯏꯅꯦ꯫ ꯑꯗꯨ ꯑꯩꯕꯨꯗꯤ ꯃꯤꯔꯥꯏꯈꯤꯅꯨꯀꯣ꯫ ꯑꯩ ꯃꯤꯔꯥꯏꯔꯣꯏ꯫ ꯑꯩ ꯉꯁꯤ ꯐꯥꯎꯕ ꯀꯅꯥꯒꯨꯝꯕ ꯑꯃꯠꯇꯒ ꯃꯔꯤ ꯂꯩꯅꯕ ꯅꯠꯇꯦ꯫ Thank you, thank you. ꯑꯗꯣ ꯊꯝꯃꯒꯦ꯫ ꯀꯣꯟꯅ ꯑꯃꯨꯛ ꯋꯥꯔꯤ ꯁꯥꯟꯅꯔꯁꯦ ꯑꯗꯨꯗꯤ꯫ ꯍꯣꯏ꯫ ꯑꯗꯣ ꯊꯝꯃꯒꯦꯀꯣ꯫ ꯍꯣꯏ꯫ ꯑꯁꯨꯝꯅ ꯃꯥꯒ ꯋꯥꯔꯤ ꯁꯥꯟꯅꯈꯤꯕꯗꯨꯗꯒꯤ ꯈꯪꯉꯤ ꯃꯗꯨꯗꯤ ꯃꯈꯣꯏꯒꯤ ꯃꯕꯨꯡꯅ ꯀꯩꯗꯧꯅꯨꯡꯗꯁꯨ ꯑꯩꯒꯤ ꯅꯨꯡꯁꯤꯕꯕꯨ ꯌꯥꯔꯔꯣꯏ ꯍꯥꯏꯕꯁꯦ꯫ ꯃꯗꯨꯅ ꯑꯩꯒꯤ ꯅꯨꯡꯁꯤꯕ ꯃꯃꯥꯡꯗ ꯑꯃꯨꯛ ꯃꯥꯡꯈꯤꯕꯗꯨ ꯑꯩ ꯑꯅꯤꯔꯛ ꯁꯨꯅ ꯑꯃꯨꯛ ꯃꯥꯡꯕ ꯄꯥꯝꯗꯦ꯫ ꯃꯁꯤꯅ ꯃꯔꯝ ꯑꯣꯏꯔꯒ ꯑꯩ ꯑꯩꯒꯤ ꯄꯨꯟꯁꯤꯗ ꯃꯍꯥꯛ ꯂꯥꯞꯊꯣꯛꯈꯤꯕ꯫ ꯀꯔꯤ? ꯀꯅꯥꯅꯣ ꯅꯪꯒꯤ ꯄꯨꯟꯁꯤ ꯂꯥꯞꯊꯣꯛꯇꯣꯏꯁꯦ? ꯀꯅꯥꯅꯣ? ꯁꯔ, ꯑꯩꯒꯤ ꯄꯨꯟꯁꯤꯗꯒꯤ ꯂꯥꯞꯊꯣꯛꯈꯤꯕ ꯍꯥꯏꯕꯗꯤ ꯃꯈꯣꯏꯒꯤ ꯃꯕꯨꯡ ꯗꯦꯕ꯫ ꯀꯔꯤ? ꯃꯕꯨꯡ ꯗꯦꯕ? ꯃꯕꯨꯡ ꯗꯦꯕ ꯂꯥꯞꯊꯣꯛꯈꯤꯅꯅꯕ ꯅꯪꯅ ꯃꯥꯕꯨ ꯍꯥꯠꯄꯒꯤ ꯄ꯭ꯂꯥꯟ? ꯁꯔ, ꯑꯁꯦꯡꯕꯗꯤ ꯑꯩ ꯍꯥꯠꯄꯒꯤ ꯄ꯭ꯂꯥꯟꯗꯤ ꯂꯩꯇꯕ꯫ ꯑꯗꯨꯕꯨ ꯃꯍꯥꯛ ꯑꯩꯒꯤ ꯄꯨꯟꯁꯤꯗ ꯑꯌꯦꯠꯄꯒꯤ ꯑꯌꯦꯠꯄ ꯉꯥꯛꯇ꯫ ꯃꯍꯥꯛꯄꯨ ꯍꯤꯡꯂꯒ ꯀꯔꯤ ꯀꯥꯟꯅꯒꯗꯧꯔꯤꯅꯣ ꯈꯟꯗꯨꯅ ꯑꯩ ꯃꯆꯤ ꯃꯆꯤꯗ ꯑꯩ ꯎꯪꯗꯨꯅ ꯐꯝꯈꯤ꯫ ꯇꯨꯝꯕ ꯀꯌꯥ ꯌꯥꯈꯤꯗꯦ꯫ ꯑꯩ ꯑꯩꯒꯤ ꯍꯥꯟꯅꯒꯤ ꯄꯨꯟꯁꯤꯗꯒꯤ ꯑꯩꯒꯤ ꯇꯣꯉꯥꯟ ꯇꯣꯉꯥꯟꯕ ꯈꯣꯡꯆꯠ, ꯇꯣꯉꯥꯟ ꯇꯣꯉꯥꯟꯕ ꯋꯥꯈꯜ, ꯇꯣꯉꯥꯟ ꯇꯣꯉꯥꯟꯕ ꯁꯪꯒ ꯑꯩ ꯇꯧꯕ ꯍꯧꯔꯛꯈꯤ꯫ ꯃꯁꯤꯗꯒꯤ ꯑꯩꯒ ꯁꯨꯅꯤꯒ ꯋꯥꯔꯤ ꯁꯥꯟꯅꯕꯗꯁꯨ ꯅꯨꯡꯉꯥꯏꯐꯝ ꯍꯥꯏꯕꯗꯨ ꯈꯪꯈꯤꯗꯦ꯫ ꯉꯥꯏꯍꯥꯛꯇꯪ ꯋꯥꯔꯤ ꯁꯥꯟꯅꯕꯒ ꯃꯍꯥꯛꯀꯤ ꯃꯕꯨꯡ ꯂꯥꯛꯂꯅꯤ ꯍꯥꯏꯗꯅ ꯍꯥꯏꯕꯒꯨꯝ, ꯑꯗꯨꯒ ꯇꯁꯦꯡꯅ ꯃꯍꯥꯛꯀꯤ ꯃꯕꯨꯡꯅ ꯑꯩꯈꯣꯏꯒꯤ ꯄꯨꯟꯁꯤꯗ ꯑꯌꯦꯠꯄ ꯍꯥꯏꯕꯗꯨ ꯑꯣꯏꯔꯛꯈꯤ꯫ ꯀꯨꯝꯍꯩ ꯍꯔꯥꯎ ꯑꯃ ꯂꯥꯛꯄꯗ ꯃꯥꯕꯨ ꯑꯩꯒꯤ ꯒꯥꯔꯤ ꯃꯅꯨꯡꯗ ꯑꯩꯈꯣꯏ ꯑꯅꯤ ꯆꯠꯇꯨꯅ ꯀꯣꯏꯕ ꯐꯥꯎꯕ ꯐꯪꯖꯔꯛꯇꯦ꯫ ꯄꯨꯝꯅꯃꯛꯁꯤꯡ ꯑꯁꯤ ꯃꯕꯨꯡ ꯂꯩꯔꯕꯗꯤ ꯌꯥꯔꯔꯣꯏ ꯈꯟꯗꯨꯅ ꯑꯩ ꯆꯞ ꯆꯥꯅ ꯈꯟꯈꯤ ꯃꯗꯨꯗꯤ ꯃꯕꯨꯡ ꯑꯩꯒꯤ ꯄꯨꯟꯁꯤꯗꯒꯤ ꯂꯥꯞꯅ ꯂꯩꯈꯤꯅꯕꯒꯤꯗꯃꯛ꯫ ꯑꯗꯨꯒ ꯅꯪꯅ ꯃꯥꯕꯨ ꯃꯍꯥꯛꯀꯤ ꯄꯨꯟꯁꯤ ꯂꯣꯏꯁꯤꯟꯒꯦ ꯍꯥꯏꯅ ꯈꯟꯕ ꯃꯇꯝꯗ ꯃꯤꯒꯤ ꯃꯌꯨꯝꯗꯨꯗ ꯅꯣꯡꯃ ꯋꯥꯠꯂꯤꯉꯩ ꯆꯪꯉꯒ ꯀꯔꯤꯅꯣꯕ ꯅꯪ ꯇꯧꯔꯤꯗꯣ? ꯁꯥꯔ, ꯇꯁꯦꯡꯕꯗꯤ ꯑꯩ ꯃꯈꯣꯏꯒꯤ ꯏꯃꯨꯡꯗ ꯑꯩ ꯁꯨꯅꯤꯕꯨ ꯅꯨꯡꯁꯤ ꯍꯥꯏꯗꯨꯅ ꯍꯥꯏꯒꯦ ꯈꯟꯗꯨꯅ ꯑꯩ ꯆꯪꯕꯅꯤ꯫ ꯑꯗꯨꯕꯨ ꯂꯥꯏꯕꯛ ꯐꯕꯗꯒꯤ ꯃꯐꯝ ꯑꯗꯨꯗ ꯃꯕꯨꯡꯁꯨ ꯂꯩꯔꯝꯗꯦ꯫ ꯃꯃꯥꯒ ꯃꯈꯣꯏ ꯑꯅꯤꯈꯛ ꯂꯩꯕ ꯃꯇꯝ꯫ ꯑꯗꯨꯒ ꯅꯨꯃꯤꯗꯥꯡ ꯁꯨꯝ ꯃꯝꯁꯤꯜꯂꯛꯈꯤꯔꯝꯃꯤ꯫ ꯃꯗꯨꯗꯒꯤ ꯑꯩꯅ ꯆꯞ ꯆꯥꯅ ꯈꯟꯈꯤ ꯃꯗꯨꯗꯤ ꯊꯧꯗꯣꯛ ꯑꯁꯤꯗ ꯑꯩꯅ ꯃꯍꯥꯛꯀꯤ ꯃꯕꯨꯡ ꯗꯦꯕꯕꯨ ꯍꯥꯠꯄ ꯌꯥꯔꯒꯅꯤ ꯍꯥꯏꯅ ꯑꯩꯅ ꯆꯞ ꯆꯥꯅ ꯈꯟꯈꯤ꯫ ꯃꯗꯨꯗꯒꯤ ꯑꯩ ꯏꯃꯨꯡ ꯑꯗꯨꯗ ꯃꯈꯣꯏꯒꯤ ꯁꯪꯒꯣꯏ ꯃꯔꯨꯝꯗ ꯑꯃꯨꯛ ꯂꯩ, ꯑꯗꯨꯒ ꯃꯈꯣꯏꯒꯤ ꯄꯣꯠ ꯆꯩ ꯊꯝꯕ ꯁ꯭ꯇꯣꯔ ꯔꯨꯝ ꯑꯃꯗ ꯑꯃꯨꯛ ꯆꯪꯗꯨꯅ ꯑꯃꯨꯛ ꯂꯩꯈꯤ꯫ ꯃꯐꯝ ꯑꯗꯨꯗ ꯁꯤꯖꯤꯟꯅꯕ ꯌꯥꯕ ꯊꯥꯡꯒꯨꯝꯕ ꯂꯩꯕ꯭ꯔꯥ ꯍꯥꯏꯗꯨꯅ ꯑꯩꯅ ꯌꯦꯡꯈꯤ꯫ ꯑꯗꯨꯒ ꯊꯥꯡ ꯑꯍꯟꯕꯁꯨ ꯃꯐꯝ ꯑꯗꯨꯗ ꯂꯩꯔꯝꯈꯤ꯫ ꯃꯗꯨꯗꯒꯤ ꯑꯩ ꯊꯕꯛ ꯑꯁꯤ ꯄꯥꯡꯊꯣꯛꯂꯒꯦ ꯍꯥꯏꯗꯨꯅ ꯑꯩꯅ ꯈꯟꯈꯤ꯫ ꯑꯗꯨꯕꯨ ꯑꯩꯅ ꯅꯨꯃꯤꯗꯥꯡ ꯑꯁꯨꯝ ꯉꯥꯏꯕ ꯃꯇꯝꯗ ꯃꯕꯨꯡ ꯗꯦꯕꯗꯤ ꯌꯨꯝꯗ ꯂꯥꯛꯈꯤꯔꯝꯗꯦ꯫ ꯏꯃꯨꯡꯗꯗꯤ ꯁꯨꯅꯤꯒ ꯃꯃꯥꯒ ꯂꯩꯔꯝꯃꯤ꯫ ꯅꯨꯃꯤꯠ ꯑꯗꯨ ꯐꯅꯌꯥꯝ ꯊꯦꯡꯖꯤꯜꯂꯛꯂꯕ ꯐꯥꯎꯕꯗ ꯃꯍꯥꯛꯅ ꯒꯥꯔꯤ ꯊꯧꯖꯤꯜꯂꯛꯂꯕꯁꯨ ꯒꯥꯔꯤꯗꯒꯤ ꯍꯦꯛ ꯀꯨꯝꯊꯔꯛꯄꯒ ꯆꯦꯟꯁꯤꯟꯗꯨꯅ ꯃꯍꯥꯛꯄꯨ ꯊꯥꯡꯅ ꯃꯀꯛ ꯃꯀꯛ ꯌꯥꯟꯈꯤ꯫ ꯑꯗꯨꯒ ꯃꯉꯛ ꯁꯝꯁꯨ ꯇꯨꯞꯅꯕ ꯃꯈꯩ ꯊꯥꯡꯅ ꯂꯦꯟꯒꯦ ꯍꯥꯏꯗꯨꯅ ꯑꯩꯅ ꯈꯟꯈꯤ꯫ ꯅꯨꯃꯤꯠ ꯑꯗꯣ ꯑꯩꯅ ꯉꯥꯏꯗꯨꯅ ꯂꯩꯕꯗ ꯐꯅꯌꯥꯝ ꯊꯦꯡꯂꯕꯗꯣ ꯃꯕꯨꯡ ꯂꯥꯛꯈꯤꯔꯝꯗꯦ꯫ ꯃꯗꯨꯗꯒꯤ ꯑꯩ ꯊꯕꯛ ꯑꯁꯤ ꯌꯥꯔꯔꯣꯏ ꯈꯪꯕꯗꯒꯤ ꯊꯦꯡꯖꯤꯜꯂꯛꯄꯒ ꯃꯈꯣꯏꯒꯤ ꯁ꯭ꯇꯣꯔ ꯔꯨꯝ ꯑꯗꯨꯗ ꯑꯩ ꯃꯐꯝ ꯑꯗꯨꯗ ꯂꯣꯠꯂꯒ ꯂꯩꯈꯤ꯫ ꯃꯊꯪꯒꯤ ꯅꯨꯃꯤꯠ ꯅꯣꯡꯉꯥꯜꯂꯛꯄ ꯃꯇꯝꯗ ꯏꯃꯨꯡ ꯑꯗꯨꯗ ꯃꯈꯣꯏ ꯋꯥꯔꯤ ꯋꯥꯇꯥꯏ ꯁꯥꯟꯅꯕ ꯇꯥꯈꯤ꯫ ꯃꯗꯨꯗꯒꯤ ꯑꯩꯅ ꯈꯪꯈꯤ, ꯃꯃꯥ ꯂꯩꯀꯥꯏꯒꯤ ꯂꯨꯍꯣꯡꯕ ꯑꯃ ꯆꯠꯀꯅꯤ ꯍꯥꯏꯗꯨꯅ꯫ ꯑꯗꯨꯒ ꯃꯆꯟꯅꯨꯄꯤ ꯁꯨꯅꯤꯁꯨ ꯀꯩꯊꯦꯜꯗ ꯊꯣꯛꯇꯨꯅ ꯀꯔꯤꯒꯨꯝꯕ ꯄꯣꯠ ꯈꯔ ꯂꯩꯒꯅꯤ ꯍꯥꯏꯗꯨꯅ ꯑꯩ ꯇꯥꯔꯝꯃꯤ꯫ ꯃꯗꯨꯒꯤ ꯇꯥꯟꯖꯥ ꯑꯗꯨꯗ ꯃꯃꯥ ꯆꯠꯈ꯭ꯔꯕ ꯑꯗꯨꯒ ꯁꯨꯅꯤ ꯂꯩꯇ꯭ꯔꯕ ꯃꯇꯝ ꯑꯗꯨꯗ ꯃꯍꯥꯛ ꯃꯥꯡꯒꯣꯟꯒꯤ ꯆꯧꯀ꯭ꯔꯤ ꯑꯃꯗ ꯐꯝꯗꯨꯅ ꯂꯩꯔꯝꯃꯤ꯫ ꯃꯗꯨꯗꯒꯤ ꯑꯩ ꯁ꯭ꯇꯣꯔ ꯔꯨꯝꯗꯒꯤ ꯇꯞꯅ ꯇꯞꯅ ꯂꯥꯛꯂꯒ ꯃꯆꯟꯅꯨꯄꯤ ꯂꯥꯛꯇ꯭ꯔꯤꯉꯩ, ꯃꯃꯥꯁꯨ ꯍꯜꯂꯛꯇ꯭ꯔꯤꯉꯩꯗ ꯃꯍꯥꯛꯅ ꯌꯨꯝꯌꯥꯏ ꯑꯗꯨꯗ ꯐꯠ ꯆꯪꯈꯤꯕꯒ ꯑꯩꯅ ꯇꯨꯡꯗꯒꯤ ꯍꯥꯏꯐꯦꯠ ꯇꯥꯟꯅꯔꯕ ꯃꯇꯨꯡꯗ, ꯍꯩ, ꯀꯩꯅꯣ? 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 ꯈꯪꯕ꯭ꯔꯥ? ꯈꯪꯕ꯭ꯔꯥ? ꯅꯪꯅ ꯑꯩꯕꯨ ꯆꯍꯤ ꯀꯌꯥ ꯋꯥꯍꯟꯈꯤꯕ ꯊꯥꯡꯁꯤꯅ ꯑꯃꯨꯛꯀ, ꯑꯃꯨꯛꯀ꯫ ꯉꯁꯤꯗꯤ ꯑꯩ ꯅꯤꯡꯕ ꯊꯨꯡꯂꯦ꯫ ꯉꯁꯤꯗꯤ ꯊꯥꯡ ꯑꯁꯦ ꯊꯝꯃꯝꯕ ꯌꯥꯗ꯭ꯔꯦ꯫ ꯄꯨꯔꯒꯦ꯫ ꯁꯤꯖꯍꯧꯔꯣ, ꯁꯤꯖꯍꯧꯔꯣ, ꯑꯐꯥꯎꯕ꯫ ꯅꯪꯒꯤꯁꯨ ꯃꯇꯝ ꯂꯥꯛꯑꯦꯗꯅ꯫ ꯅꯪꯅ ꯉꯝꯃꯦ ꯍꯥꯏꯗꯨꯅ ꯇꯧꯈꯤꯕꯗꯣ, ꯅꯪꯒꯤꯁꯨ ꯃꯇꯝ ꯂꯥꯛꯑꯦꯗꯅ꯫ ꯆꯦꯜꯍꯧꯔꯒꯦ, ꯆꯦꯜꯍꯧꯔꯒꯦ꯫ ꯀꯌꯥꯗ ꯉꯛꯂꯤꯕꯅꯣ? ꯇꯝꯐꯥ, ꯁꯤꯗꯤ ꯀꯝꯗꯧꯅꯤ? ꯇꯌꯥꯏ, ꯀꯩꯁꯨꯗꯤ ꯀꯥꯟꯅꯗ꯭ꯔꯕ ꯋꯥꯅꯤ꯫ ꯑꯗꯨꯕꯨ ꯑꯩꯈꯣꯏꯅꯗꯤ ꯀꯔꯝꯅ ꯂꯣꯏꯁꯤꯜꯂꯨꯅꯤ? ꯀꯩꯁꯨꯝꯁꯪꯗ ꯂꯩꯕ ꯅꯠꯇꯅꯗꯤ ꯀꯔꯤꯁꯨ ꯀꯥꯟꯅꯔꯣꯏ꯫ ꯃꯦꯗꯥꯝ, ꯌꯥꯔꯗꯤ ꯀꯔꯤꯅꯣ, ꯇꯨꯔꯦꯟꯁꯤꯗ ꯀꯔꯤꯅꯣ ꯊꯥꯡ ꯀꯥꯞꯊꯣꯛꯑꯒ ꯀꯔꯤꯅꯣ ꯕꯣꯔꯥ ꯑꯃꯅ ꯌꯣꯝꯁꯤꯜꯂꯒ ꯇꯨꯞ ꯂꯥꯎꯅ ꯊꯥꯗꯈ꯭ꯔ ꯂꯣꯏꯔꯦ꯫ ꯑꯗꯨꯝ ꯀ꯭ꯔꯣꯡ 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 ꯑꯣꯟꯊꯖꯅꯤ꯫ ꯑꯋꯥꯏꯗ ꯀꯔꯤꯅꯣ ꯉꯥꯒꯤ ꯃꯆꯤꯟꯖꯥꯛ ꯑꯣꯏꯕ꯭ꯔꯥ ꯈꯪꯗꯦꯅꯦ, ꯃꯥꯏ ꯃꯁꯥꯁꯦ ꯉꯥꯅ ꯆꯥ ꯌꯥꯗꯧ ꯃꯥꯟꯗꯦꯅꯦ꯫ ꯐꯠꯇꯕ ꯃꯤꯒꯤ ꯍꯛꯆꯥꯡꯗꯤ ꯉꯥꯅꯁꯨ ꯆꯥꯅꯤꯡꯉꯣꯏꯅꯦ꯫ ꯀꯔꯤꯅꯣ ꯑꯃꯨꯛ ꯆꯥꯔꯨꯔꯁꯨ ꯉꯥꯁꯤꯡꯗꯣ ꯑꯃꯨꯛ ꯂꯣꯏꯅ ꯐꯠꯇꯕ ꯑꯣꯟꯈꯤꯗꯅ ꯑꯃꯨꯛ꯫ ꯒꯥꯡꯃꯩ, ꯅꯪꯒꯤ ꯋꯥꯁꯤꯅ ꯃꯔꯣꯜ ꯑꯃ꯫ ꯃꯦꯗꯥꯝ, ꯁꯤꯕꯨ ꯀꯔꯤꯅꯣ ꯌꯦꯡꯉꯨꯅꯦ꯫ ꯃꯥꯅ ꯅꯨꯡꯁꯤꯖꯕ ꯅꯨꯄꯤꯗꯣ ꯑꯗꯨꯝ ꯅꯨꯡꯁꯤꯅꯔꯒ, ꯑꯗꯨꯝ ꯀꯣꯏꯅꯔꯒ ꯑꯗꯨꯝ ꯂꯩꯔꯒ ꯂꯣꯏꯔꯦ꯫ ꯑꯗꯨꯝ ꯈꯔ ꯈꯥꯡꯉꯒ ꯂꯣꯏꯔꯦ꯫ ꯃꯕꯨꯡꯗꯣ ꯍꯥꯠꯇꯣꯛꯑꯒ ꯃꯥꯒꯤ ꯄꯨꯟꯁꯤꯗ ꯀꯔꯤꯅꯣ ꯈꯨꯔꯧ ꯊꯥꯡꯗꯅꯕꯅꯤ ꯀꯥꯏꯅ ꯃꯥꯅ ꯈꯜꯂꯤꯕ ꯋꯥꯈꯜꯁꯤꯕꯨ꯫ ꯁꯤꯒꯨꯝꯕ ꯃꯤꯁꯤꯗꯤ, ꯁꯔ, ꯃꯦꯗꯥꯝ, ꯑꯁ, ꯃꯈꯣꯏꯁꯤꯗꯤ ꯈꯔ ꯍꯦꯟꯅ ꯋꯥꯍꯟꯕ ꯐꯩꯗ꯫ ꯀꯔꯤꯅꯣ, ꯅꯣꯡꯃꯒꯤ ꯈꯖꯤꯛ ꯈꯖꯤꯛ ꯀꯔꯤꯅꯣ, ꯎ ꯃꯣꯔꯣꯛ ꯄꯦꯀꯦꯠ ꯑꯃꯃꯝꯇꯪ ꯃꯃꯤꯠꯀꯨꯝꯕ ꯀꯔꯤꯒꯨꯝꯕꯗ ꯄꯪꯍꯥꯞꯇ ꯍꯥꯞꯆꯟꯒꯗꯕꯅꯤꯗ ꯁꯤꯗꯤ꯫ ꯉꯥꯏꯍꯥꯛ ꯍꯦꯛ ꯁꯥꯕ ꯐꯕꯒ ꯃꯃꯤꯠꯇꯨ ꯐꯥꯛꯇꯣꯛꯑꯒ ꯎ ꯃꯣꯔꯣꯛꯀ ꯀꯔꯤꯅꯣ ꯈꯔ ꯅꯩꯔꯒ ꯃꯍꯤꯗꯨ ꯗ꯭ꯔꯣꯞ ꯑꯃꯅꯤ ꯑꯗꯨꯝ ꯊꯥꯗꯕꯤꯔ ꯂꯣꯏꯔꯦ꯫ ꯐꯟ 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 ꯆꯣꯡꯍꯜꯂꯒ ꯃꯆꯤꯟꯗꯨ ꯐꯗꯤ ꯑꯃ ꯌꯦꯠꯂꯒ ꯊꯝꯃꯒ, ꯑꯁ, ꯑꯗꯨ ꯀꯥꯟꯗ ꯐꯒꯗꯕꯅꯤꯗ꯫ ꯒꯥꯡꯃꯩ, ꯑꯗꯨꯃꯥꯏꯅ ꯄꯅꯤꯁꯃꯦꯟ ꯄꯤꯔꯒꯗꯤ, ꯌꯥꯕꯨ ꯌꯥꯅꯔꯒꯗꯤ ꯀꯔꯤꯒꯤ ꯋꯥꯔꯨꯅꯤ? ꯑꯗꯨꯒꯤ ꯋꯥꯕꯨꯗꯤ ꯃꯦꯗꯥꯝ, ꯃꯤꯒꯤ ꯂꯝꯗꯗꯤ ꯏꯁꯂꯥꯝ ꯙꯔꯃ ꯆꯠꯄ ꯂꯩꯕꯥꯛ ꯈꯔꯗꯒ ꯍꯥꯏꯗꯤ ꯀꯩꯅꯣ, ꯐꯥꯔꯁꯤ ꯇꯧꯕ ꯍꯥꯏꯗꯣ ꯐꯣꯡꯅ ꯑꯗꯨꯝ ꯃꯌꯥꯝ ꯎꯍꯜꯂꯦꯒ ꯍꯥꯏꯗꯣ꯫ ꯑꯗꯒꯤꯗꯤ ꯃꯉꯛ ꯁꯝ ꯊꯥꯡꯅ ꯀꯛꯊꯠꯄꯒꯨꯝꯕ, ꯅꯣꯡꯃꯩꯅ ꯀꯥꯞꯄꯒꯨꯝꯕ, ꯑꯁ, ꯇꯝꯊꯤꯅ ꯇꯝꯊꯤꯅ ꯍꯥꯠꯂꯦ ꯍꯥꯏꯕꯕꯨ, ꯑꯗꯨꯒꯨꯝꯕ ꯊꯕꯛꯇꯨ, ꯑꯁ, ꯁꯨꯃꯥꯏꯅ ꯇꯧꯔꯗꯤ ꯁꯤꯒꯨꯝꯕ ꯆꯩꯔꯥꯛ ꯐꯪꯉꯤ ꯀꯥꯏꯅ ꯎꯠꯄ ꯌꯥꯕ ꯑꯣꯏꯔꯗꯤ ꯅꯨꯡꯉꯥꯏꯗꯅꯀꯣ ꯃꯦꯗꯥꯝ꯫ ꯒꯥꯡꯃꯩ, ꯑꯗꯨꯕꯨ ꯏꯟꯗꯤꯌꯥꯒꯤ ꯂꯣꯁꯤꯗꯗꯤ ꯑꯗꯨꯒꯨꯝꯕ ꯌꯥꯎꯗꯦ꯫ ꯀꯥꯟꯅꯗꯦ꯫ ꯑꯗꯨꯗꯤ ꯇꯦ, ꯇꯝꯐꯥ, ꯌꯥꯝ ꯅꯨꯡꯉꯥꯏꯔꯦ꯫ ꯌꯥꯝꯅ ꯆꯥꯎꯔꯕ ꯃꯇꯦꯡ ꯑꯃ ꯄꯥꯡꯉꯤ꯫ ꯍꯧꯖꯤꯛ ꯍꯣꯁꯄꯤꯇꯥꯜꯗ ꯗꯦꯕ ꯀꯔꯤ ꯑꯣꯏꯔꯤ? ꯑꯗꯨꯒ ꯊꯧꯗꯣꯛ ꯑꯁꯤꯗ ꯑꯃꯨꯛ ꯁꯨꯅꯤꯅ ꯇꯥꯔꯒ, ꯇꯁꯦꯡꯅꯃꯛ ꯃꯍꯥꯛꯇꯤ ꯃꯍꯥꯛꯀ ꯈꯪꯅꯖꯔꯤꯕ ꯅꯨꯄꯥ ꯑꯁꯤꯅ ꯇꯧꯕꯅꯤ ꯍꯥꯏꯕꯗꯨꯗꯤ ꯈꯪꯕ ꯅꯠꯇꯦ꯫ ꯃꯃꯤꯡ ꯑꯣꯟꯊꯣꯛꯇꯅ ꯑꯉꯝꯕ ꯀꯥꯏꯅ ꯁꯤꯖꯤꯟꯅꯔꯒ ꯁꯣꯁꯤꯌꯦꯜ ꯃꯦꯗꯤꯌꯥꯗ ꯀꯌꯥꯗ ꯉꯛꯈ꯭ꯔꯕꯅꯤ ꯌꯦꯡꯉꯨ꯫ ꯑꯗꯨꯒ ꯃꯈꯣꯏ ꯑꯅꯤꯒꯤ ꯅꯨꯡꯁꯤꯅꯕꯗꯨ ꯍꯟꯖꯤꯜꯂꯛꯄꯗꯗꯤ ꯑꯩꯈꯣꯏꯁꯨ ꯉꯥꯏꯔꯦ ꯀꯔꯤꯝꯇ ꯑꯌꯦꯠꯄ ꯄꯤꯅꯤꯡꯗꯦ꯫ ꯅꯨꯄꯥ ꯅꯨꯄꯤ ꯑꯅꯤꯅ ꯃꯇꯤꯛ ꯆꯥꯔꯗꯤ ꯃꯕꯨꯡꯅ ꯐꯅ ꯌꯥꯝ ꯉꯥꯡꯁꯅꯨ, ꯃꯃꯥꯅ ꯐꯅ ꯌꯥꯝ ꯉꯥꯡꯁꯅꯨ, ꯃꯈꯣꯏ ꯃꯈꯣꯏꯅ ꯃꯇꯤꯛ ꯆꯥꯔꯛꯄ ꯃꯇꯝꯗ ꯃꯃꯥꯒ ꯃꯕꯨꯡꯒꯅ ꯀꯔꯤꯁꯨ ꯉꯥꯡꯒꯗꯕ ꯂꯩꯇꯦ꯫ ꯍꯣꯏ, ꯃꯈꯣꯏ ꯊꯕꯛ ꯇꯧꯕ, ꯇꯣꯂꯣꯞ ꯆꯥꯕ ꯃꯤ ꯑꯃꯃꯝ ꯑꯣꯏꯌꯨ ꯍꯥꯏꯕꯗꯤ ꯅꯠꯇꯦ꯫ ꯃꯤꯄꯨꯝ ꯈꯨꯗꯤꯡꯃꯛ ꯂꯣꯏꯅ ꯇꯣꯂꯣꯞ ꯆꯥꯒꯗꯕꯅꯤ ꯍꯥꯏꯕꯗꯤ ꯂꯩꯕ ꯅꯠꯇꯦꯗꯅ꯫ ꯇꯦ, ꯌꯥꯝꯅ ꯉꯛꯏ꯫ ꯅꯨꯡꯁꯤꯕꯒꯤꯗꯃꯛꯇꯅꯤ ꯍꯥꯏꯕꯕꯨ ꯅꯨꯡꯁꯤꯕꯗꯣ ꯃꯨꯛ ꯍꯥꯔꯦ꯫ ꯑꯁ, ꯀꯔꯤꯅꯣꯅꯦ? ꯑꯩꯈꯣꯏ ꯃꯦꯗꯥꯝꯅ ꯑꯃꯨꯛ ꯍꯥꯏꯗꯣꯔꯛꯄ ꯋꯥꯁꯤꯅ ꯅꯨꯡꯁꯤꯕꯗ ꯃꯨꯛ ꯍꯥꯕ ꯍꯥꯏꯔꯤꯁꯤꯅꯤꯅꯦꯀꯣ꯫ ꯑꯁ, ꯑꯗꯨꯗꯤ ꯀꯔꯤꯅꯣ? ꯅꯨꯡꯁꯤꯕꯗ ꯃꯨꯛ ꯍꯥꯕꯁꯦ ꯅꯨꯡꯁꯤꯕꯗ ꯀꯔꯤꯅꯣ? ꯑꯟꯗꯔꯂꯥꯏꯟ ꯇꯧꯁꯜꯂꯒ ꯀꯔꯤꯅꯣ? ꯑꯅꯤꯔꯛ ꯌꯦꯛꯁꯟꯕꯒꯨꯝꯕꯅꯤ ꯀꯔꯤꯅꯣ ꯍꯥꯏ ꯇꯥꯔꯦꯅꯦ꯫ ꯑꯣꯚꯔ ꯍꯦꯟ ꯔꯥꯏꯇꯤꯡ ꯍꯥꯏ ꯇꯥꯔꯦꯅꯦꯀꯣ, ꯃꯦꯗꯥꯝ꯫ ꯒꯥꯡꯃꯩ, ꯑꯁꯦꯡꯕꯅꯦ, ꯅꯨꯡꯁꯤꯕꯅ ꯅꯨꯡꯁꯤꯕꯒꯤꯗꯃꯛ ꯀꯗꯥꯏ ꯐꯥꯎꯕ ꯇꯧꯕ ꯉꯝꯒꯦ ꯍꯥꯏꯕꯗꯨ ꯃꯌꯦꯛ ꯁꯦꯡꯅꯗꯤ ꯇꯥꯛꯆꯕ꯫ ꯑꯗꯨꯕꯨ ꯃꯤꯒꯤ ꯃꯕꯨꯡꯗꯣ ꯍꯥꯠꯅꯕ ꯍꯣꯠꯅꯔꯤꯁꯦ, ꯐꯔꯁꯨ ꯐꯠꯇ꯭ꯔꯁꯨ ꯃꯕꯨꯡꯅꯤ꯫ ꯃꯕꯨꯡꯗꯨꯅ ꯋꯥꯖꯔꯤꯕꯗꯨ ꯃꯆꯟꯅꯨꯄꯤꯒꯤ ꯐꯅꯕꯅꯤ꯫ ꯃꯆꯟꯅꯨꯄꯤꯒꯤ ꯐꯅꯕ ꯍꯥꯏꯕꯁꯤꯗꯤ ꯃꯥꯅ ꯅꯨꯡꯁꯤꯖꯕ ꯑꯣꯏꯔꯕꯗꯤ ꯃꯥꯂꯪꯕꯅ ꯀꯔꯤꯁꯨ ꯋꯥꯔꯧꯐꯝꯗꯤ ꯊꯣꯛꯇꯕꯅꯤ꯫ ꯏꯟꯈꯠꯂꯛꯂꯤꯕ ꯅꯍꯥ ꯈꯨꯗꯤꯡꯃꯛ, ꯑꯗꯨꯒ ꯂꯩꯁꯥꯕꯤ ꯃꯆꯥ ꯄꯨꯝꯅꯃꯛꯁꯤꯡ, ꯃꯃꯥ ꯃꯄꯥꯅ ꯃꯈꯣꯏꯗ ꯉꯥꯡꯕ ꯃꯇꯝꯗ ꯃꯈꯣꯏꯅ ꯌꯦꯛꯅꯕꯗꯧꯅ ꯈꯜꯂꯤꯕꯗꯣ ꯈ꯭ꯋꯥꯏꯗꯒꯤ ꯑꯔꯥꯟꯕꯅꯤ ꯍꯥꯏꯕꯁꯦ ꯃꯁꯤ ꯈꯪꯒꯗꯕꯅꯤ꯫ ꯑꯣꯖꯥꯅ ꯁꯥꯇ꯭ꯔꯕꯨ ꯉꯥꯡꯕ ꯆꯩꯕ, ꯁꯥꯇ꯭ꯔꯗꯨ ꯐꯅꯅꯕꯅꯤ꯫ ꯃꯃꯥ ꯃꯄꯥ, ꯃꯕꯨꯡ ꯃꯧꯄ꯭ꯋꯥꯅ ꯃꯆꯟꯗ ꯉꯥꯡꯂꯤꯕ, ꯑꯗꯨꯒ ꯃꯅꯥꯎꯗ ꯉꯥꯡꯂꯤꯕ, ꯃꯈꯣꯏꯅꯗꯤ ꯌꯦꯛꯅꯕꯒꯨꯝ ꯈꯜꯂꯤ꯫ ꯃꯈꯣꯏꯒꯤ ꯐꯅꯕꯅꯤ꯫ ꯐꯅ ꯌꯥꯝꯅ ꯑꯔꯥꯟꯕ ꯇꯥꯛꯄ ꯇꯥꯔꯕꯁꯨ ꯇꯥꯕꯒꯤ ꯍꯩꯅꯕ ꯂꯩꯕ ꯇꯥꯏ꯫ ꯇꯔꯦꯠ ꯇꯔꯥ ꯊꯣꯛꯅ ꯑꯍꯟꯁꯤꯡꯅ ꯍꯥꯏꯔꯤꯕꯗꯨ ꯀꯔꯤꯅꯣ ꯈꯟꯗꯣꯛꯂꯒ ꯃꯁꯥꯅ ꯃꯁꯥꯒꯤ ꯗꯤꯁꯤꯖꯟ ꯂꯧꯖꯕꯗ ꯀꯔꯤꯒꯨꯝꯕ ꯑꯃꯠꯇ ꯀꯥꯏꯕ ꯂꯩꯇꯦ꯫ ꯃꯅꯨꯡ ꯃꯇꯝ ꯆꯥꯗꯅ ꯅꯨꯡꯁꯤ ꯅꯨꯡꯉꯣꯟꯒꯤ ꯊꯕꯛ ꯇꯧꯕꯗꯨꯗꯤ ꯃꯕꯨꯡꯁꯨ ꯀꯩꯁꯨ ꯅꯨꯡꯉꯥꯏꯕ ꯅꯠꯇꯦꯗ꯫ ꯑꯗꯨꯗꯤ ꯇꯦ, ꯑꯩ ꯁ꯭ꯇꯦꯁꯟꯗ ꯂꯥꯛꯑꯔꯣꯏꯒꯦ꯫ ꯑꯩ ꯑꯃꯨꯛ ꯆꯠꯅꯕ ꯇꯧꯔꯒꯦ꯫ ꯑꯃꯨꯛ ꯄꯥꯎ ꯐꯥꯎꯅꯔꯁꯤ꯫ ꯐꯔꯦ ꯇꯝꯐꯥ, ꯑꯩꯈꯣꯏꯗꯤ ꯀꯦꯁ ꯂꯣꯏꯕ ꯅꯠꯇ꯭ꯔꯤ꯫ ꯃꯁꯤꯒꯤ ꯃꯊꯪꯗ ꯑꯃꯨꯛ ꯗꯤꯁꯥꯒꯤ ꯀꯦꯁꯀꯤ ꯑꯃꯨꯛ ꯆꯠꯀꯗꯧꯔꯤꯕꯅꯤ꯫ ꯒꯥꯡꯃꯩ, ꯍꯥꯞꯆꯜꯂꯣ꯫ ꯐꯅꯤ ꯁꯥꯔ꯫ ꯀꯥꯈꯠꯈꯤꯌꯣꯅꯦꯀꯣ ꯑꯣꯖꯥ꯫ ꯅꯔꯥꯏꯕꯛꯇꯤ ꯐꯩ꯫ ꯆꯠꯂꯣ, ꯀꯥꯈꯠꯂꯣ꯫ ꯁꯤ ꯀꯥꯎꯅꯦ꯫ ꯑꯁ, ꯌꯥꯔꯦꯅꯦ, ꯀꯔꯤꯅꯣ? ꯅꯃꯥꯏꯗꯨꯗ ꯈꯨꯄꯥꯛꯅ ꯊꯥꯖꯤꯜꯂꯛꯀꯅꯤꯀꯣ꯫ ꯆꯠꯂꯣ, ꯆꯠꯂꯣ, ꯆꯠꯂꯣ꯫ ꯅꯪꯅ ꯀꯔꯤ ꯃꯤꯉꯣꯟꯗ ꯊꯥꯡꯅ ꯂꯦꯟꯕ ꯊꯥꯡꯗ ꯀꯗꯥꯏ ꯂꯩꯍꯧꯕ? ꯌꯨꯝꯗ, ꯁꯪꯒꯣꯏ ꯃꯅꯤꯡꯗ꯫ ꯁꯥꯔ, ꯃꯥꯒꯤ ꯊꯥꯡꯗꯨꯗꯤ ꯀꯔꯤꯅꯣ ꯁꯪꯒꯣꯏ ꯃꯅꯤꯡꯗ ꯂꯩ ꯍꯥꯏꯌꯦ, ꯁꯥꯔ꯫ ꯆꯠꯈꯤꯕꯗ ꯄꯨꯔꯗꯧꯅꯤ꯫ ꯐꯅꯤ, ꯁꯥꯔ꯫ ꯅꯨꯡꯉꯥꯏꯈ꯭ꯔꯦꯅꯦꯀꯣ꯫ ꯍꯟꯗꯛꯇꯤ ꯀꯦꯁꯁꯦ ꯊꯪꯅꯅ ꯑꯅꯤ ꯂꯩꯕꯅꯤꯅ ꯀꯦꯁ ꯑꯃ ꯑꯃ ꯋꯥꯠꯂꯤ꯫ ꯀꯦꯁꯁꯤꯁꯨ ꯂꯣꯏꯗꯤ ꯂꯣꯏꯕꯒꯨꯝꯕ ꯑꯣꯏꯔꯕꯅꯦ, ꯑꯗꯨꯕꯨ ꯅꯨꯡꯉꯥꯏꯒꯗꯧꯔꯤ ꯀꯨꯝꯍꯩꯁꯦ꯫ ꯒꯥꯡꯃꯩ, ꯊꯦꯡꯈ꯭ꯔꯦ꯫ ꯑꯃꯗ ꯑꯃꯨꯛ ꯆꯠꯀꯗꯕꯅꯤ꯫ ꯐꯅꯤ, ꯁꯥꯔ꯫ ꯊꯧꯔꯣ, ꯊꯧꯔꯣ꯫ ꯐꯅꯤ꯫ ꯀꯔꯤꯅꯣ, ꯏꯆꯤꯟ ꯏꯅꯥꯎ, ꯑꯥꯗꯩꯗ ꯍꯣꯔꯦꯟ ꯇꯣꯠꯄ ꯇꯥꯔꯦꯅꯦꯀꯣ꯫ ꯋꯥꯔꯧꯕꯤꯅꯨꯀꯣ꯫ ꯑꯩꯒꯤ ꯑꯥꯗꯩꯗ ꯋꯥꯇꯤꯟ ꯂꯩꯌꯦ꯫ ꯋꯥꯇꯤꯟ ꯑꯍꯥꯎ ꯑꯍꯥꯎꯕ ꯄꯤꯖꯒꯗꯧꯔꯤꯅꯤ꯫ ꯒꯥꯡꯃꯩ, ꯆꯠꯂꯣꯅꯦ, ꯊꯦꯡꯉꯦꯅꯦ꯫ ꯐꯅꯤ, ꯁꯥꯔ꯫ ꯊꯣꯡ ꯑꯝꯇ ꯂꯣꯟꯁꯤꯜꯂꯝꯒꯦ꯫ ꯀꯥꯈꯠꯄꯤꯌꯨꯀꯣ꯫ ꯁꯟꯇꯣꯁ, ꯀꯔꯤꯅꯣ ꯃꯈꯣꯡ ꯃꯈꯨꯠꯁꯦ? ꯀꯔꯤꯅꯣ ꯑꯃꯨꯛ ꯒꯥꯔꯤꯗꯒꯤ ꯅꯣꯡꯃꯩ ꯂꯥꯛꯑ ꯆꯦꯟꯈꯤꯅꯤꯀꯣ? ꯆꯦꯟꯕꯨ ꯆꯦꯜꯂꯗꯤ ꯍꯣꯔꯦꯟ ꯑꯃꯨꯛ ꯀꯥꯞꯀꯗꯧꯔꯤꯕꯅꯤ꯫ ꯑꯁ, ꯀꯔꯤꯅꯣ ꯈꯪꯗꯦ ꯔꯥꯍꯨꯜ, ꯅꯪꯅ ꯃꯔꯣꯜ ꯑꯃꯨꯛ ꯀꯇꯛ ꯀꯇꯛ ꯑꯃꯨꯛ ꯇꯧꯔꯦ꯫ ꯒꯥꯡꯃꯩ, ꯊꯦꯡꯈ꯭ꯔꯦꯅꯦ ꯅꯪꯕꯣ꯫ ꯐꯅꯤ, ꯁꯥꯔ꯫ ꯊꯧꯖꯔꯒꯦ, ꯊꯧꯖꯔꯒꯦ, ꯁꯥꯔ꯫ ꯀꯔꯤꯅꯣ, ꯍꯣꯔꯦꯟꯗꯤ ꯋꯥꯇꯤꯟꯗꯤ ꯍꯥꯎꯕ ꯇꯥꯕꯅꯤꯀꯣ꯫ ꯔꯥꯍꯨꯜ, ꯅꯥꯟꯊꯣꯛꯈꯤꯅꯤꯀꯣ, ꯈꯔ ꯀꯟꯅ ꯑꯝꯇ ꯄꯨꯟꯁꯤꯜꯂꯨꯀꯣ꯫ ꯌꯥꯔꯦ, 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 ꯅꯪꯒꯤ ꯈꯥꯏ, ꯅꯪꯒꯤ ꯈꯥꯏ꯫ ꯑꯁ, ꯅꯨꯡꯉꯥꯏꯖꯔꯦꯗꯀꯣ꯫ ꯑꯃꯔꯣꯝꯗ, ꯄꯥꯎ ꯑꯁꯤ ꯁꯨꯅꯤꯅ ꯇꯥꯕꯗ ꯁꯨꯅꯤ ꯑꯉꯛꯄ ꯑꯣꯏꯈꯤ꯫ ꯃꯉꯣꯟꯗ ꯑꯃꯨꯛ ꯅꯨꯡꯁꯤ ꯍꯥꯏꯗꯨꯅ ꯃꯍꯥꯛꯀꯤ ꯄꯨꯟꯁꯤꯗ ꯂꯥꯛꯂꯒ ꯃꯕꯨꯡꯒꯤ ꯄꯨꯟꯁꯤꯕꯨ ꯂꯣꯏꯁꯤꯟꯅꯅꯕ ꯍꯣꯠꯅꯈꯤꯕ, ꯃꯄꯨꯟꯁꯤꯗ ꯑꯃꯨꯛ ꯍꯟꯅ ꯁꯨꯅꯤꯅ ꯉꯥꯛꯄꯤꯕ ꯉꯝꯂꯣꯏ ꯍꯥꯏꯈꯤ꯫ ꯊꯧꯗꯣꯛ ꯀꯌꯥꯗ ꯃꯍꯥꯛꯀꯤ ꯄꯨꯟꯁꯤꯗ ꯑꯋꯥꯕ ꯑꯣꯏꯈꯤꯕ ꯑꯃꯨꯛ ꯍꯟꯅ ꯃꯍꯥꯛꯀ ꯂꯣꯏꯅꯔꯣꯏ ꯍꯥꯏꯗꯨꯅ ꯃꯍꯥꯛ ꯃꯁꯥ ꯃꯊꯟꯇ ꯋꯥꯁꯛꯈꯤ꯫ ꯊꯧꯗꯣꯛ ꯑꯁꯤ ꯃꯃꯥꯅ ꯇꯥꯔꯨꯕꯗ ꯑꯉꯛꯄ ꯑꯣꯏꯈꯤ꯫ ꯑꯗꯨꯕꯨ ꯍꯣꯁꯄꯤꯇꯥꯜꯗ ꯗꯦꯕ ꯋꯥꯈꯜ ꯇꯥꯔꯛꯄ ꯉꯥꯏꯗꯨꯅ ꯑꯗꯨꯃꯛ ꯂꯩꯔꯤ꯫ ꯑꯃꯔꯣꯝꯗ ꯄꯨꯂꯤꯁꯅ ꯀꯟꯅ ꯏꯟꯚꯦꯁꯇꯤꯒꯦꯁꯟ ꯆꯠꯊꯔꯛꯇꯨꯅ ꯗꯤꯁꯥꯒꯤ ꯈꯣꯡꯒꯨꯜ ꯂꯤꯔꯛꯄ ꯀꯦꯁ ꯑꯗꯨꯒꯤ ꯃꯈꯥꯗ ꯗꯤꯁꯥ ꯀꯗꯥꯏꯗ ꯂꯩ ꯍꯥꯏꯕ ꯈꯪꯂꯝꯗꯦ꯫ ꯑꯃꯔꯣꯝꯗ ꯃꯆꯦ ꯅꯤꯁꯥ ꯂꯣꯏꯅꯅ ꯃꯇꯩ ꯊꯥꯅꯩ꯫ ꯃꯈꯣꯏꯅꯁꯨ ꯗꯤꯁꯥꯕꯨ ꯊꯤꯕ ꯑꯗꯨꯛꯀꯤ ꯃꯇꯤꯛ ꯍꯣꯠꯅꯖꯈꯤ꯫ ꯃꯔꯤ ꯂꯩꯅꯕ ꯑꯔꯖꯨꯟꯗ ꯗꯤꯁꯥꯕꯨ ꯂꯣꯠꯁꯤꯟꯗꯨꯅ ꯊꯝꯂꯝꯒꯅꯤ ꯈꯜꯂꯝꯕ ꯑꯗꯨ ꯑꯔꯦꯝꯕ ꯇꯥꯈꯤ꯫ ꯑꯩꯈꯣꯏꯅ ꯑꯗꯨꯝ ꯗꯤꯁꯥꯒꯤ ꯑꯦꯀꯥꯎꯟꯗ ꯂꯨꯄꯥ ꯂꯥꯈ 18, ꯊꯥ 3 ꯑꯁꯤꯗ ꯂꯥꯈ ꯈꯔ ꯈꯔ ꯗꯤꯄꯣꯖꯤꯠ ꯇꯧꯗꯨꯅ ꯂꯥꯈ 18 ꯂꯣꯝ ꯁꯨꯔꯝ꯫ ꯃꯁꯤꯅ ꯇꯥꯛꯄꯗꯤ ꯗꯤꯁꯥ ꯀꯅꯥꯒꯨꯝꯕ ꯃꯤꯑꯣꯏ ꯑꯃꯗꯒꯤ ꯁꯦꯜ ꯂꯧꯗꯨꯅ ꯃꯍꯥꯛꯀꯤ ꯑꯦꯀꯥꯎꯟꯗ ꯍꯥꯞꯆꯤꯜꯂꯝꯃꯤ꯫ ꯑꯗꯨꯕꯨ ꯍꯥꯞꯂꯤꯕ ꯁꯦꯟ ꯑꯁꯤ ꯗꯤꯄꯣꯖꯤꯠ ꯇꯧꯕ ꯃꯔꯝꯅ ꯇ꯭ꯔꯥꯟꯖꯦꯛꯁꯟ ꯀꯅꯥꯗꯒꯤ ꯇꯧꯔꯛꯄꯅꯣ ꯍꯥꯏꯕ ꯈꯪꯈꯤꯔꯝꯗꯦ꯫ ꯃꯁꯤꯅ ꯄꯩꯁꯥ ꯄꯤꯕ ꯃꯤ ꯑꯗꯨ ꯀꯅꯥꯅꯣ ꯍꯥꯏꯕꯗꯨ ꯄꯨꯂꯤꯁꯅ ꯊꯤꯒꯠꯄ ꯃꯇꯝꯗ ꯑꯔꯥꯏꯕ ꯑꯣꯏꯈꯤꯔꯝꯗꯦ꯫ ꯑꯃꯔꯣꯝꯗ ꯃꯃꯥꯅꯁꯨ ꯃꯆꯥꯅꯨꯄꯤꯅ ꯑꯗꯨꯛ ꯌꯥꯝꯕ ꯁꯦꯟꯐꯝ ꯑꯗꯨ ꯀꯗꯥꯏꯗꯒꯤ ꯂꯧꯔꯤꯕꯅꯣ ꯍꯥꯏꯗꯨꯅ ꯑꯉꯛꯄ ꯑꯣꯏꯈꯤꯔꯝꯃꯤ꯫ ꯃꯗꯨꯗ ꯅꯠꯇꯦ, ꯃꯍꯥꯛꯀꯤ ꯃꯆꯦ ꯅꯤꯁꯥꯅꯁꯨ ꯁꯦꯜ ꯑꯗꯨ ꯀꯗꯥꯏꯗꯒꯤꯅꯣ ꯍꯥꯏꯅ ꯑꯉꯛꯄ ꯑꯣꯏꯈꯤ꯫ ꯃꯇꯩ ꯊꯥꯅꯤꯜꯁꯨ ꯑꯗꯨꯛ ꯌꯥꯝꯂꯕ ꯁꯦꯟꯐꯝ ꯑꯗꯨ ꯀꯅꯥꯅ ꯄꯤꯔꯛꯂꯤꯕꯅꯣ ꯍꯥꯏꯗꯨꯅ ꯃꯍꯥꯛꯁꯨ ꯆꯉꯛꯅꯔꯝꯃꯤ꯫ ꯑꯃꯔꯣꯝꯗꯅ ꯊꯥꯅꯤꯜꯒꯤ ꯃꯃꯥ, "ꯅꯠꯇꯦ, ꯅꯪꯕꯨ ꯃꯈꯣꯏꯒꯤ ꯏꯃꯨꯡꯗ ꯑꯗꯨꯝ ꯂꯩꯔꯒꯦ ꯍꯥꯏꯕ꯭ꯔꯣ? ꯍꯥ? ꯑꯗꯨꯝ ꯂꯩꯔꯒꯦ ꯍꯥꯏꯕ꯭ꯔꯕ ꯅꯪꯕꯣ?" "ꯏꯃꯥ, ꯌꯥꯗꯗꯅ ꯇꯧꯕꯅꯤ, ꯀꯩꯗꯧꯔꯒꯦ? ꯑꯩꯁꯨ ꯇꯧꯐꯝ ꯊꯣꯛꯄ ꯅꯠꯇ꯭ꯔꯣ?" "ꯇꯧꯐꯝ ꯊꯣꯛꯄ ꯑꯣꯏꯔꯕꯁꯨ ꯑꯩꯅ ꯍꯥꯏꯔꯤꯕꯁꯤꯅꯤꯅꯦ, ꯅꯪ ꯀꯔꯤꯃꯠꯇ ꯈꯪꯗꯦꯅꯦ ꯅꯪ꯫ ꯁꯨꯝ ꯅꯪ ꯆꯣꯞꯂꯛꯀꯗꯣꯔꯤ, ꯅꯪ ꯆꯣꯞꯂꯛꯀꯗꯣꯔꯤꯅꯦ ꯅꯪ꯫" "ꯏꯃꯥ, ꯇꯧꯗꯕ ꯌꯥꯗꯕꯅꯤ꯫ ꯃꯁꯤ ꯅꯠꯇ꯭ꯔꯗꯤ ꯑꯩꯒꯤ ꯂꯝꯕꯤꯕꯨ ꯀꯔꯤ ꯂꯩꯔꯤꯒꯦ?" "ꯅꯪ ꯑꯩꯅ ꯍꯥꯏꯕ ꯏꯟꯗꯦ, ꯑꯩꯅ ꯍꯥꯏꯕ ꯏꯟꯗꯦꯗ꯫ ꯅꯨꯄꯤꯅꯦꯅ ꯅꯪ ꯂꯧꯔꯤꯕ ꯅꯨꯄꯤꯁꯦ ꯑꯩꯅ ꯄꯥꯝꯈꯤꯗ꯭ꯔꯕ, ꯑꯩꯅ ꯄꯥꯝꯈꯤꯗ꯭ꯔꯕ꯫ ꯃꯃꯥꯅꯦꯅ ꯁꯛꯇꯥꯗꯨꯒ ꯌꯦꯡꯉꯨ꯫ ꯃꯁꯤꯗꯩꯗ, ꯏꯁ, ꯑꯩꯗꯤꯅꯦ ꯍꯥꯏꯔꯤꯕꯁꯤꯅꯤ, ꯌꯥꯝ ꯊꯨꯅꯅꯦ, ꯌꯥꯝ ꯊꯨꯅ ꯂꯥꯞꯊꯣꯛꯅꯅꯕ ꯍꯣꯠꯅꯒꯗꯕꯅꯤ꯫ ꯑꯩꯅ ꯍꯥꯏꯔꯤꯕꯁꯤꯅꯤꯀꯣ꯫" Good morning, sir. Good morning, Santosh. Sir, case ꯑꯁꯤꯒꯤ ꯃꯇꯥꯡꯁꯤꯕꯨ, ꯁꯥꯔ? ꯁꯟꯇꯣꯁ, ꯐꯝꯃꯨ꯫ ꯐꯅꯤ, sir. Good morning, sir. Good morning, Rajiv. Sir, good morning, sir. Good morning, ꯒꯥꯡꯃꯩ꯫ ꯀꯔꯤꯅꯣ ꯉꯁꯤꯗꯤ ꯌꯥꯝ ꯑꯦꯛꯇꯤꯚ ꯑꯣꯏꯅ ꯂꯣꯏ ꯂꯩꯔꯝꯃꯤꯅꯦ? ꯁꯥꯔ, ꯀꯦꯁ ꯑꯁꯤꯒꯤ ꯃꯇꯥꯡꯗ ꯑꯩꯈꯣꯏ ꯑꯁꯦꯡꯕ ꯑꯃꯇꯪ ꯈꯪꯅꯤꯡꯉꯤ꯫ ꯍꯧꯖꯤꯛ ꯐꯥꯎꯕꯗ ꯀꯦꯁ ꯑꯁꯤꯒꯤ ꯂꯪꯂꯥ ꯂꯪꯖꯦꯟ ꯀꯔꯤꯃꯠꯇ ꯈꯪꯗꯅ꯫ ꯁꯥꯔ, ꯐꯥꯒꯤ ꯐꯥꯒꯤꯗꯒꯤ ꯉꯁꯤ ꯅꯨꯃꯤꯠ 4ꯅꯤ 5ꯅꯤ ꯁꯨꯖꯜꯂꯦ꯫ ꯁꯥꯔ, ꯗꯤꯁꯥꯕꯨ ꯍꯤꯡꯕ ꯌꯥꯅ ꯂꯩꯔꯝꯈꯤꯗ꯭ꯔꯦ꯫ ꯔꯥꯖꯦꯟ, ꯗꯤꯁꯥ ꯁꯣꯏꯗꯅꯃꯛꯀꯤ ꯍꯤꯡꯗꯨꯅ ꯂꯩꯔꯝꯕꯁꯨ ꯀꯅꯥꯅ ꯈꯪ? ꯍꯧꯖꯤꯛꯐꯥꯎꯗꯤ ꯃꯥꯒ ꯃꯁꯛ ꯃꯥꯟꯅꯕ ꯅꯠꯇ꯭ꯔꯒ ꯃꯥꯒꯤ ꯐꯤꯕꯝ ꯃꯥꯟꯅꯕ ꯑꯁꯤꯕ ꯍꯛꯆꯥꯡ ꯂꯩꯔꯦ ꯍꯥꯏꯗꯨꯅ ꯀꯔꯤꯒꯨꯝꯕ ꯔꯤꯄꯣꯔꯠ ꯑꯃꯠꯇ ꯂꯩꯇꯦ꯫ ꯍꯣꯏ, ꯃꯍꯥꯛꯄꯨ ꯃꯐꯝ ꯑꯃꯗ ꯀꯣꯝꯗ ꯐꯨꯝꯖꯤꯜꯂꯒ ꯍꯥꯠꯇꯣꯛꯑꯒ ꯊꯝꯈ꯭ꯔꯕ꯭ꯔꯥ? ꯅꯠꯇ꯭ꯔꯒ ꯂꯣꯠꯁꯤꯟꯗꯨꯅ ꯊꯝꯈ꯭ꯔꯕ? ꯑꯉꯛꯄ ꯑꯃꯗꯤ ꯑꯣꯏꯔꯦ꯫ ꯀꯣꯜ ꯇꯧꯔꯛꯂꯤꯕ ꯃꯤꯗꯨ ꯀꯅꯥꯅꯣ ꯍꯥꯏꯗꯨꯅ ꯅꯍꯥꯟꯗꯒꯤ ꯊꯤꯕꯁꯤ, ꯀꯣꯜ ꯇꯧꯔꯛꯂꯤꯕ ꯃꯤꯗꯨ ꯍꯧꯖꯤꯛ ꯐꯥꯎꯕ ꯀꯔꯤꯃꯠꯇ ꯈꯪꯕ ꯉꯝꯗꯦ꯫ ꯑꯗꯨꯕꯨ ꯀꯣꯜ ꯇꯧꯔꯛꯂꯤꯕ ꯃꯤꯗꯨ ꯃꯥꯒꯤ ꯈꯣꯟꯖꯦꯜꯗꯨ ꯔꯨꯃꯥꯟꯅ ꯃꯆꯤꯟ ꯑꯗꯨ ꯃꯦꯟꯁꯤꯜꯂꯒ ꯋꯥ ꯉꯥꯡꯕꯗꯧꯅ ꯉꯥꯡꯉꯤ꯫ ꯃꯁꯤꯅ ꯇꯥꯛꯄꯗꯤ ꯃꯤꯑꯣꯏ ꯑꯗꯨꯅ ꯈꯣꯟꯖꯦꯜ ꯐ꯭ꯔꯤꯗ ꯑꯣꯏꯍꯟꯗ꯭ꯔꯤꯕꯗꯨ ꯃꯥꯒꯤ ꯈꯣꯟꯖꯦꯜꯗꯨ ꯑꯩꯅ ꯈꯪꯕ ꯃꯤ ꯑꯃ, ꯅꯠꯇ꯭ꯔꯒ ꯆꯨꯝꯅ ꯈꯣꯟꯖꯦꯜ ꯍꯥꯏꯕꯗꯤ ꯑꯩꯒ ꯑꯃꯨꯛ ꯐꯥꯎꯕ ꯎꯅꯗ꯭ꯔꯤꯕ ꯃꯤ ꯑꯃꯅ ꯑꯩꯉꯣꯟꯗ ꯋꯥꯗꯣ ꯍꯥꯏꯔꯛꯄ ꯃꯇꯝꯗ ꯈꯣꯟꯖꯦꯜ ꯂꯣꯠꯅꯕꯒꯤ ꯃꯆꯥꯛꯁꯤ ꯂꯩꯇꯦ꯫ ꯍꯣꯏ, ꯈꯣꯟꯖꯦꯜ ꯂꯣꯠꯂꯛꯄ ꯍꯥꯏꯕꯁꯤꯗꯕꯨ ꯑꯩꯅꯤ ꯍꯥꯏꯕꯗꯨ ꯈꯪꯈꯤꯅꯤ ꯍꯥꯏꯗꯨꯅ ꯈꯣꯟꯖꯦꯜ ꯂꯣꯠꯄ ꯑꯣꯏꯒꯗꯧꯔꯤꯕ꯫ ꯑꯁ, ꯁꯥꯔ, ꯑꯩꯈꯣꯏꯒꯤ ꯁꯥꯔꯒꯤ ꯀꯣꯛꯁꯤꯗꯤ ꯑꯩꯈꯣꯏꯅ ꯂꯥꯝꯁꯤꯜꯂꯨꯗꯕ ꯀꯣꯛ ꯃꯌꯥꯝ ꯑꯃ ꯁꯠ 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 ꯂꯥꯝꯁꯤꯜꯂꯤ꯫ ꯁꯥꯔ, ꯑꯗꯨꯗꯤ ꯍꯧꯖꯤꯛꯀꯤ ꯐꯣꯟ ꯇꯧꯔꯛꯏꯕ ꯃꯤꯗꯣ, ꯁꯥꯔ, ꯁꯥꯔꯅ ꯈꯪꯕ ꯃꯤ ꯑꯣꯏꯕ ꯇꯥꯔꯦꯅꯦꯀꯣ, ꯁꯥꯔ? ꯒꯥꯡꯃꯩ, ꯁꯥꯔ, ꯁꯥꯔꯅ ꯍꯥꯏꯕꯗꯨꯗ, ꯁꯥꯔ, ꯃꯨꯟꯅ ꯇꯥꯈꯣ꯫ ꯃꯥꯅ ꯀꯔꯤꯒꯤꯗꯃꯛ ꯐꯣꯟ ꯇꯧꯕꯗ ꯈꯣꯟꯖꯦꯜ ꯑꯗꯨ ꯂꯣꯜꯂꯤꯕꯅꯣ? ꯑꯗꯨꯅ ꯇꯥꯛꯄꯗꯤ ꯑꯩꯅ ꯃꯥꯕꯨ ꯁꯣꯏꯗꯅ ꯈꯪꯕ ꯃꯤ ꯑꯃ ꯑꯣꯏꯔꯛꯀꯅꯤ, ꯅꯠꯇ꯭ꯔꯒ ꯑꯣꯏꯔꯝꯕ ꯌꯥꯏ꯫ ꯅꯠꯇꯅ ꯃꯥꯒꯤ ꯈꯣꯟꯖꯦꯜꯗꯨ ꯑꯩꯅ ꯔꯦꯀꯣꯔꯗꯀ ꯇꯧꯍꯧꯔꯒ ꯃꯤ ꯑꯇꯣꯞꯄ ꯑꯃꯅ ꯇꯥꯈ꯭ꯔꯀꯥꯟꯗ ꯃꯍꯥꯛꯅꯤ ꯍꯥꯏꯕꯗꯨ ꯏꯔꯥꯏ ꯂꯥꯏꯅ ꯈꯪꯈꯤꯅꯤ ꯍꯥꯏꯕꯒꯤ ꯈꯣꯟꯖꯦꯜ ꯑꯗꯨ ꯃꯍꯥꯛꯅ ꯂꯣꯠꯁꯤꯜꯂꯝꯃꯤ꯫ ꯌꯥꯝꯅ ꯁꯤꯡꯕ, ꯑꯗꯨꯒ ꯏꯆꯝ ꯆꯝꯕ ꯃꯣꯕꯥꯏꯜ ꯑꯃꯗꯒꯤ ꯀꯣꯜ ꯇꯧꯔꯕꯗꯤ ꯈꯪꯈꯤꯅꯤ ꯍꯥꯏꯗꯨꯅ ꯂꯦꯟꯂꯥꯏꯟ ꯁꯤꯖꯤꯟꯅꯗꯨꯅ ꯀꯣꯜ ꯇꯧꯔꯛꯈꯤ꯫ ꯀꯔꯤꯅꯣ, ꯁꯥꯔ? ꯀꯔꯤ? ꯃꯦꯗꯥꯝ ꯇꯣꯝꯕ ꯑꯃꯨꯛ ꯂꯥꯛꯏꯅꯦ, ꯁꯥꯔ꯫ ꯀꯔꯤ ꯇꯧꯔꯖꯥꯠꯅꯣ? ꯈꯪꯗꯦꯅꯦ, ꯁꯥꯔ꯫ ꯃꯥ ꯑꯃꯨꯛ ꯂꯥꯛꯏꯁꯤꯕꯨ ꯀꯔꯤ ꯑꯃꯨꯛ ꯂꯩꯔꯖꯥꯠꯅꯣ? ꯑꯣ, ꯃꯌꯥꯝ ꯂꯣꯏꯅ ꯁꯨꯔꯒ ꯂꯩꯔꯝꯃꯦ꯫ ꯑꯩꯁꯦ ꯑꯃꯨꯛ ꯆꯠꯈꯤꯕꯒ ꯅꯣꯡꯉꯥꯜꯂꯒ ꯑꯃꯨꯛ ꯂꯥꯛꯑꯦ ꯍꯥꯏꯇꯥꯔꯦ꯫ ꯒꯥꯡꯃꯩ, ꯀꯔꯤ ꯈꯟꯒꯦ ꯑꯩ ꯂꯥꯛꯏꯁꯤꯕꯣ? ꯀꯔꯤꯁꯨ ꯈꯟꯗꯦꯗ, ꯃꯦꯗꯥꯝ꯫ ꯃꯦꯗꯥꯝ ꯂꯥꯛꯑꯗꯤ ꯌꯥꯎꯁꯪꯒꯤꯁꯨ ꯀꯔꯤꯅꯣ ꯀꯔꯤꯅꯣ ꯑꯍꯥꯎꯕꯁꯨ ꯈꯔ ꯆꯥꯅꯤꯗꯅ꯫ ꯉꯔꯥꯡ ꯅꯍꯥꯟꯗꯒꯤ ꯀꯔꯤꯅꯣ ꯌꯥꯎꯁꯪꯅꯦꯅ ꯁꯤꯗꯩꯗ ꯌꯦꯟꯁꯨ ꯊꯣꯡꯗꯦ, ꯉꯥꯅꯨꯁꯨ ꯊꯣꯡꯗꯦ, ꯀꯔꯤꯁꯨ ꯊꯣꯡꯗꯦ꯫ ꯁꯤꯗ ꯍꯋꯥꯏꯒ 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 ꯑꯗꯨꯝ ꯇꯧꯗꯅ ꯂꯩꯕ꯫ ꯀꯔꯤꯅꯣ, ꯃꯦꯗꯥꯝ ꯂꯥꯛꯄꯁꯤꯕꯨ ꯌꯥꯎꯁꯪꯒꯤ ꯆꯥꯛ ꯆꯥꯅꯁꯦ ꯍꯥꯏꯔꯤꯔꯣ, ꯃꯦꯗꯥꯝ? ꯒꯥꯡꯃꯩ, ꯆꯥꯛ ꯆꯥꯅꯕꯕꯨꯗꯤ ꯌꯥꯏꯗ꯫ ꯂꯩꯕꯥꯛꯁꯤꯗ ꯑꯋꯥꯕ ꯃꯌꯥꯝ ꯅꯪꯂꯤꯕꯅꯤꯅ ꯆꯥꯛ ꯆꯥꯅꯕꯗꯣ ꯅꯨꯡꯉꯥꯏꯇꯕꯒꯤ ꯋꯥꯅꯤ꯫ ꯑꯗꯨꯕꯨ ꯀꯩꯁꯨ ꯀꯥꯏꯗꯦ꯫ ꯑꯩꯈꯣꯏ ꯁꯨꯝ ꯋꯥꯗꯨꯅ ꯂꯩꯕꯗꯤ ꯌꯥꯔꯣꯏ꯫ ꯑꯩꯈꯣꯏꯅ ꯁꯨꯝ ꯋꯥꯗꯨꯅ ꯂꯩꯔꯕꯗꯤꯅꯦ, ꯌꯦꯛꯅꯕꯅ ꯍꯔꯥꯎꯈꯤꯅꯤ꯫ ꯑꯩꯈꯣꯏꯅ ꯋꯥꯔꯤꯕꯁꯤ ꯃꯈꯣꯏꯅ ꯋꯥꯍꯜꯂꯤꯕꯅꯤ ꯍꯥꯏꯗꯨꯅ꯫ ꯑꯗꯨꯅ ꯇꯉꯥꯏ ꯐꯗꯕꯅꯤ꯫ ꯈꯖꯤꯛ ꯈꯖꯤꯛꯁꯨ ꯀꯨꯝꯍꯩ ꯍꯔꯥꯎꯁꯨ ꯌꯥꯎꯕ, ꯀꯥꯁꯨ ꯍꯦꯟꯖꯤꯟꯗꯕ꯫ ꯀꯔꯤꯒꯨꯝꯕ ꯈꯨꯗꯣꯡꯊꯤꯕ ꯊꯣꯛꯂꯒꯅ ꯆꯞ ꯍꯦꯛ ꯂꯦꯞꯄ, ꯌꯥꯔꯒꯅ ꯐꯠ ꯍꯦꯛ ꯁꯥꯟꯅꯕ, ꯐꯠ ꯍꯦꯛ ꯃꯌꯥꯝ ꯂꯥꯡꯊꯣꯛꯄ꯫ ꯏꯄꯥ ꯏꯄꯨꯅ ꯊꯝꯂꯝꯂꯕ ꯀꯨꯝꯍꯩ ꯍꯔꯥꯎ ꯌꯥꯝꯅ ꯆꯥꯎꯅ ꯅꯠꯇ꯭ꯔꯕꯁꯨ ꯃꯃꯤꯡꯇꯒꯤ ꯑꯣꯏꯔꯁꯨ ꯈꯔ ꯈꯔ ꯄꯥꯡꯊꯣꯛꯄꯗꯤ ꯑꯗꯨꯝ ꯐꯩ꯫ ꯃꯁꯤꯅ ꯍꯧꯔꯛꯂꯤꯕ ꯅꯍꯥꯁꯤꯡꯗ ꯏꯖꯨꯀꯦꯁꯟ ꯑꯃ ꯌꯥꯝꯅ ꯆꯥꯎꯅ ꯄꯤꯔꯤꯕꯅꯤ꯫ ꯄꯤꯛꯂꯤꯕ ꯅꯨꯄꯤ ꯃꯆꯥ, ꯌꯥꯝꯅ ꯄꯤꯛꯂꯤꯕꯁꯤꯡꯅ ꯌꯦꯡꯉꯨꯅꯦ, ꯉꯔꯥꯡꯃꯛꯇꯗ ꯌꯥꯎꯁꯪ ꯃꯩ ꯊꯥꯕꯒꯤ ꯐꯅꯦꯛ ꯃꯆꯥ ꯃꯆꯥ ꯁꯦꯠꯇꯨꯅ ꯑꯉꯥꯡꯁꯤꯡꯅ ꯆꯠꯂꯤꯕꯗꯣ, ꯑꯗꯨ ꯀꯔꯤꯒꯨꯝꯕ ꯌꯥꯎꯁꯪꯁꯦ ꯄꯨꯝꯊꯤꯡ ꯊꯤꯡꯉꯝꯃꯕꯗꯤ ꯃꯈꯣꯏꯒꯤ ꯆꯍꯤꯗꯨꯗ ꯍꯥꯏꯔꯤꯕ ꯀꯨꯝꯍꯩꯁꯦ ꯃꯠꯈ꯭ꯔꯗꯣꯏꯅꯤ꯫ ꯃꯗꯨꯗꯒꯤꯗꯤ ꯑꯃꯨꯛ ꯃꯊꯪ ꯆꯍꯤꯗ ꯑꯃꯨꯛ ꯃꯠꯈ꯭ꯔꯗꯣꯏꯅꯤ꯫ ꯑꯗꯒꯤꯗꯤ ꯃꯊꯪ ꯃꯊꯪ ꯁꯨꯝ ꯃꯠꯈ꯭ꯔꯗꯤ ꯌꯥꯎꯁꯪ ꯀꯧꯕ ꯀꯨꯝꯍꯩ ꯑꯃ ꯃꯈꯣꯏꯗꯤ ꯑꯉꯥꯡ ꯑꯣꯏꯔꯤꯉꯩꯗ ꯌꯥꯎꯔꯦ ꯍꯥꯏꯕꯗꯨ ꯈꯪꯉꯔꯣꯏꯗꯧꯔꯤꯕꯅꯤ꯫ ꯃꯁꯦ ꯆꯠꯅꯕꯤꯅꯤ, ꯑꯩꯈꯣꯏꯒꯤ ꯏꯄꯥ ꯏꯄꯨꯅ ꯊꯝꯃꯝꯕ꯫ ꯃꯁꯤ ꯇꯧꯗꯕꯁꯨ ꯌꯥꯗꯕꯅꯤ꯫ ꯀꯥ ꯍꯦꯟꯗ꯭ꯔꯒ ꯂꯣꯏꯔꯦ꯫ ꯈꯖꯤꯛꯇꯪ ꯏꯆꯝ ꯆꯝꯅ ꯑꯗꯨꯝ ꯄꯥꯡꯊꯣꯛꯂꯒ ꯂꯣꯏꯔꯦꯗꯅ꯫ ꯌꯥꯝ ꯅꯨꯡꯉꯥꯏꯖꯔꯦ ꯑꯗꯨꯗꯤ ꯃꯦꯗꯥꯝ꯫ ꯑꯩꯈꯣꯏꯁꯦ ꯁꯨꯡꯁꯣꯏ ꯁꯣꯏꯗꯅ ꯀꯜꯆꯔ ꯉꯥꯛꯄ ꯑꯣꯏꯅ ꯎꯇꯤꯒꯨꯝꯕ ꯀꯔꯤꯒꯨꯝꯕ ꯇꯧꯔꯒ, ꯄꯥꯐꯣꯔꯒ ꯇꯧꯔꯒ ꯌꯣꯡꯆꯥꯛ ꯃꯔꯨ ꯀꯥꯞꯅꯕꯗꯨ ꯁꯨꯃꯥꯏꯅ ꯀꯔꯤꯅꯣ, ꯑꯩꯉꯣꯟꯗ ꯔꯥꯍꯨꯜꯅ ꯍꯥꯏꯕꯗꯗꯤ ꯃꯈꯣꯏꯒꯤ ꯑꯉꯥꯡ ꯑꯣꯏꯔꯤꯉꯩꯗ ꯌꯥꯎꯁꯪ ꯃꯩ ꯊꯥꯕ ꯅꯨꯃꯤꯠꯇ ꯆꯥꯛ ꯆꯥꯅꯕꯗ ꯀꯔꯤꯅꯣ, ꯑꯩꯒꯥ ꯒꯧꯔꯆꯟꯗ꯭ꯔꯅ ꯌꯣꯡꯆꯥꯛ ꯏꯔꯣꯜꯂꯒ ꯌꯣꯡꯆꯥꯛ ꯃꯔꯨ ꯀꯥꯞꯄꯗ ꯃꯃꯤꯠꯇ ꯄꯥꯜꯂꯦ ꯀꯥꯏꯅ ꯍꯥꯏꯕꯗꯣ ꯑꯩ ꯃꯗꯨ ꯈꯪꯅꯤꯡ ꯅꯤꯡꯁꯤꯡꯉꯦ꯫ ꯑꯗꯨ ꯑꯣꯏꯔꯁꯨ ꯑꯗꯨꯝ ꯌꯥꯏꯗ꯫ ꯉꯥ ꯅꯠꯇ꯭ꯔꯁꯨ ꯎꯇꯤꯒꯨꯝꯕ ꯀꯔꯤꯒꯨꯝꯕ ꯇꯧꯔꯒ, ꯆꯒꯦꯝ ꯄꯣꯝꯕꯒꯨꯝꯕ ꯇꯧꯔꯒ, ꯑꯗꯨꯝ ꯏꯆꯝ ꯆꯝꯅ ꯄꯥꯐꯣꯔ ꯑꯃ ꯇꯧꯔꯒ ꯆꯥꯔꯁꯨ, ꯌꯣꯡꯆꯥꯛ ꯁꯤꯡꯖꯨ ꯑꯃꯒ ꯇꯧꯔꯗꯤ ꯑꯗꯨꯝ ꯌꯥꯏꯗ꯫ ꯅꯪꯅ ꯃꯔꯣꯜ ꯑꯃ ꯒꯥꯡꯃꯩ꯫ ꯑꯗꯣ, ꯇꯝꯐꯥ, ꯀꯔꯤꯅꯣ, ꯈꯪꯍꯧꯗꯅ ꯑꯃꯨꯛ ꯂꯥꯛꯏꯁꯤꯕꯨ? ꯑꯉꯥꯡꯈꯩꯒ ꯑꯃꯨꯛ ꯆꯥꯛ ꯏꯟꯖꯥꯡ, ꯆꯥꯛꯁꯨ ꯆꯥꯅꯅꯤ, ꯂꯩꯕꯥꯛꯀꯤ ꯊꯧꯗꯥꯡꯁꯨ ꯌꯥꯅꯤ꯫ ꯀꯦꯁꯀꯤꯁꯨ ꯀꯩꯅꯣꯝꯇ ꯍꯥꯏꯒꯦꯅ ꯇꯧꯕꯅꯤ꯫ ꯀꯔꯤ? ꯇꯦꯍꯩꯒꯤ ꯀꯦꯁꯇꯨꯒꯤ ꯄꯤꯔꯛꯂꯤꯕ ꯅꯍꯥꯟꯒꯤ ꯗꯤꯁꯥꯒꯤ ꯅꯝꯕꯔ, ꯑꯗꯨꯒ ꯃꯆꯦ ꯅꯤꯁꯥꯒꯤ ꯅꯝꯕꯔ, ꯁꯤ ꯑꯝꯇ ꯌꯦꯡꯕꯤꯌꯨ꯫ ꯁꯤꯗꯩꯗ ꯅꯤꯁꯥꯒꯤ ꯅꯝꯕꯔꯁꯦ, ꯁꯤꯅꯦ, ꯗꯤꯁꯥꯒꯤꯅꯦ, ꯑꯗꯨꯒ ꯊꯥꯅꯤꯜ꯫ ꯊꯥꯅꯤꯜꯁꯤ ꯃꯇꯩꯅꯦ ꯍꯥꯏꯕ ꯅꯠꯇ꯭ꯔꯣ? ꯃꯥꯅꯦ, ꯃꯇꯩꯅꯦ꯫ ꯑꯗꯨ ꯃꯇꯩꯁꯤꯒ ꯑꯃꯨꯛ ꯋꯥꯔꯤ ꯌꯥꯝ ꯀꯥ ꯍꯦꯟꯅ ꯁꯥꯟꯅꯕ ꯁꯤꯗꯩꯗ ꯔꯥꯖꯨ ꯀꯧꯕ ꯑꯃ꯫ ꯀꯔꯤ? ꯔꯥꯖꯨ ꯍꯥꯏꯕꯗꯤ? ꯔꯥꯖꯨ, ꯑꯣ, ꯑꯣꯀꯦ꯫ ꯔꯥꯖꯨꯁꯦ ꯃꯥꯒ ꯀꯥ ꯍꯦꯟꯅ ꯋꯥꯔꯤ ꯁꯥꯟꯅꯩ꯫ ꯑꯗꯨ ꯔꯥꯖꯨꯁꯤꯗꯤ ꯀꯅꯥꯅꯣ ꯍꯥꯏꯕ ꯇꯌꯥꯏꯅ ꯀꯦꯁ ꯑꯁꯤꯒꯤ ꯃꯇꯥꯡꯗ꯫ ꯔꯥꯖꯨꯁꯤ ꯃꯥꯒꯤ ꯃꯃꯥꯟꯅꯕ ꯑꯃꯅꯤ꯫ ꯃꯃꯥꯟꯅꯕ? ꯑꯗꯨꯗꯤ ꯇꯦ, ꯑꯩꯅ ꯌꯦꯡꯕꯤꯌꯨ꯫ ꯀꯔꯤꯅꯣ? ꯁꯤꯁꯦ ꯅꯤꯁꯥꯒꯤ ꯃꯥꯒꯤ ꯅꯝꯕꯔꯅꯤ꯫ ꯑꯗꯨꯒ ꯑꯩꯅ ꯅꯤꯁꯥꯗ ꯀꯣꯜ ꯇꯧꯔꯦ꯫ ꯀꯔꯤ? ꯅꯤꯁꯥꯗ ꯀꯣꯜ ꯇꯧꯕ? ꯑꯧ, ꯑꯩꯅ ꯏꯆꯝ ꯆꯝꯅ ꯀꯦꯁꯇꯨꯒꯤ ꯃꯇꯥꯡꯗꯒꯤꯅꯤ, ꯄꯨꯂꯤꯁ ꯁ꯭ꯇꯦꯁꯟꯗꯒꯤꯅꯤ ꯍꯥꯏꯔꯒ ꯀꯣꯜ ꯇꯧꯔꯦ꯫ ꯑꯗꯨꯒ ꯑꯩꯅ ꯃꯥꯒꯤ ꯑꯦꯀꯥꯎꯟ, ꯑꯗꯨꯒ ꯗꯤꯁꯥꯒꯤ ꯑꯦꯀꯥꯎꯟꯗꯁꯨ ꯑꯩ ꯑꯃꯨꯛꯇꯪ ꯆꯦꯛ ꯇꯧꯒꯦꯅ꯫ ꯑꯗꯨꯒ ꯑꯃꯨꯛ ꯑꯩꯅ ꯏꯔꯣꯏ ꯂꯣꯏꯕꯗ ꯔꯥꯖꯨ ꯑꯗꯨꯒ ꯊꯥꯅꯤꯜ, ꯃꯁꯤ ꯃꯈꯣꯏꯒꯤ ꯅꯝꯕꯔ ꯑꯦꯀꯥꯎꯟ ꯈꯪꯕ꯭ꯔꯥ ꯍꯥꯏꯅ ꯑꯩꯅ ꯑꯃꯨꯛ ꯍꯪꯉꯤ꯫ ꯑꯗ ꯊꯥꯅꯤꯜꯒꯤ ꯑꯦꯀꯥꯎꯟꯗꯤ ꯃꯥꯒꯤ ꯅꯨꯄꯤꯅ ꯄꯤꯔꯛꯏ, ꯔꯥꯖꯨꯒꯤ ꯑꯦꯀꯥꯎꯟꯗꯤ ꯃꯣꯏꯅ ꯈꯪꯗꯕ꯫ ꯑꯗꯨꯗꯒꯤ ꯑꯩꯅ ꯑꯃꯨꯛ ꯔꯥꯖꯨꯒꯤ ꯑꯦꯀꯥꯎꯟꯗꯣ ꯑꯩꯅ ꯑꯃꯨꯛ ꯂꯧꯔꯦ꯫ ꯔꯥꯖꯨꯗ ꯀꯣꯜ ꯇꯧꯕꯗꯤ ꯌꯥꯝꯅ ꯉꯛꯑꯦ꯫ ꯔꯥꯖꯨꯗ ꯀꯣꯜ ꯇꯧꯕ ꯃꯇꯝꯗ ꯔꯥꯖꯨꯅ ꯃꯥꯒꯤ ꯑꯦꯀꯥꯎꯟ ꯍꯪꯉꯛꯄꯗꯨꯗ ꯃꯥ ꯄꯨꯡꯉꯛ ꯉꯛꯑꯦ꯫ "ꯀꯔꯤ ꯑꯦꯀꯥꯎꯟ ꯍꯪꯕꯤꯔꯤꯁꯤꯕꯨ? ꯋꯥꯔꯧꯕꯤꯕ ꯌꯥꯗꯦ꯫ ꯑꯩꯁꯦ ꯄꯨꯂꯤꯁ ꯁ꯭ꯇꯦꯁꯟꯗꯒꯤꯅꯦ꯫ ꯁꯣꯝꯗ ꯀꯦꯁ ꯑꯃꯈꯛꯀꯤ, ꯂꯧ ꯏꯪꯈꯣꯜꯒꯤ꯫ ꯑꯗꯩꯗ ꯁꯣꯝꯒꯤ ꯑꯦꯀꯥꯎꯟꯁꯦ, ꯁꯤꯒꯤ ꯂꯥꯁ ꯗꯤꯖꯤꯠꯁꯤꯒ ꯌꯥꯝꯅ ꯀꯟꯐ꯭ꯌꯨꯖ ꯑꯃꯈꯛ ꯆꯠꯅꯔꯕ꯫ ꯑꯗꯩꯗ ꯁꯣꯝꯒꯤ ꯑꯦꯀꯥꯎꯟ ꯁ꯭ꯇꯦꯠꯃꯦꯟꯗꯨꯒ ꯃꯥꯒꯤ ꯂꯩꯔꯤꯁꯤꯒ ꯑꯃꯨꯛꯇꯪ ꯆꯥꯟꯅꯕ꯭ꯔꯥ ꯌꯦꯡꯒꯦꯅ ꯇꯧꯖꯕꯅꯤ꯫ ꯑꯗꯣꯝꯒꯤꯅꯦ, ꯀꯔꯤꯝꯇ ꯐ꯭ꯔꯣꯗ ꯅꯠꯇꯦ꯫ ꯊꯥꯖꯗ꯭ꯔꯒꯅ ꯑꯩꯒꯤ ꯅꯝꯕꯔꯁꯦ ꯑꯗꯨꯝ ꯁꯦꯚ ꯇꯧꯁꯟꯕꯤꯌꯨ꯫ ꯑꯗꯨꯒ ꯋꯥꯆꯞꯇ ꯁꯤꯒꯤ ꯅꯝꯕꯔꯁꯦ ꯑꯗꯨꯝ ꯌꯦꯡꯕꯤꯌꯨ꯫ ꯑꯩ DSP ꯇꯝꯐꯥꯟ꯫ ꯑꯧ, ꯑꯩ ꯍꯦꯗ ꯑꯣꯐꯤꯁꯇ ꯂꯩꯖꯕꯅꯤ꯫ ꯇꯉꯥꯏ ꯐꯗꯅ ꯑꯩꯒꯤ ꯀꯩꯅꯣꯗꯗꯤ ꯌꯦꯡꯉꯒꯅꯦ ꯑꯗꯨꯝ ꯈꯪꯕꯤꯕ ꯌꯥꯅꯤ꯫ ꯑꯩ ꯇꯉꯥꯏ ꯐꯗꯅ ꯁꯣꯝꯒꯤꯁꯦ ꯀꯦꯁ ꯑꯃꯗ ꯆꯦꯟꯅꯗꯧꯔꯦꯕ꯫ ꯁꯣꯝꯕꯨꯗꯤ ꯌꯥꯎꯗꯦ ꯍꯥꯏꯕꯗꯤ ꯑꯩꯈꯣꯏ ꯃꯨꯟꯅ ꯈꯪꯖꯕ꯫ ꯑꯗꯩꯗ ꯁꯣꯝꯒꯤ ꯑꯦꯀꯥꯎꯟꯗꯣ ꯑꯃꯨꯛꯇꯪ ꯄꯤꯕꯤꯔꯛꯑꯒꯗꯤ ꯆꯌꯦꯠꯅꯔꯤꯕꯁꯦ ꯑꯃꯨꯛꯇꯪ ꯈꯪꯖꯒꯦꯅ ꯇꯧꯕꯅꯤ꯫ ꯀꯔꯤꯝꯇ ꯄꯥꯈꯠꯄꯤꯔꯨꯅꯨ꯫ ꯍꯣꯔꯦꯟ ꯅꯨꯃꯤꯗꯥꯡ ꯋꯥꯏꯔꯝ ꯐꯥꯎꯕꯗ ꯑꯩ ꯀꯣꯜ ꯇꯧꯖꯔꯛꯀꯦ꯫ ꯑꯗꯨꯒ ꯑꯩ ꯁꯣꯏꯗꯅ ꯑꯁꯦꯡꯕꯗꯣ ꯑꯩ ꯍꯥꯏꯖꯔꯛꯀꯦ꯫ ꯐꯅꯤ ꯃꯦꯗꯥꯝ꯫ ꯃꯦꯗꯥꯝ, ꯑꯗꯨꯗꯤ ꯁꯤ ꯀꯔꯤꯃꯠꯇ ꯅꯠꯇꯦ, ꯅꯠꯇꯦ, ꯀꯔꯤꯝꯇ ꯆꯦꯟꯅꯔꯣꯏ꯫ ꯑꯗꯣꯝꯒꯤ ꯍꯧꯖꯤꯛ ꯑꯦꯀꯥꯎꯟꯗ ꯌꯥꯎꯕꯗꯣ ꯂꯨꯄꯥ ꯀꯌꯥ ꯌꯥꯎꯒꯦ ꯍꯥꯏꯕꯗꯣ ꯑꯗꯨꯝ ꯌꯦꯡꯕꯤꯔꯣ꯫ ꯑꯗꯨꯒꯅꯦ, ꯑꯩꯒꯅꯦ ꯋꯥꯔꯤ ꯁꯥꯟꯅꯩꯁꯦ ꯀꯣꯜ ꯔꯦꯀꯣꯔꯗ ꯇꯧꯒꯦꯁꯨ ꯌꯥꯏꯀꯣ, ꯀꯔꯤꯝꯇ ꯀꯥꯏꯗꯦꯀꯣ꯫ ꯑꯩꯒꯤ ꯆꯤꯡꯅꯔꯒꯗꯤ ꯑꯩꯉꯣꯟꯗ ꯀꯔꯤꯝꯇ ꯑꯦꯀꯥꯎꯟꯗꯣ ꯄꯤꯕꯤꯔꯛꯀꯅꯨ꯫ ꯆꯤꯡꯅꯗ꯭ꯔꯒꯗꯤ ꯑꯩꯒꯤ ꯄ꯭ꯔꯣꯐꯥꯏꯜꯗꯨ ꯌꯦꯡꯕꯤꯔꯣ, ꯑꯗꯨꯒ ꯑꯩꯉꯣꯟꯗꯅꯦ, ꯑꯩ ꯀꯅꯥꯅꯣ ꯍꯥꯏꯕꯗꯣ ꯑꯗꯨꯝ ꯌꯦꯡꯕꯤꯔꯣ꯫ ꯄꯨꯂꯤꯁ ꯁ꯭ꯇꯦꯁꯟ ꯑꯃꯗ ꯆꯠꯂꯒ ꯊꯤꯔꯁꯨ ꯌꯥꯅꯤꯀꯣ, ꯑꯩ ꯀꯔꯤꯝꯇ ꯐ꯭ꯔꯣꯗ ꯅꯠꯇꯦ꯫ ꯑꯣ, ꯃꯦꯗꯥꯝ, ꯐꯅꯤ꯫ ꯁꯨꯃꯥꯏꯅ ꯑꯩꯅ ꯍꯥꯏꯔꯒ ꯃꯥꯒꯤ ꯑꯦꯀꯥꯎꯟꯗꯣ ꯂꯧꯊꯣꯛꯏ꯫ ꯑꯩꯅ ꯂꯧꯊꯣꯛꯏꯁꯦ ꯑꯇꯩ ꯅꯠꯇꯕ, ꯊꯥꯅꯤꯜꯒꯤ ꯃꯥꯒꯤ ꯑꯦꯀꯥꯎꯟꯁꯤ ꯌꯦꯡꯕ ꯃꯇꯝꯗ, ꯊꯥꯅꯤꯜꯒꯤ ꯑꯦꯀꯥꯎꯟꯁꯤ ꯊꯥ 3ꯁꯤꯗ ꯃꯉꯣꯟꯗꯒꯤ ꯂꯨꯄꯥ ꯂꯥꯈ 12 ꯅꯨꯃꯤꯠ 5ꯅꯤ ꯂꯩꯔ, 4ꯅꯤ ꯂꯩꯔ, 3ꯅꯤ ꯂꯩꯔꯒ ꯃꯉꯣꯟꯗꯒꯤ ꯄꯩꯁꯥꯁꯦ ꯍꯟꯊꯕ ꯍꯥꯏꯇꯥꯔꯦ꯫ ꯑꯗꯨꯒ ꯑꯃꯨꯛ ꯃꯥꯒ ꯌꯥꯝꯅ ꯋꯥꯔꯤ ꯁꯥꯟꯅꯕ ꯔꯥꯖꯨꯁꯦ, ꯑꯩꯅ ꯔꯥꯖꯨꯁꯦ ꯀꯔꯤꯒꯤ ꯋꯥꯔꯤ ꯁꯥꯟꯅꯩꯅꯣꯅ ꯌꯦꯡꯕꯗ ꯃꯥꯏ ꯃꯃꯥꯟꯅꯕ ꯁꯣꯏ ꯑꯣꯏꯔꯝꯃꯒꯗꯤ, ꯃꯥꯅ ꯑꯃꯨꯛ ꯃꯥꯏ ꯑꯦꯀꯥꯎꯟꯁꯦ ꯌꯦꯡꯒꯦꯅ ꯌꯦꯡꯀꯥꯟꯗ ꯃꯉꯣꯟꯗꯒꯤ ꯑꯃꯨꯛ ꯂꯨꯄꯥ ꯂꯥꯈ 7-8ꯒꯨꯝꯕ ꯁꯨꯃꯥꯏꯁꯦ ꯄꯩꯁꯥꯁꯦ ꯑꯗꯨꯝ ꯍꯟꯊꯕ, ꯍꯟꯊꯔꯤꯁꯤꯁꯨ ꯊꯥ 3ꯁꯤꯒꯤ ꯃꯅꯨꯡꯗ ꯑꯣꯏꯕ꯫ ꯑꯗꯨꯗꯤ ꯇꯦꯍꯩꯒꯤ ꯀꯦꯁ ꯑꯁꯤꯗ, ꯌꯦꯁ, ꯔꯥꯏꯠ, ꯇꯝꯐꯥ꯫ ꯄꯩꯁꯥ ꯀꯅꯥꯅ ꯇ꯭ꯔꯥꯟꯖꯦꯛꯁꯟ ꯇꯧꯏ ꯍꯥꯏꯕꯗꯨꯗꯤ ꯏꯔꯥꯏ ꯂꯥꯏꯅ ꯈꯪꯉꯦꯗꯅ꯫ ꯑꯗꯨꯅꯤ꯫ ꯑꯗꯨꯒ ꯀꯦꯁ ꯑꯁꯤꯗ ꯔꯥꯖꯨꯒ ꯃꯇꯩꯒꯅ ꯂꯧꯔꯝꯒꯗꯕ ꯔꯣꯜꯁꯤꯕꯨ? ꯑꯗꯨꯗꯤ ꯃꯈꯣꯏꯗ ꯄꯥꯎꯈꯨꯝꯗꯤ ꯁꯣꯏꯗꯅ ꯂꯩꯐꯝ ꯊꯣꯛꯏ꯫ ꯑꯗꯨꯗꯤ ꯇꯦ, ꯑꯣꯜ ꯗ ꯕꯦꯁ꯫ ꯃꯥꯏ ꯄꯥꯛꯄꯤꯔꯣ꯫ ꯃꯇꯝ ꯃꯥꯡꯍꯟꯕꯤꯔꯅꯨ꯫ ꯏꯃꯨꯡ ꯃꯅꯨꯡꯁꯨ ꯑꯗꯨꯝ ꯋꯥꯔꯝꯃꯅꯤ꯫ ꯑꯗꯨꯒ ꯗꯤꯁꯥꯕꯨ ꯔꯦꯁꯀ꯭ꯌꯨ ꯇꯧꯅꯅꯕ ꯄꯥꯎꯗꯣ ꯑꯩꯉꯣꯟꯗ ꯑꯗꯨꯝ ꯄꯤꯕꯤꯔꯣ꯫ ꯑꯗꯨꯗꯤ ꯑꯩ ꯊꯣꯛꯆꯔꯨꯈꯤꯒꯦ꯫ ꯍꯣꯔꯦꯟ ꯄꯥꯎꯗꯣ ꯑꯃꯨꯛ ꯐꯥꯎꯅꯔꯁꯤ꯫ ꯐꯔꯦ, ꯇꯝꯐꯥ꯫ ꯑꯉꯥꯡꯁꯥ꯫ ꯁꯥꯔ꯫ ꯆꯠꯅꯅꯕ ꯇꯧꯁꯤ꯫ ꯐꯅꯤ, ꯁꯥꯔ꯫ ꯀꯔꯤꯅꯣꯅꯦ? ꯂꯣꯏꯁꯤꯟꯗꯕ ꯀꯦꯁ ꯑꯃ ꯃꯦꯗꯝ ꯂꯥꯛꯄꯗꯒꯤ ꯀꯔꯤꯅꯣ ꯁꯠ ꯂꯣꯏꯁꯤꯟꯗꯣꯔꯤꯅꯤ꯫ ꯂꯥꯎ, ꯀ꯭ꯋꯤꯛ, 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 ꯈꯔ ꯊꯨꯁꯤꯜꯂꯣ꯫ ꯂꯥꯎ, ꯊꯨꯁꯤꯜꯂꯣ꯫ ꯀꯔꯤꯅꯣ, ꯃꯦꯗꯝ ꯇꯝꯐꯥꯁꯦ ꯑꯃꯨꯛꯁꯨ ꯆꯠꯈ꯭ꯔꯦ꯫ ꯌꯥꯅꯤ, ꯌꯥꯅꯤ, ꯆꯠꯂꯣ꯫ ꯑꯩꯈꯣꯏ ꯊꯧꯔꯣꯅꯦ꯫ ꯐꯅꯤ, ꯁꯥꯔ꯫ ꯀꯗꯥꯏꯗ ꯂꯩꯔꯤꯅꯣ? ꯑꯩ ꯊꯕꯛ ꯑꯃ ꯆꯠꯂꯤ꯫ ꯀꯩꯅꯣ? ꯊꯕꯛ ꯑꯃ ꯆꯠꯂꯤ, ꯊꯕꯛ ꯑꯃ ꯆꯠꯂꯤ ꯍꯥꯏꯔꯒ? ꯅꯅꯥꯎꯅꯨꯄꯤꯒꯤ ꯈꯣꯡꯒꯨꯜ ꯂꯤꯕ ꯆꯠꯄꯅꯤ꯫ ꯑꯩ ꯈꯔ ꯊꯦꯡꯒꯅꯤ꯫ ꯑꯩ ꯁꯣꯏꯗꯅ ꯍꯣꯔꯦꯟ ꯂꯥꯛꯀꯅꯤ꯫ ꯑꯁ, ꯀꯩꯅꯣ, ꯑꯩꯉꯣꯟꯗ ꯀꯔꯤꯝꯇꯁꯨ ꯍꯥꯏꯔꯝꯗꯦ꯫ ꯑꯗꯨꯒ ꯏꯃꯥꯗꯁꯨ ꯀꯩꯝꯇ ꯍꯥꯏꯔꯝꯗ ꯃꯥꯜꯂꯦ꯫ ꯀꯩꯅꯣ, ꯊꯕꯛ ꯆꯠꯄ ꯈꯨꯗꯤꯡꯒꯤ ꯅꯉꯣꯟꯗ ꯁꯨꯝ ꯍꯥꯏꯒꯗ꯭ꯔꯣ? ꯍꯥ? ꯏꯃꯥꯗ ꯁꯨꯝ ꯍꯥꯏꯒꯗ꯭ꯔꯣ? ꯑꯁ, ꯑꯗꯨꯒꯤ ꯅꯠꯇꯦꯕ꯫ ꯁꯣꯝꯗ ꯑꯃꯨꯛ ꯗꯤꯁꯥꯒꯤ ꯀꯣꯛ ꯁꯥꯗꯨꯅ ꯂꯩꯔꯤꯉꯩꯁꯤꯗ꯫ ꯗꯤꯁꯥꯗꯨꯅꯤ ꯀꯣꯛ ꯌꯥꯝ ꯁꯥꯔꯤꯁꯦ꯫ ꯄꯨꯝꯅꯃꯛ ꯗꯤꯁꯥꯅ ꯃꯔꯝ ꯑꯣꯏꯔꯒꯅꯤ ꯀꯣꯛ ꯁꯥꯔꯤꯁꯦ, ꯈꯪꯕ꯭ꯔꯥ? ꯀꯔꯤꯅꯣ? ꯅꯍꯥꯟꯈꯩ ꯍꯥꯏꯗꯕ ꯋꯥ? ꯑꯗꯨꯒꯤ ꯋꯥ ꯅꯠꯇꯦ꯫ ꯃꯥꯅ ꯃꯔꯝ ꯑꯣꯏꯗꯨꯅ ꯅꯠꯇ꯭ꯔꯣ ꯑꯩꯈꯣꯏ ꯂꯩꯐꯝ ꯆꯥꯐꯝ ꯈꯪꯗ꯭ꯔꯤꯁꯦ? ꯁꯣꯝꯗꯁꯨ ꯅꯈꯣꯏꯒꯤ ꯅꯄꯥꯝꯗ ꯂꯩꯔꯦ, ꯑꯁꯣꯝꯗ ꯏꯃꯥꯅ ꯑꯃꯨꯛ ꯋꯥꯔꯧꯏ꯫ ꯏꯃꯥꯅ ꯑꯃꯨꯛ, ꯁꯣꯝꯗ ꯑꯃꯨꯛ꯫ ꯑꯁ, ꯈꯪꯗ꯭ꯔꯦ꯫ ꯉꯥꯏꯍꯥꯛꯇꯪ ꯊꯕꯛ ꯆꯠꯊꯣꯛꯄꯗꯅꯦ, ꯅꯪꯅꯅꯦ ꯑꯩꯉꯣꯟꯗ ꯑꯃꯨꯛ ꯀꯣꯏꯍꯪ ꯍꯪꯗꯅ ꯀꯣꯏ ꯌꯦꯠꯇꯅ ꯇꯧꯔꯅꯨ꯫ ꯌꯥꯔꯦ, ꯊꯝꯃꯣ꯫ ꯀꯅꯥꯒ ꯆꯠꯄꯅꯣ ꯍꯥꯏꯕꯗꯨꯗꯤ ꯍꯥꯏꯕꯤꯔꯝꯃꯨꯗꯅ꯫ ꯑꯣ, ꯔꯥꯖꯨꯒ ꯆꯠꯄꯅꯤ, ꯔꯥꯖꯨꯒ꯫ ꯌꯥꯔꯕ꯭ꯔꯥ? ꯔꯥꯖꯨ ꯄꯥꯏꯍꯜꯂꯧꯔꯥ? ꯌꯥꯔꯦ, ꯌꯥꯔꯦ꯫ ꯄꯪꯊꯦꯡ ꯊꯦꯡꯕꯤꯔꯛꯀꯅꯨꯀꯣ꯫ ꯌꯥꯔꯦ, ꯌꯥꯔꯦ, ꯊꯝꯃꯣ꯫ ꯌꯥꯔꯦ, ꯊꯝꯃꯣ, ꯊꯝꯃꯣ, ꯊꯝꯃꯣ꯫ ꯀꯩꯗꯧꯔꯒꯦ? ꯑꯁ, ꯌꯨꯝꯗꯒꯤ ꯑꯃꯨꯛ ꯐꯣꯟ ꯇꯧꯁꯜꯂꯛꯏꯅꯦ꯫ ꯄꯩꯁꯥꯗꯤ ꯀꯃꯥꯏꯅ ꯂꯧꯊꯣꯛꯀꯗꯧꯔꯤ? ꯄꯩꯁꯥꯗꯨꯅꯤ꯫ ꯃꯉꯣꯟꯗ ꯌꯥꯎꯔꯤꯕ ꯄꯩꯁꯥꯁꯦ ꯄꯨꯂꯤꯁꯅ ꯈꯪꯈ꯭ꯔꯦ꯫ ꯂꯨꯄꯥ ꯂꯥꯈ 18꯫ ꯄꯩꯁꯥꯗꯤ ꯑꯩꯈꯣꯏꯅꯤꯒꯤ ꯉꯥꯛꯇꯅꯤ, ꯑꯗꯨ ꯑꯁ, ꯅꯪꯅꯗꯤ ꯀꯨꯏꯔꯣꯏꯅ ꯍꯥꯏ, ꯐꯠ ꯄꯤꯔꯒ ꯐꯠ ꯂꯧꯊꯣꯛꯀꯅꯤꯅ ꯍꯥꯏ꯫ ꯑꯩꯁꯨ ꯁꯦꯜꯗꯨꯗꯤ ꯆꯤꯜꯂꯤꯅꯤ, ꯌꯥꯝ ꯂꯩꯕ ꯅꯠꯇꯦ꯫ ꯇꯟꯖꯥꯁꯤꯗ ꯑꯃꯨꯛ ꯄꯨꯂꯤꯁꯅ ꯃꯔꯣꯜ ꯑꯃ ꯀꯣꯜ ꯇꯧꯔꯒ ꯑꯩꯒꯤ ꯑꯦꯀꯥꯎꯟꯗꯨ ꯆꯦꯛ ꯇꯧꯒꯦꯅ ꯑꯃꯨꯛ꯫ ꯀꯔꯤ? ꯄꯨꯂꯤꯁꯅ ꯀꯔꯤ ꯍꯥꯏꯔꯤꯕ? ꯄꯨꯂꯤꯁꯅ ꯑꯩꯉꯣꯟꯗ ꯍꯥꯏꯔꯛꯏꯅꯤ ꯉꯔꯥꯡ ꯀꯣꯜ ꯇꯧꯔꯒ꯫ ꯀꯔꯤ ꯍꯥꯏꯔꯤꯕ? ꯑꯩꯒꯤ ꯑꯦꯀꯥꯎꯟꯗꯨ ꯀꯦꯁ ꯑꯃꯒ ꯆꯦꯟꯅꯔꯦ, ꯑꯗꯨꯒ ꯑꯩꯒꯤ ꯑꯦꯀꯥꯎꯟꯗꯨꯗ ꯌꯥꯎꯔꯤꯕ ꯁꯦꯟꯐꯝꯁꯤꯡꯗꯨ ꯀꯦꯁꯇꯨ ꯆꯦꯟꯅꯔꯗꯤ ꯈꯨꯗꯣꯡ ꯆꯥꯗꯕ ꯌꯥꯏ꯫ ꯆꯌꯦꯠꯅꯗꯅꯕ ꯑꯩꯒꯤ ꯑꯦꯀꯥꯎꯟ ꯅꯝꯕꯔ ꯄꯤꯔꯛꯑꯣ ꯍꯥꯏꯗꯅ꯫ ꯀꯔꯤ? ꯀꯅꯥꯅꯣ ꯍꯥꯏꯁꯤꯕꯣ? DSP ꯇꯝꯐꯥ꯫ ꯍꯦꯗꯀ꯭ꯋꯥꯔꯇꯔꯗ ꯂꯩꯕ DSP ꯇꯝꯐꯥ꯫ DSP ꯇꯝꯐꯥ꯫ ꯑꯗꯨꯗꯤ ꯃꯇꯧ ꯀꯔꯝꯅ? ꯀꯩꯗꯧꯔꯒꯦ ꯏꯇꯥꯎ? ꯅꯠꯇꯦ, ꯀꯔꯤ ꯇꯧꯔꯒꯦꯕ? ꯀꯔꯤꯒꯤꯅꯣ ꯑꯗꯨꯗꯤ ꯑꯦꯀꯥꯎꯟꯁꯤ ꯃꯥꯅ ꯂꯧꯈꯤ ꯍꯥꯏꯔꯤꯕꯁꯤꯒ? ꯋꯥꯐꯝ ꯑꯁꯤꯕꯨ, ꯑꯗꯨꯒ ꯀꯔꯤ ꯅꯪꯒꯤ ꯑꯦꯀꯥꯎꯟ ꯁ꯭ꯇꯦꯠꯃꯦꯟ ꯌꯦꯡꯉꯒ? ꯅꯠꯇꯦ, ꯀꯩꯗꯧꯔꯦ ꯍꯥꯏꯅꯣ? ꯑꯩꯒꯤ ꯑꯦꯀꯥꯎꯟꯗ ꯁꯣꯝꯗ ꯀꯦꯁ ꯑꯃꯒꯤ ꯆꯦꯟꯅꯩ ꯍꯥꯏꯕꯅꯤ꯫ ꯅꯪꯒꯤ ꯃꯥꯅ ꯂꯧꯈꯤꯕ꯭ꯔꯣ? ꯑꯁ, ꯑꯩꯒꯤꯗꯤ ꯂꯧꯈꯤꯗꯦꯅꯦ꯫ ꯑꯗꯨ ꯉꯥꯏꯈꯣ, ꯑꯩ ꯀꯣꯜ ꯑꯝꯇ ꯇꯧꯒꯦ꯫ ꯀꯗꯥꯏꯗꯅꯣ ꯀꯣꯜ ꯇꯧꯗꯣꯏꯕꯣ? ꯑꯩ ꯁꯣꯝꯗ ꯅꯤꯁꯥꯗ ꯀꯣꯜ ꯑꯝꯇ ꯇꯧꯒꯦꯕ꯫ ꯍꯣꯏ, ꯍꯣꯏ, ꯍꯣꯏ꯫ ꯑꯣ, ꯆꯠꯂꯦ꯫ ꯍꯜꯂꯣ, ꯍꯜꯂꯣ꯫ ꯀꯩꯗꯧꯔꯒꯦ? ꯌꯨꯝꯗ ꯍꯜꯂꯕ꯭ꯔꯣ? ꯑꯁ, ꯅꯪꯅ ꯃꯔꯣꯜ ꯑꯃ ꯌꯨꯝꯗ ꯍꯜꯂꯛꯑꯕ꯭ꯔꯥ ꯍꯪ ꯂꯩꯔꯦ꯫ ꯑꯩꯅ ꯉꯥꯡꯉꯤꯁꯦ ꯑꯝꯇ ꯇꯥꯎꯈꯣ꯫ ꯑꯩꯒꯤ ꯑꯦꯀꯥꯎꯟ ꯅꯝꯕꯔ ꯄꯤꯌꯨ ꯍꯥꯏꯗꯨꯅ ꯄꯨꯂꯤꯁꯅꯒ ꯂꯧꯈꯤꯕ ꯌꯥꯎꯕ꯭ꯔꯣ? ꯉꯔꯥꯡꯂ ꯀꯩꯅꯣ ꯂꯧꯈꯤꯕꯅꯤ꯫ ꯀꯔꯤ ꯍꯥꯏꯕ? ꯑꯩꯒꯤ ꯑꯦꯀꯥꯎꯟꯁꯨ ꯂꯧꯈꯤ ꯍꯥꯏꯕ? ꯀꯔꯤ ꯇꯧꯔꯒꯦ? ꯀꯔꯤꯒꯤꯅꯣ ꯃꯣꯏꯅ ꯑꯩꯒꯤ ꯑꯦꯀꯥꯎꯟ ꯂꯧꯔꯤꯗꯤ? ꯀꯔꯤꯅꯣ ꯑꯦꯀꯥꯎꯟ ꯁ꯭ꯇꯦꯠꯃꯦꯟ ꯑꯩꯒꯤꯁꯨ ꯂꯧꯈꯤꯌꯦ, ꯏꯃꯥꯒꯤꯁꯨ, ꯑꯗꯨꯒ ꯃꯥꯒꯤ ꯗꯤꯁꯥꯒꯤꯁꯨ ꯂꯧꯈꯤꯕꯅꯤ꯫ ꯄꯩꯁꯥ ꯆꯦꯟꯊꯣꯛ ꯆꯦꯟꯁꯤꯟ, ꯑꯗꯨꯒ ꯅꯠꯇꯦ, ꯀꯔꯤꯒꯤꯅꯣ ꯃꯈꯣꯏꯅ ꯑꯩꯒꯤ ꯑꯦꯀꯥꯎꯟ ꯍꯪꯉꯤꯗꯨ ꯀꯔꯤꯒꯤꯅꯣꯕ? ꯍꯪꯉꯁꯨ ꯀꯔꯤ ꯀꯥꯏꯒꯦ? ꯑꯦꯀꯥꯎꯟꯗ ꯀꯔꯤ ꯑꯔꯣꯟ ꯑꯊꯨꯞ ꯂꯩꯒꯦꯕ? ꯑꯩ, ꯅꯪꯅ ꯈꯪꯉꯣꯏ, ꯅꯪꯅ ꯈꯪꯉꯣꯏꯀꯣ꯫ ꯑꯁ, ꯌꯥꯔꯦ, ꯊꯝꯃꯣ, ꯑꯝꯇ ꯊꯝꯃꯣ꯫ ꯀꯔꯤꯅꯣ? ꯑꯩꯒꯤꯁꯨ ꯄꯨꯂꯤꯁꯅ ꯂꯧꯒꯦ ꯍꯥꯏꯔꯤꯅꯦ꯫ ꯀꯔꯤ? ꯅꯪꯒꯤꯁꯨ ꯄꯨꯂꯤꯁꯅ ꯂꯧꯈꯤꯕ? ꯑꯩꯒꯤꯗ ꯅꯠꯇꯦꯅꯦ꯫ ꯑꯩꯒꯤ ꯅꯨꯄꯤ ꯅꯤꯁꯥꯒꯤꯁꯨ ꯂꯧꯒꯦ ꯍꯥꯏꯔꯤꯕꯅꯤꯅꯦ, ꯏꯃꯥꯒꯤꯁꯨ ꯂꯧꯒꯦ ꯍꯥꯏꯔꯤꯅꯦ꯫ ꯑꯗꯨꯗꯤ ꯑꯦꯀꯥꯎꯟ ꯁ꯭ꯇꯦꯠꯃꯦꯟ ꯌꯦꯡꯉꯒ ꯑꯩꯒꯤ ꯄꯩꯁꯥ, ꯑꯗꯨꯒ ꯀꯔꯤꯒꯤꯅꯣ ꯅꯪ ꯄꯥꯈꯠꯂꯤꯗꯨꯕꯣ? ꯅꯪꯉꯣꯟꯗꯒꯤ ꯇ꯭ꯔꯥꯟꯖꯦꯛꯁꯟ ꯇꯧꯈꯤꯕꯁꯨ ꯅꯠꯇꯦ, ꯁꯣꯝꯗ ꯁꯦꯟ ꯁꯤꯖꯤꯟꯅꯕꯅꯤ, ꯂꯧꯊꯣꯛ ꯂꯧꯁꯤꯟ ꯇꯧꯕꯅꯤ ꯍꯥꯏꯔ ꯂꯣꯏꯔꯦ꯫ ꯑꯩꯈꯣꯏꯅ ꯃꯥꯒꯤ ꯑꯦꯀꯥꯎꯟꯗ ꯄꯩꯁꯥ ꯍꯥꯞꯈꯤꯕ꯭ꯔꯅꯦ? ꯁꯦꯜ ꯑꯣꯏꯅ ꯀꯦꯁ ꯗꯥꯏꯔꯦꯛ ꯄꯤꯈꯤꯕ ꯅꯠꯇ꯭ꯔꯣ? ꯑꯗꯨꯕꯨꯗꯤ ꯀꯦꯁ ꯉꯥꯛꯇꯅꯤ ꯄꯤꯔꯤꯗꯣ꯫ ꯁꯦꯜ ꯑꯣꯏꯅ ꯄꯤꯕꯗꯤ ꯑꯃꯠꯇ ꯌꯥꯎꯗꯦ꯫ ꯑꯗꯨꯒ ꯀꯔꯤꯒꯤꯅꯣ ꯅꯪ ꯄꯥꯈꯠꯂꯤꯗꯨꯕꯣ? ꯂꯥꯛꯑꯣ, ꯆꯠꯁꯤ ꯂꯥꯛꯑꯣ꯫ ꯄꯤꯖꯗ꯭ꯔꯗꯤ ꯑꯃꯨꯛ ꯑꯃꯗ ꯑꯃꯨꯛ ꯁꯤꯈ꯭ꯔꯅꯤ꯫ ꯃꯥꯅ ꯄꯨꯝꯅꯃꯛ ꯊꯣꯛꯍꯜꯂꯤꯕꯅꯤ꯫ ꯑꯗꯨꯕꯨ ꯃꯐꯝ ꯈꯪꯅ ꯃꯥꯕꯨ ꯃꯄꯥꯟꯗ ꯑꯃꯨꯛꯇꯪ ꯄꯨꯔꯗꯤ, ꯃꯄꯥꯟꯗ ꯊꯩꯗꯣꯛꯂꯒ ꯊꯝꯃꯒ, ꯑꯗꯨꯒꯤ ꯋꯥꯕꯨꯗꯤ ꯃꯆꯦꯁꯨ ꯂꯧꯕ, ꯃꯅꯥꯎꯄꯤꯁꯨ ꯂꯧꯕ꯫ ꯑꯗꯨꯒ ꯃꯔꯛꯁꯤꯗ ꯑꯩꯅ ꯑꯃꯨꯛ, ꯀꯩꯝꯇ ꯈꯜꯂꯨꯅꯨ, ꯅꯪꯒꯤ ꯆꯥꯎꯅ ꯑꯩꯅ ꯃꯇꯦꯡ ꯄꯥꯡꯒꯅꯤ꯫ ꯑꯗꯨꯕꯨ ꯊꯧꯗꯣꯛ ꯑꯁꯤꯗꯤ ꯀꯅꯥꯝꯇ ꯈꯪꯍꯟꯕ ꯌꯥꯕ ꯅꯠꯇꯦ꯫ ꯊꯧꯗꯣꯛꯁꯦ ꯍꯦꯛ ꯈꯪꯈꯤꯕ ꯇꯥꯔꯒꯗꯤ ꯑꯩ ꯄꯨꯝꯂꯣꯏ ꯂꯣꯏꯒꯗꯣꯏꯅꯤ꯫ ꯍꯣꯏꯅꯦ, ꯍꯣꯏꯅꯦ, ꯑꯗꯨꯕꯨꯗꯤ꯫ ꯁꯣꯝ ꯅꯥꯀꯟꯗ ꯑꯅꯨꯅ ꯃꯔꯣꯜ ꯑꯃ, ꯅꯪꯅ ꯇꯧꯔꯤ ꯊꯕꯛꯁꯦ ꯑꯩ ꯀꯔꯤꯅꯣ, ꯑꯩ ꯀꯣꯛꯀ ꯉꯥꯎꯏ꯫ ꯌꯥꯔꯦ, ꯂꯥꯛꯑꯣ, ꯆꯪꯁꯤꯜꯂꯣ꯫ ꯊꯥꯗꯣꯛ, ꯊꯥꯗꯣꯛ, ꯑꯩꯕꯨ ꯊꯥꯗꯣꯛ꯫ ꯏꯇꯩ, ꯅꯪ ꯌꯥꯝ ꯐꯠꯇꯕ ꯃꯤꯅꯤ ꯅꯪ꯫ ꯊꯥꯗꯣꯛ, ꯑꯩꯕꯨ ꯊꯥꯗꯣꯛ꯫ ꯑꯩ, ꯌꯥꯔꯦ, ꯅꯪꯅ ꯄꯨꯡꯋꯥ ꯋꯥꯍꯜꯂꯕꯅꯤ꯫ ꯅꯪꯅ ꯅꯆꯤꯟꯗꯨ ꯌꯥꯎꯒꯅꯨ ꯍꯥꯏꯕꯗꯨꯗꯤ ꯑꯩꯅ, ꯅꯪ ꯌꯥꯈꯤꯕ꯭ꯔꯣ? ꯍꯥ? ꯅꯪ ꯑꯇꯣꯞꯄ ꯑꯃ ꯑꯣꯏꯔꯝꯃꯗꯤꯅꯦ, ꯅꯍꯥꯟꯅ ꯑꯩꯅ ꯍꯥꯠꯇꯣꯛꯂꯒꯗꯧ꯫ ꯑꯗꯨꯕꯨ ꯅꯪꯕꯨ ꯍꯧꯖꯤꯛ ꯐꯥꯎꯕ ꯑꯩꯅ ꯍꯥꯠꯇꯅ ꯊꯝꯂꯤꯕꯁꯦ, ꯅꯪ ꯑꯩꯕꯨ ꯂꯨꯅ ꯈꯜꯂꯣ꯫ ꯁꯦ, ꯆꯥꯁꯜꯂꯣꯁꯦ꯫ ꯆꯥꯛꯁꯤ ꯆꯥꯁꯜꯂꯣ꯫ ꯆꯥꯔꯣꯏ꯫ ꯑꯩ ꯀꯔꯤꯃꯇ ꯆꯥꯔꯣꯏ꯫ ꯆꯥꯗꯗꯤ ꯁꯤ ꯇꯥꯕ꯫ ꯅꯪ ꯁꯤꯈꯤꯕꯗꯅꯦ, ꯑꯩꯉꯣꯟꯗ ꯀꯔꯤꯃꯠꯇ ꯑꯩꯉꯣꯟꯗ ꯋꯥꯒꯗꯕ ꯂꯩꯇꯦ꯫ ꯑꯩꯉꯣꯟꯗ ꯍꯦꯟꯅꯅꯦ ꯀꯣꯝꯒꯗꯧꯔꯤꯕ꯫ ꯆꯥꯁꯜꯂꯣ꯫ ꯆꯥꯁꯜꯂꯣ꯫ ꯅꯈꯣꯏꯅ ꯏꯁꯤꯡ ꯈꯨꯌꯥꯝꯃꯒ ꯆꯥꯛ ꯆꯥꯗꯨꯝ ꯈꯔ ꯄꯤꯖꯔꯒ ꯑꯩꯕꯨ ꯃꯐꯝ ꯑꯁꯤꯗ ꯅꯨꯃꯤꯠ 4-5ꯅꯤ ꯑꯩꯕꯨ ꯀꯌꯥꯝ ꯀꯨꯏꯅ ꯃꯐꯝ ꯑꯁꯤꯗ ꯊꯝꯒꯗꯧꯔꯤꯕꯅꯣ? ꯃꯗꯨ ꯅꯪꯅ ꯅꯆꯤꯟ ꯌꯥꯎꯕ, ꯅꯪꯅ ꯅꯆꯤꯟ ꯌꯥꯎꯕꯗꯒꯤ ꯅꯠꯇ꯭ꯔꯣ? ꯑꯗꯨꯕꯨ ꯏꯇꯩ, ꯏꯇꯩꯅ ꯇꯧꯔꯤ ꯊꯕꯛꯇꯨꯗꯤ ꯑꯐꯕ꯭ꯔꯥ? ꯍꯥꯏꯌꯨ, ꯏꯇꯩꯅ ꯇꯧꯔꯤ ꯊꯕꯛꯇꯨꯗꯤ ꯑꯐꯕ꯭ꯔꯣ? ꯑꯩꯅ ꯇꯧꯔꯤꯕ ꯊꯕꯛꯇꯣ ꯑꯐꯕ ꯅꯠꯇ꯭ꯔꯕꯁꯨ, ꯅꯪꯅ ꯅꯆꯤꯟ ꯌꯥꯎꯔꯛꯂꯕꯗꯤ ꯑꯩꯗꯤ ꯅꯆꯦꯒ ꯀꯥꯏꯅꯒꯗꯧꯔꯤꯕ꯫ ꯅꯆꯦꯒ ꯀꯥꯏꯅꯔꯕꯗꯤ ꯑꯩꯗꯤ ꯀꯗꯥꯏꯗꯒꯤ ꯑꯩꯒꯤ ꯄꯨꯟꯁꯤꯁꯤ ꯂꯣꯏꯔꯣꯏꯗ꯭ꯔꯣ? ꯍꯧꯖꯤꯛꯇꯤ ꯅꯪꯁꯨ ꯑꯩꯅ ꯈꯨꯗꯨꯝ ꯆꯜꯂꯕꯅꯤꯅ ꯑꯩꯅ ꯄꯨꯅꯤꯡꯕ ꯃꯐꯝ ꯑꯃꯗ ꯄꯨꯔꯒ ꯅꯆꯦꯁꯨ ꯈꯪꯍꯟꯗꯅ, ꯑꯗꯨꯒ ꯑꯅꯨꯔꯥꯙꯥꯁꯨ, ꯑꯗꯨꯒ ꯅꯆꯦ ꯅꯤꯁꯥꯁꯨ, ꯑꯃꯨꯛꯇꯗ ꯑꯍꯨꯝ꯫ ꯑꯃꯨꯛꯇꯗ ꯑꯍꯨꯝ꯫ ꯅꯪꯃꯨꯛ ꯐꯠꯇꯕ, ꯅꯪꯃꯨꯛ ꯐꯠꯇꯕ꯫ ꯑꯩ, ꯏꯆꯦ ꯑꯗꯨꯅꯗꯤ ꯈꯪꯖꯗꯕꯅꯤꯅ, ꯑꯗꯨꯕꯨ ꯑꯩꯅ ꯋꯥꯐꯝꯁꯦ ꯏꯆꯦꯗ ꯍꯥꯏꯗꯣꯛꯍꯧꯗꯕꯁꯦ ꯑꯩꯒꯤ ꯈ꯭ꯋꯥꯏꯗꯒꯤ ꯑꯔꯥꯟꯕꯅꯤ꯫ ꯑꯩꯒꯤ ꯈ꯭ꯋꯥꯏꯗꯒꯤ ꯑꯔꯥꯟꯕ꯫ ꯅꯪꯅ ꯁꯦꯟ ꯄꯥꯝꯕꯩ ꯅꯠꯇ꯭ꯔꯣ? ꯅꯪꯅ ꯅꯆꯦꯗ ꯍꯥꯏꯗꯣꯛꯑꯝꯃꯗꯤ ꯁꯤ ꯊꯣꯛꯑꯝꯗꯕꯁꯦ, ꯑꯩꯒ ꯅꯆꯦꯒ ꯀꯥꯏꯅꯔꯝꯕꯁꯦ, ꯅꯠꯇ꯭ꯔꯥ? ꯑꯗꯨꯕꯨ ꯅꯪꯅ ꯄꯨꯝꯅꯃꯛ, ꯍꯥꯏꯕꯗꯤ ꯅꯆꯦꯒ ꯀꯥꯏꯅꯍꯟꯗ꯭ꯔꯦ, ꯑꯅꯨꯔꯥꯙꯥꯒꯁꯨ ꯀꯥꯏꯅꯍꯟꯗ꯭ꯔꯦ꯫ ꯑꯗꯨꯒꯤ ꯃꯊꯛꯇ ꯕꯣꯅꯁ ꯑꯣꯏꯅ ꯅꯪꯁꯨ ꯍꯧꯖꯤꯛ ꯃꯐꯝ ꯑꯁꯤꯗ ꯅꯨꯃꯤꯠ 5ꯅꯤꯗꯤ ꯁꯨꯔꯦꯗꯅ꯫ ꯀꯔꯤꯝꯇ ꯋꯥꯔꯨꯅꯨ꯫ ꯁꯤꯗꯒꯤꯗꯤ ꯅꯨꯃꯤꯠ ꯑꯐꯕ ꯑꯃ ꯂꯦꯞꯄꯒ ꯃꯐꯝ ꯑꯁꯦ ꯅꯤꯡꯊꯤꯖꯅ ꯁꯦꯝꯖꯤꯜꯂꯒꯅꯦ, ꯅꯪꯒ ꯑꯩꯒ ꯂꯨꯍꯣꯡꯕ, ꯂꯧꯈꯠꯄ, ꯀꯩꯅꯥ ꯀꯠꯄꯒꯤ ꯊꯧꯔꯝ ꯑꯃ꯫ ꯌꯦꯡꯉꯣꯏ, ꯃꯄꯥꯟꯗ ꯔꯥꯖꯨ ꯉꯥꯏ ꯂꯩꯔꯤ꯫ ꯀꯥꯟꯅꯗꯦ, ꯆꯥꯁꯤꯜꯂꯣ꯫ ꯀꯣꯜ ꯂꯤꯛꯇꯣ ꯑꯃꯨꯛ ꯄꯨꯈꯤꯒꯦ꯫ ꯅꯨꯡꯇꯤꯒꯤ ꯃꯐꯝ ꯑꯁꯤꯗ ꯀꯣꯟ ꯁꯤꯟ ꯁꯤꯟꯗꯨꯅ ꯄꯨꯔꯛꯄ ꯑꯩꯉꯣꯟꯗ ꯃꯐꯝ ꯑꯁꯤꯗꯅꯦ ꯀꯣꯟꯒ ꯂꯩꯕꯖꯥꯠ ꯅꯠꯇꯦ꯫ ꯈꯔ ꯄꯨꯔꯛꯂꯒ ꯆꯥꯔꯤꯗꯣ ꯅꯔꯥꯏꯕꯛꯇꯣ ꯐꯕ꯭ꯔꯥ ꯌꯦꯡꯉꯨ꯫ ꯅꯪꯕꯨ ꯅꯨꯡꯁꯤꯃꯟꯕꯒꯤ ꯑꯩꯅ ꯑꯩꯒꯤ ꯅꯨꯄꯤꯒꯤ ꯃꯅꯥꯎ ꯅꯨꯄꯤꯅꯦꯅ ꯂꯨꯅ ꯊꯝꯕꯤꯕꯩ ꯋꯥꯅꯤ꯫ ꯂꯥꯏꯕꯛ ꯊꯤꯕꯗꯤ ꯅꯪꯒꯤ ꯑꯦꯀꯥꯎꯟꯗ ꯌꯥꯎꯕ ꯁꯦꯟꯐꯝꯗꯨ ꯄꯨꯂꯤꯁꯅ ꯈꯪꯈꯤꯕꯁꯤꯅꯤ꯫ ꯂꯧꯊꯣꯛꯈꯤꯕ ꯃꯇꯝꯗ ꯁꯦꯜ ꯑꯗꯣ ꯈꯪꯒꯗꯧꯔꯤꯕ꯫ ꯑꯗꯨꯕꯨ ꯅꯪꯕꯨ ꯑꯃꯨꯛꯇꯪ ꯄꯨꯊꯣꯛꯂꯒ ꯂꯧꯊꯣꯛꯀꯦ ꯍꯥꯏꯅ ꯈꯟꯕꯅꯤ꯫ ꯅꯪꯒꯤ ꯄꯥꯁꯕꯨꯛꯇꯨ ꯊꯤꯕꯗꯁꯨ ꯊꯤꯕ ꯐꯪꯗ꯭ꯔꯦ꯫ ꯁꯥꯏꯗꯅ ꯅꯪꯒꯤ ꯄꯩꯁꯥꯗꯣ ꯅꯝꯗꯅ ꯅꯪꯅ ꯁꯣꯏ ꯇꯧꯍꯜꯂꯒ ꯁꯦꯟ ꯈꯔ ꯋꯤꯗ꯭ꯔꯣꯜ ꯇꯧꯒꯦꯅ ꯈꯟꯕꯁꯨ ꯄꯨꯂꯤꯁꯅ ꯊꯤꯃꯟꯕꯗꯒꯤ ꯍꯧꯖꯤꯛꯁꯦ ꯑꯋꯥꯕ ꯑꯣꯏꯔꯕꯅꯤ꯫ ꯑꯗꯨꯕꯨ ꯁꯣꯏꯗꯅ ꯂꯥꯈ 18 ꯂꯧꯊꯣꯛꯈꯤꯒꯅꯤ꯫ ꯃꯗꯨ ꯂꯧꯊꯣꯛꯄ ꯅꯨꯃꯤꯠꯇꯨꯗ ꯅꯪꯒ ꯑꯩꯒ ꯃꯐꯝ ꯑꯁꯤꯗ ꯂꯨꯍꯣꯡꯒꯗꯧꯔꯤꯅꯤ꯫ ꯑꯃꯨꯛꯇ ꯑꯍꯨꯝ, ꯑꯅꯨꯔꯥꯙꯥꯁꯨ, ꯅꯪꯁꯨ, ꯅꯆꯦꯁꯨ꯫ ꯆꯥꯁꯤꯜꯂꯣ, ꯆꯥꯁꯤꯜꯂꯣ꯫ ꯁꯠ ꯁꯠ ꯆꯥꯁꯤꯜꯂꯨꯅꯦ꯫ ꯐꯠꯇꯕ, ꯐꯠꯇꯕ ꯁꯥꯅꯤ ꯅꯪ꯫ ꯅꯪ ꯈ꯭ꯋꯥꯏꯗꯒꯤ ꯐꯠꯇꯕ, ꯈ꯭ꯋꯥꯏꯗꯒꯤ ꯐꯠꯇꯕ ꯁꯥꯅꯤ ꯅꯪ꯫ ꯚꯥꯏ, ꯇꯥꯕ꯭ꯔꯥ? ꯊꯣꯡ ꯍꯥꯡꯉꯨ, ꯊꯣꯡ ꯍꯥꯡꯉꯨ꯫ ꯀꯩꯗꯧꯔꯒꯦ? ꯃꯄꯥꯟꯗ ꯄꯨꯂꯤꯁ ꯂꯥꯛꯍꯧꯔꯦ꯫ ꯀꯔꯤ? ꯄꯨꯂꯤꯁ ꯂꯥꯛꯍꯧꯔꯦꯕ? ꯃꯇꯧ ꯀꯔꯝꯅ? ꯈꯪꯗꯦ꯫ ꯈꯪꯗꯦ ꯚꯥꯏ, ꯃꯄꯥꯟꯗ ꯄꯨꯂꯤꯁꯅ ꯄꯤꯛ ꯊꯟꯅ ꯌꯣꯝ ꯂꯩꯍꯧꯔꯦꯃꯤ꯫ ꯑꯁ, ꯀꯔꯤꯅꯣ ꯇꯧꯔꯤꯁꯤꯕꯣ? ꯚꯥꯏ, ꯑꯩꯗꯤ ꯀꯔꯤꯝꯇ ꯆꯦꯟꯅꯕ ꯉꯝꯃꯣꯏꯀꯣ ꯚꯥꯏ꯫ ꯑꯩ ꯁꯨꯡꯌꯥꯎ ꯌꯥꯎꯗꯦꯅ ꯑꯝꯇ ꯍꯥꯏꯔꯛꯎꯀꯣ ꯚꯥꯏ꯫ ꯑꯩ ꯌꯥꯎꯔꯗꯤ ꯂꯣꯏꯔꯦ, ꯑꯩ ꯂꯣꯏꯔꯦ, ꯑꯁ, ꯑꯩ ꯅꯨꯄꯤ ꯑꯉꯥꯡ, ꯑꯩ ꯂꯣꯏ ꯂꯣꯏꯔꯦꯀꯣ ꯚꯥꯏ꯫ ꯑꯩ ꯌꯥꯎꯗꯦꯅ ꯍꯥꯏꯔꯛꯎꯀꯣ꯫ ꯑꯩ ꯁꯤꯗꯩꯗꯅꯦ, ꯑꯩ ꯁꯨꯡꯈꯪ ꯈꯪꯗꯦ, ꯅꯪꯅ ꯆꯧꯁꯦꯅ ꯂꯥꯛꯄꯅꯦ ꯍꯥꯏꯒꯦ꯫ ꯅꯪ ꯆꯨꯝꯅ ꯈꯨꯝꯃꯨꯀꯣ꯫ ꯑꯩ, ꯅꯣꯏ ꯃꯐꯝꯗ ꯂꯩꯔꯤꯗꯣ ꯊꯣꯛꯂꯛꯑꯣ꯫ ꯀꯔꯤꯒꯨꯝꯕ ꯃꯅꯨꯡꯗ ꯑꯩꯈꯣꯏ ꯆꯪꯂꯕꯗꯤ ꯅꯈꯣꯏ ꯑꯐꯕ ꯑꯣꯏꯔꯣꯏ꯫ ꯃꯅꯨꯡꯗ ꯂꯩꯔꯤꯗꯣ ꯊꯣꯛꯂꯛꯑꯣ꯫ ꯑꯩ ꯊꯣꯛꯂꯛꯀꯦ ꯍꯥꯏꯕ꯭ꯔꯥ, ꯊꯣꯛꯂꯛꯑꯣ ꯍꯥꯏꯕ꯭ꯔꯥ? ꯊꯣꯛꯂꯛꯑꯣꯏꯗꯕ ꯑꯣꯏꯔꯒꯅ ꯃꯅꯨꯡꯗ ꯕꯣꯝ ꯑꯃꯅꯤ ꯊꯥꯗꯔꯛꯑꯒꯦ꯫ ꯀꯔꯤꯅꯣ, ꯅꯈꯣꯏ ꯊꯣꯛꯂꯛꯀꯦ ꯍꯥꯏꯕ꯭ꯔꯣ, ꯊꯣꯛꯂꯛꯑꯣꯏ ꯍꯥꯏꯕ꯭ꯔꯣ? ꯑꯁ, ꯀꯩꯅꯣ ꯇꯧꯔꯤꯁꯤꯕꯣ? ꯄꯨꯂꯤꯁ ꯃꯄꯥꯗ, ꯑꯁ, ꯄꯤꯛ ꯊꯟꯅ ꯂꯩꯍꯧꯔꯦꯃꯤ, ꯌꯥꯔꯣꯏꯃꯤ ꯅꯪꯕꯣ꯫ ꯑꯁ, ꯀꯃꯥꯏꯅ ꯇꯧꯅꯤ ꯇꯧꯔꯤꯁꯦ? ꯁꯥꯔ, ꯑꯁꯤ ꯑꯣꯏꯔꯗꯤ ꯃꯅꯨꯡꯗ ꯆꯪꯁꯜꯂꯒ, ꯁꯥꯔ, ꯅꯦꯠꯄ ꯀꯥꯎꯕ ꯑꯗꯨꯝ ꯌꯥꯗꯧ ꯃꯥꯜꯂꯦ, ꯁꯥꯔ꯫ ꯂꯥꯎ, ꯒꯥꯡꯃꯩ, ꯆꯪꯁꯤꯜꯂꯣ꯫ ꯂꯥꯎ, ꯆꯪꯁꯤꯜꯂꯣ, ꯁꯣꯝꯗ, ꯁꯣꯝꯗ, ꯁꯣꯝꯗ꯫ ꯍꯩ, ꯍꯩ, ꯅꯈꯨꯠ ꯊꯥꯡꯒꯠꯂꯣ, ꯅꯈꯨꯠ ꯊꯥꯡꯒꯠꯂꯣ꯫ ꯁꯥꯔ, ꯁꯥꯔ, ꯑꯩꯈꯣꯏ ꯀꯔꯤꯝꯇ, ꯀꯔꯤꯝꯇ꯫ ꯍꯩ, ꯅꯈꯨꯠꯇ ꯅꯣꯡꯃꯩ ꯌꯥꯎꯕ꯭ꯔꯥ? ꯅꯣꯡꯃꯩ ꯊꯥꯡ ꯇꯦꯟ ꯌꯥꯎꯕ꯭ꯔꯥ? ꯁꯥꯔ, ꯌꯥꯎꯗꯦ, ꯁꯥꯔ꯫ ꯑꯁ, ꯀꯔꯤꯅꯣꯅꯦ? ꯃꯇꯩ ꯏꯕꯨꯡꯉꯣꯅꯤꯅꯦ ꯂꯩꯕꯤꯔꯝꯃꯤꯁꯤꯗꯤ ꯀꯔꯤꯅꯣ ꯁꯤꯗ ꯂꯩꯔꯝꯃꯤꯁꯤꯗꯤ? ꯑꯃꯁꯤꯅ ꯀꯔꯤꯅꯣ? ꯁꯤꯅ ꯀꯅꯥꯅꯣꯅꯦ? ꯁꯥꯔ, ꯑꯩꯅ ꯔꯥꯖꯨ꯫ ꯀꯔꯤꯅꯣꯅꯦ ꯔꯥꯖꯨ ꯍꯥꯏꯕꯗꯨꯅꯤꯅꯦ? ꯃꯦꯗꯥꯝ ꯇꯝꯐꯥꯅ ꯍꯥꯏꯕꯗꯨꯅꯤꯅꯦ ꯁꯤꯗꯤ꯫ ꯑꯗꯨꯗꯤ ꯂꯣꯏꯅ ꯑꯗꯨꯝ ꯂꯩꯕꯤꯔꯝꯃꯦꯀꯣ? ꯂꯣꯏꯅ ꯃꯤꯊꯤꯠꯁꯦ ꯑꯁꯣꯝꯗ ꯂꯩꯔꯦꯅꯦ, ꯁꯥꯔ꯫ ꯁꯥꯔ, ꯗꯤꯁꯥ ꯁꯤꯗ ꯂꯩꯔꯦ, ꯁꯥꯔ꯫ ꯆꯪꯁꯤꯜꯂꯣ, ꯑꯝꯇ ꯆꯪꯁꯤꯜꯂꯣ꯫ ꯐꯅꯤ꯫ ꯀꯔꯤꯅꯣ ꯏꯕꯦꯝꯃ, ꯅꯪ ꯁꯣꯛꯄ꯭ꯔꯥ ꯅꯪ? ꯁꯥꯔ, ꯌꯥꯅꯤ, ꯌꯥꯅꯤ, ꯅꯪꯒꯤ ꯁꯤ ꯊꯔꯣꯏ ꯂꯧꯊꯣꯛꯄꯤꯒꯦꯁꯦ, ꯀꯔꯤꯁꯨ ꯋꯥꯔꯨꯅꯨꯁꯦ꯫ ꯀꯔꯤꯅꯣꯅꯦ? ꯑꯁ, ꯅꯪꯅ ꯁꯤꯗ ꯑꯃꯨꯛ ꯂꯩꯔꯝꯃꯤꯁꯤꯅ ꯀꯔꯤꯅꯣꯅꯦ? ꯑꯁ, ꯀꯔꯤꯅꯣ, ꯅꯁꯥꯒꯤ ꯕꯦꯡꯛ ꯑꯦꯀꯥꯎꯟꯗꯅ ꯂꯨꯄꯥ ꯂꯥꯈ 10 10, ꯀꯔꯤꯅꯣ, 20 20, ꯀꯩꯅꯣ ꯅꯪ ꯃꯌꯥꯝ ꯍꯥꯞꯆꯜꯂꯒ ꯀꯔꯤꯅꯣꯅꯦ ꯅꯪꯅ ꯀꯥ ꯃꯅꯨꯡꯁꯤꯗ ꯑꯃꯨꯛ ꯂꯣꯠꯇꯅ ꯂꯩꯔꯤꯗꯨꯅ ꯀꯔꯤꯒꯤꯅꯣ? ꯅꯪ ꯑꯦꯀꯥꯎꯟꯗ ꯄꯩꯁꯥ ꯂꯩꯕꯒꯤꯔꯣ? ꯀꯃꯥꯏꯅ ꯇꯧꯕꯅꯣ? ꯁꯥꯔ, ꯑꯩ ꯂꯣꯏꯅ ꯍꯥꯏꯖꯒꯦ꯫ ꯑꯣ, ꯅꯪ ꯂꯣꯏꯅ ꯍꯥꯏꯒꯗꯕꯅꯤꯅꯦ꯫ ꯀꯔꯤꯅꯣ, ꯅꯪꯒꯤ ꯅꯇꯩꯅ ꯅꯪꯕꯨ ꯐꯥꯖꯤꯜꯂꯒ ꯊꯝꯃꯝꯕꯁꯤꯕꯨ ꯀꯔꯤ ꯇꯧꯕꯅꯣꯅꯦ ꯁꯤꯕꯨ? ꯑꯁ, ꯈꯪꯗꯦ, ꯃꯆꯦꯁꯨ ꯂꯧꯔꯒ ꯃꯅꯥꯎ ꯅꯨꯄꯤꯁꯨ ꯑꯃꯨꯛ ꯐꯥꯖꯤꯜꯂꯒ ꯊꯝꯃꯝꯕꯁꯤꯕꯨ ꯀꯔꯤꯅꯣ ꯅꯪꯒꯤꯁꯤꯕꯨ? ꯃꯥꯏꯁꯤꯕꯨ ꯑꯅꯤ ꯂꯣꯛꯄꯤ ꯇꯧꯒꯦ ꯇꯧꯔꯤꯖꯥꯠꯂꯣ? ꯁꯥꯔ, ꯌꯥꯝꯅ ꯐꯠꯇꯕ ꯃꯤꯅꯤ꯫ ꯃꯍꯥꯛ ꯌꯥꯝꯅ ꯐꯠꯇꯕ ꯃꯤꯅꯤ꯫ ꯃꯍꯥꯛꯅ ꯑꯩꯒꯤ ꯏꯆꯦꯕꯨ ꯃꯤꯅꯝꯂꯒ ꯃꯍꯥꯛ ꯑꯅꯨꯔꯥꯙꯥ ꯀꯧꯕ ꯅꯨꯄꯤ ꯑꯃꯒ ꯃꯍꯥꯛꯀ ꯃꯔꯤ ꯂꯩꯅꯩ꯫ ꯑꯩ ꯑꯅꯨꯔꯥꯙꯥꯒ ꯃꯥꯒ ꯃꯔꯤ ꯂꯩꯅꯔꯦ ꯍꯥꯏꯕꯁꯦ ꯑꯩꯅ ꯏꯇꯩꯒꯤ ꯐꯣꯟꯗꯒꯤ ꯑꯩ ꯅꯣꯡꯃ ꯈꯪꯈꯤꯕꯅꯤ꯫ ꯑꯗꯨꯗꯒꯤ ꯑꯩꯅ ꯏꯇꯩꯒꯤ ꯃꯇꯨꯡ ꯏꯟꯅꯔꯒ ꯏꯇꯩꯅ ꯆꯠꯄ ꯃꯐꯝ ꯈꯨꯗꯤꯡꯃꯛꯇ ꯑꯩ ꯆꯠꯈꯤ꯫ ꯃꯗꯨꯒꯤ ꯃꯇꯨꯡꯗ ꯃꯍꯥꯛ ꯑꯅꯨꯔꯥꯙꯥ ꯀꯧꯕ ꯅꯨꯄꯤ ꯑꯃꯒ ꯃꯍꯥꯛ ꯎꯅꯔꯝꯃꯦ꯫ ꯅꯨꯄꯤꯗꯨ ꯑꯩ ꯑꯅꯨꯔꯥꯙꯥ ꯀꯧꯏ ꯍꯥꯏꯕ ꯈꯪꯗꯦ꯫ ꯑꯗꯨꯕꯨ ꯃꯥꯒꯤ ꯃꯇꯨꯡꯗ ꯀꯣꯏꯏꯟ ꯏꯟꯅꯕ ꯃꯇꯝꯗ ꯃꯥꯅ ꯋꯥꯔꯤ ꯁꯥꯟꯅꯕꯗ ꯑꯩꯅ ꯈꯪꯈꯤ ꯃꯗꯨꯗꯤ ꯃꯍꯥꯛ ꯑꯅꯨꯔꯥꯙꯥꯅꯤ ꯍꯥꯏꯅ꯫ ꯅꯨꯄꯤꯗꯨ ꯎꯅꯔꯕ ꯃꯇꯨꯡꯗ, ꯃꯍꯥꯛ ꯆꯠꯈ꯭ꯔ ꯃꯇꯨꯡꯗ ꯑꯩꯅ ꯑꯅꯨꯔꯥꯙꯥꯒ ꯑꯩꯅ ꯋꯥꯔꯤ ꯁꯥꯟꯅꯈꯤ꯫ ꯑꯅꯨꯔꯥꯙꯥꯒ ꯋꯥꯔꯤ ꯁꯥꯟꯅꯕꯗꯨꯗ ꯑꯅꯨꯔꯥꯙꯥꯅ ꯃꯍꯥꯛꯀꯤ ꯅꯨꯄꯥꯅꯤ ꯍꯥꯏꯔꯛꯈꯤ꯫ ꯃꯍꯥꯛꯅ ꯂꯣꯟꯅ ꯑꯅꯨꯔꯥꯙꯥ ꯀꯧꯕ ꯑꯃ ꯂꯧꯗꯨꯅ ꯂꯩꯔꯝꯃꯤ꯫ ꯃꯇꯝ ꯑꯗꯨꯗ ꯑꯩꯅ ꯑꯩꯒꯤ ꯏꯆꯦꯒꯤ ꯃꯔꯝꯗ ꯑꯩꯅ ꯃꯉꯣꯟꯗ ꯍꯥꯏꯈꯤꯗꯦ꯫ ꯑꯗꯨꯕꯨ ꯑꯩꯅ ꯑꯅꯨꯔꯥꯙꯥꯒ ꯋꯥꯔꯤ ꯁꯥꯟꯅꯕ, ꯃꯍꯥꯛꯅ ꯑꯅꯨꯔꯥꯙꯥꯒ ꯋꯥꯔꯤ ꯁꯥꯟꯅꯕꯒꯤ ꯐꯣꯇꯣ ꯄꯨꯝꯅꯃꯛꯇꯨ ꯑꯩꯅ ꯏꯇꯩꯗ ꯊꯥꯖꯤꯟꯈꯤ꯫ ꯃꯗꯨꯗꯒꯤ ꯏꯇꯩꯅ ꯑꯩꯒ ꯃꯥꯒ ꯎꯅꯅꯕ ꯍꯣꯠꯅꯔꯛꯈꯤ꯫ ꯃꯇꯝ ꯑꯗꯨꯗ ꯑꯩꯒ ꯏꯇꯩꯒ ꯎꯅꯕꯗ ꯑꯩꯅ ꯋꯥꯐꯝꯁꯤꯡ ꯑꯁꯤ ꯍꯥꯏꯗꯣꯛꯂꯣꯏ ꯍꯥꯏꯗꯨꯅ ꯑꯩꯅ ꯁꯦꯜ ꯈꯔ ꯃꯤꯍꯧꯔꯨꯕꯗꯒꯤ ꯑꯩꯅ ꯏꯇꯩꯗ ꯋꯥꯐꯝ ꯑꯁꯤ ꯂꯣꯠꯁꯤꯟꯕ ꯌꯥꯅꯅꯕ ꯁꯦꯜ ꯈꯔ ꯂꯧꯊꯣꯛꯀꯦ ꯈꯟꯕꯗꯒꯤ ꯏꯇꯩꯗ ꯑꯩꯅ ꯕ꯭ꯂꯦꯛꯃꯦꯜ ꯇꯧꯈꯤ꯫ ꯃꯗꯨꯒꯤ ꯃꯇꯨꯡꯗꯒꯤ ꯏꯇꯩꯅ ꯊꯥ 1 ꯂꯩꯔꯒ ꯂꯥꯈ 2, ꯊꯥ 2 ꯂꯩꯔꯒ ꯂꯥꯈ 3, ꯃꯊꯪ ꯊꯥ 2 ꯂꯩꯔꯒ ꯂꯥꯈ 4, ꯃꯊꯪ ꯃꯊꯪ ꯄꯤꯔꯛꯇꯨꯅ ꯊꯥ 3ꯗ ꯄꯨꯟꯅ ꯂꯥꯈ 18 ꯁꯨꯈꯤ꯫ ꯃꯗꯨꯒꯤ ꯃꯇꯨꯡꯗ ꯑꯩꯅ ꯃꯉꯣꯟꯗ ꯋꯥꯠꯂꯤꯕ ꯁꯦꯟꯐꯝꯁꯤꯡ ꯑꯗꯨ ꯄꯤꯅꯅꯕ ꯍꯥꯏꯈꯤ꯫ ꯃꯗꯨꯗꯒꯤ ꯃꯍꯥꯛꯅ ꯁꯦꯟꯐꯝꯁꯤꯡ ꯑꯗꯨ ꯄꯤꯔꯒꯦ ꯍꯥꯏꯗꯨꯅ ꯑꯩꯕꯨ ꯀꯧꯈꯤ꯫ ꯅꯨꯃꯤꯠ ꯑꯗꯨꯗ ꯑꯩ ꯏꯃꯥꯟꯅꯕꯤ ꯑꯩ ꯎꯅꯒꯅꯤ ꯍꯥꯏꯖꯜꯂꯝꯕꯅꯤ꯫ ꯑꯗꯨꯕꯨ ꯑꯩ ꯏꯇꯩꯅ ꯄꯤꯒꯅꯤ ꯍꯥꯏꯕ ꯁꯦꯟꯐꯝ ꯑꯗꯨ ꯄꯤꯕꯒꯤ ꯃꯍꯨꯠꯇ ꯑꯩꯕꯨ ꯃꯐꯝ ꯑꯁꯤꯗ ꯃꯥꯅ ꯐꯥꯖꯤꯟꯗꯨꯅ ꯊꯝꯂꯛꯂꯤꯕꯅꯤ꯫ ꯑꯁꯨꯛ ꯁꯥꯡꯂꯕ ꯃꯇꯝꯁꯤ ꯃꯥꯅ ꯑꯩꯕꯨ ꯃꯐꯝ ꯑꯁꯤꯗ ꯐꯥꯖꯤꯟꯗꯨꯅ ꯊꯝꯂꯛꯂꯤꯕꯅꯤ꯫ ꯑꯩꯅ ꯁꯦꯜ ꯈꯔ ꯃꯤꯍꯧꯔꯨꯕꯒꯤꯗꯃꯛ ꯄꯨꯝꯅꯃꯛꯁꯤꯡ ꯑꯁꯤ ꯊꯣꯛꯈꯤꯕꯅꯤ꯫ ꯄꯨꯝꯅꯃꯛꯁꯤꯡ ꯑꯁꯦ ꯊꯣꯛꯈꯤꯕꯅꯤ꯫ ꯗꯤꯁꯥ, ꯅꯍꯥꯛ ꯑꯩꯈꯣꯏꯅ ꯔꯦꯁꯀ꯭ꯌꯨ ꯇꯧꯔꯦ꯫ ꯅꯪꯒꯤ ꯏꯆꯦꯅ ꯋꯥꯐꯝ ꯑꯁꯤ ꯇꯥꯔꯒ ꯊꯃꯣꯏꯗꯤ ꯀꯥꯏꯔꯅꯤ꯫ ꯑꯅꯨꯔꯥꯙꯥꯅ ꯑꯃꯨꯛ ꯋꯥꯔꯤꯁꯤ ꯇꯥꯔꯒꯅ ꯑꯃꯨꯛ ꯍꯦꯟꯅ ꯃꯍꯥꯛꯁꯨ ꯊꯃꯣꯏ ꯀꯥꯏꯔꯒꯅꯤ꯫ ꯑꯗꯨꯕꯨ ꯀꯔꯤꯒꯨꯝꯕ ꯑꯁꯦꯡꯕ ꯑꯆꯨꯝꯕꯗꯨ ꯅꯪꯅ ꯈꯪꯕꯒ ꯅꯪꯒꯤ ꯅꯆꯦꯗ ꯅꯍꯥꯛꯅ ꯇꯝꯕ ꯅꯠꯇ꯭ꯔꯒ ꯅꯪꯒꯤ ꯏꯃꯥꯗ ꯇꯝꯕ, ꯃꯗꯨꯗꯤ ꯅꯠꯇꯗꯨꯅ ꯅꯪꯅ ꯁꯦꯟꯐꯝ ꯈꯔꯒꯤꯗꯃꯛ꯫ ꯑꯆꯨꯝꯕꯅꯤ ꯁꯥꯔ꯫ ꯑꯩ ꯃꯈꯥ ꯇꯥꯅ ꯏꯍꯩ ꯏꯁꯤꯡ ꯇꯝꯕ ꯉꯝꯅꯅꯕ ꯑꯩ ꯋꯥꯐꯝꯁꯤꯡ ꯑꯗꯨ ꯂꯣꯠꯁꯤꯜꯂꯒ ꯑꯩ ꯏꯇꯩꯗꯒꯤ ꯆꯞ ꯆꯥꯅ ꯁꯦꯜ ꯂꯧꯊꯣꯛꯂꯒ ꯋꯥꯐꯝ ꯑꯁꯤ ꯏꯆꯦꯗ ꯑꯩ ꯍꯥꯏꯗꯣꯛꯀꯦ ꯍꯥꯏꯅ ꯈꯟꯕꯅꯤ꯫ ꯑꯗꯨꯕꯨ ꯑꯀꯣꯟꯕꯒꯤ ꯁꯦꯟꯐꯝ ꯑꯗꯨ ꯄꯤꯒꯅꯤ ꯍꯥꯏꯗꯨꯅ ꯀꯧꯔꯒ ꯃꯥꯅ ꯍꯦꯟꯅ ꯑꯩꯉꯣꯟꯗꯒꯤ ꯃꯥꯅ ꯁꯤꯡꯕ ꯍꯦꯟꯖꯤꯟꯈꯤ꯫ ꯑꯗꯨꯒ ꯑꯩꯕꯨ ꯃꯐꯝ ꯑꯁꯤꯗ ꯐꯥꯖꯤꯟꯗꯅ ꯑꯩꯕꯨ꯫ ꯑꯗꯨꯕꯨ ꯏꯕꯦꯝꯃ, ꯀꯔꯤꯅꯣ? ꯃꯥꯅ ꯃꯐꯝ ꯑꯁꯤꯗ ꯐꯥꯖꯤꯜꯂꯤꯁꯦ ꯅꯇꯩ ꯑꯣꯏꯕꯒꯤ ꯈꯔꯗꯤ ꯐꯔꯕꯅꯤꯀꯣ꯫ ꯅꯪꯕꯨ ꯁꯤꯗꯩꯗ ꯑꯃꯨꯛ ꯑꯁ ꯂꯨꯍꯣꯡ ꯈꯣꯡꯍꯣꯡꯗꯅ ꯑꯃꯨꯛ ꯁꯤꯗꯩꯗ ꯇꯣꯉꯥꯟꯅ ꯑꯃꯨꯛ ꯊꯝꯃꯝꯃꯗꯤ ꯅꯪꯅ ꯑꯃꯨꯛ ꯑꯍꯨꯝ ꯁꯨꯒꯗꯧꯔꯤꯅꯤꯅꯦ ꯇꯧꯔꯤꯁꯦ꯫ ꯑꯁ, ꯅꯪꯒꯤ ꯅꯇꯩꯁꯤꯗꯤ ꯀꯔꯤꯅꯣ, ꯃꯥꯗꯤ ꯑꯅꯤ ꯆꯥꯕꯤ ꯑꯍꯨꯝ ꯆꯥꯕꯤ ꯇꯧꯒꯦ ꯇꯧꯕꯅꯤꯅꯦꯀꯣ꯫ ꯑꯗꯨꯕꯨ ꯎꯄꯥꯏ ꯂꯩꯇ꯭ꯔꯦꯅꯦ꯫ ꯀꯔꯤꯅꯣ, ꯁꯤꯗꯒꯤꯗꯤ ꯑꯅꯤ ꯆꯥꯕꯤ ꯑꯍꯨꯝ ꯆꯥꯕꯤ ꯄꯥꯝꯕꯗꯨ ꯍꯧꯖꯤꯛꯇꯤ ꯀꯩꯁꯣꯝꯁꯪꯗ ꯑꯗꯨꯝ ꯂꯩꯕ ꯇꯥꯔꯦꯅꯦ꯫ ꯁꯥꯔ, ꯁꯤꯕꯨ ꯀꯃꯥꯏꯅ ꯇꯧꯗꯣꯏꯅꯣ? ꯑꯃꯨꯛ ꯊꯥꯗꯣꯛꯈꯤꯗꯣꯏꯔꯣ, ꯁꯥꯔ? ꯒꯥꯡꯃꯩ, ꯊꯥꯗꯣꯛꯈ꯭ꯔꯕꯁꯨ ꯃꯃꯥꯏ ꯃꯃꯤꯠ ꯑꯃꯨꯛ ꯍꯟꯅ ꯄꯥꯡꯕ ꯉꯝꯃꯔꯣꯏꯗꯕꯅꯤ꯫ ꯁꯤꯒꯨꯝꯕꯁꯤꯡ ꯑꯁꯤꯗꯤ ꯑꯆꯧꯕ ꯄꯔꯥ ꯑꯃ ꯇꯝꯕꯤꯒꯗꯕꯅꯤ꯫ ꯑꯗꯨꯒ ꯃꯤ ꯍꯥꯠꯄ ꯉꯝꯕ ꯃꯤꯕꯨ ꯂꯧꯇꯨꯅꯔꯒ ꯃꯐꯝ ꯑꯁꯤꯗ ꯐꯥꯖꯤꯟꯗꯅ ꯇꯧꯔꯤꯁꯤ ꯎꯔꯦꯗꯅ꯫ ꯃꯈꯥ ꯇꯥꯔꯛꯄꯗ ꯃꯈꯣꯏꯅ ꯍꯥꯏꯕ ꯌꯥꯗ꯭ꯔꯕꯗꯤ ꯍꯥꯠꯂꯛꯀꯗꯧꯔꯤꯕꯅꯤ꯫ ꯑꯗꯨꯕꯨ ꯀꯤꯗꯅꯦꯄꯤꯡꯒꯤ ꯆꯥꯔꯖꯇ, ꯑꯗꯨꯒ ꯑꯦꯇꯦꯝ ꯇꯨ ꯃꯔꯗꯔ, ꯍꯥꯠꯅꯅꯕꯒꯤꯗꯃꯛ, ꯑꯗꯨꯒ ꯅꯝꯊꯥꯛ ꯇꯧꯕꯒꯤ ꯆꯥꯔꯖꯇ IPCꯒꯤ ꯁꯦꯛꯁꯟ ꯀꯌꯥꯒ ꯂꯣꯏꯅꯅ꯫ ꯆꯠꯂꯣ, ꯆꯠꯂꯣ, ꯆꯠꯂꯣꯅꯦ, ꯆꯠꯂꯣ꯫ ꯁꯥꯔ, ꯑꯩꯗꯤ ꯌꯥꯎꯖꯗꯦ, ꯁꯥꯔ꯫ ꯀꯔꯤꯒꯤ ꯌꯥꯎꯗꯕꯅꯣ ꯍꯦ? ꯇꯨꯃꯤꯟ ꯂꯩꯌꯣ, ꯇꯨꯃꯤꯟ ꯂꯩꯌꯣ, ꯁꯥꯔ꯫ ꯑꯩꯗꯤ ꯌꯥꯎꯖꯗꯕꯅꯦ꯫ ꯈꯪꯉꯦꯅꯦ, ꯅꯪꯒꯤ ꯑꯦꯀꯥꯎꯟꯗꯒꯤ ꯄꯩꯁꯥ ꯄꯤꯔꯤꯗꯨꯅꯤ꯫ ꯆꯠꯂꯣꯅꯦ, ꯆꯠꯂꯣ, ꯆꯠꯂꯣ, ꯆꯠꯂꯣ꯫ ꯁꯥꯔ, ꯁꯥꯔ, ꯆꯠꯂꯣꯅꯦ, ꯀꯔꯤꯅꯣꯅꯦ? ꯆꯠꯂꯣ, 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 ꯆꯠꯂꯣ꯫ ꯁꯥꯔ, ꯄꯥꯎꯁꯤꯗꯤ ꯃꯥꯒꯤ ꯅꯨꯄꯤꯗꯗꯤ, ꯁꯥꯔ, ꯑꯩꯗꯤ ꯇꯝꯕ ꯉꯝꯃꯣꯏ, ꯁꯥꯔ꯫ ꯁꯤꯗꯤ ꯀꯅꯥꯅ ꯇꯝꯒꯗꯣꯏꯅꯣ ꯁꯤꯕꯨ, ꯁꯥꯔ? ꯑꯗꯨꯕꯨꯗꯤ ꯃꯅꯥꯎ ꯅꯨꯄꯤꯅ ꯑꯗꯨꯝ ꯇꯝꯖꯔꯅꯤꯗ꯫ ꯑꯗꯒꯤꯗꯤ ꯃꯣꯏ ꯑꯣꯟꯁꯟꯅꯔꯒ ꯄꯪꯀꯥꯞꯇ ꯑꯗꯨꯝ ꯀꯞꯅꯔꯅꯤꯀꯣ꯫ ꯑꯁ, ꯈꯪꯗ꯭ꯔꯦꯅꯦ ꯀꯔꯤ ꯍꯥꯏꯒꯗꯕꯅꯣ꯫ ꯑꯁ, ꯃꯊꯣꯡ ꯃꯔꯝ ꯈꯪꯗꯦ꯫ ꯁꯥꯔ, ꯃꯁꯤꯒꯤ ꯄꯥꯎꯁꯤ ꯀꯔꯤꯅꯣ? ꯃꯁꯤꯒꯤ ꯊꯅꯤꯜ ꯍꯥꯏꯕ꯭ꯔꯥ ꯀꯔꯤꯅꯣ, ꯃꯥꯒꯤ ꯃꯃꯥꯁꯤ ꯌꯥꯎꯔꯝꯗꯧ ꯃꯥꯜꯂꯤꯅꯦ꯫ ꯃꯥꯅ ꯁꯧꯔꯣꯡ ꯄꯔꯣꯡ, ꯁꯧꯔꯣꯡ ꯄꯔꯣꯡ ꯇꯧꯔꯤꯗꯨ, ꯁꯥꯔ, ꯃꯥꯗꯤ ꯈꯪꯉꯝꯗꯧ ꯃꯥꯜꯂꯤꯅꯦ, ꯁꯥꯔ꯫ ꯒꯥꯡꯃꯩ, ꯌꯦꯡꯂꯁꯤ, ꯋꯥꯍꯪ ꯄꯥꯎꯍꯪꯂꯒ꯫ ꯐꯅꯤ, ꯁꯥꯔ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ ꯏꯟꯁꯄꯦꯛꯇꯔ ꯇꯌꯥꯏ, ꯇꯌꯥꯏ, ꯇꯌꯥꯏ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ꯫ ꯑꯔꯣꯏꯕ ꯁꯔꯨꯛ ꯆꯠꯊꯖꯔꯤꯕ ꯄꯔꯤꯡ ꯊꯥꯖꯕ꯫ ꯊꯥꯖꯕꯗꯒꯤ ꯄꯨꯝꯅꯃꯛ ꯊꯣꯛꯈꯤꯕ ꯊꯧꯗꯣꯛ, ꯀꯦꯁ ꯑꯅꯤꯈꯛ ꯑꯃꯨꯛꯇꯗ ꯂꯤꯖꯕ, ꯑꯗꯨꯒ ꯏꯄꯤꯁꯣꯗꯅ ꯇꯔꯨꯛ ꯐꯥꯎꯕ ꯍꯥꯏꯇꯥꯔꯦ, ꯀꯦꯁ ꯑꯃꯃꯝꯒꯤ ꯑꯍꯨꯝ ꯑꯍꯨꯝ, ꯇꯔꯨꯛ, ꯊꯥꯖꯕ ꯉꯥꯛꯇ ꯑꯍꯨꯝ ꯑꯍꯨꯝ ꯍꯥꯏꯇꯥꯔꯦ, ꯑꯗꯣ ꯄꯨꯟꯁꯤꯜꯂꯒ ꯇꯔꯨꯛ ꯑꯣꯏꯈꯤꯕꯅꯤ꯫ ꯌꯥꯝ ꯁꯦꯡꯅꯗꯤ ꯀꯦꯁ ꯑꯃꯅ ꯇꯔꯨꯛ ꯑꯣꯏꯈꯤꯕꯗꯤ ꯅꯠꯇꯦꯕ, ꯋꯥꯔꯤ ꯑꯅꯤꯗꯨꯅ ꯑꯍꯨꯝ ꯑꯍꯨꯝ ꯇꯔꯨꯛ ꯑꯣꯏꯖꯈꯤꯕꯅꯤ꯫ Thank you so much, ꯋꯥꯔꯤꯁꯤꯒꯤ ꯂꯥꯁ ꯄꯥꯔꯠ ꯇꯥꯕꯤꯕ ꯑꯗꯨꯒꯤꯗꯃꯛ ꯍꯟꯅ ꯊꯥꯒꯠꯆꯔꯤ ꯄꯨꯝꯅꯃꯛ꯫ ꯑꯇꯣꯞꯄ ꯑꯅꯧꯕ ꯋꯥꯔꯤ ꯑꯃꯅ ꯍꯌꯦꯡ ꯑꯃꯨꯛ ꯄꯨꯗꯨꯅ ꯂꯥꯛꯆꯒꯦ꯫ ꯉꯁꯤꯒꯤ ꯋꯥꯔꯤꯗ ꯋꯥꯔꯣꯏꯁꯤꯟ ꯇꯥꯕꯤꯕꯗ ꯍꯥꯏꯕ ꯇꯥꯔꯦ, ꯑꯗꯣ ꯃꯌꯥꯝꯅ ꯈꯜꯂꯝꯕꯒ ꯑꯣꯏꯔꯝꯕꯒ ꯍꯥꯏꯇꯥꯔꯦ꯫ ꯑꯗꯣ ꯀꯦꯁꯀꯤ ꯏꯟꯚꯦꯁꯇꯤꯒꯦꯁꯟꯗ ꯑꯣꯏꯔꯝꯕ, ꯑꯣꯏꯔꯛꯄ ꯌꯥꯕ, ꯑꯗꯨꯒ ꯋꯥꯐꯝꯁꯤꯡ ꯍꯥꯏꯇꯥꯔꯦꯀꯣ, ꯀꯔꯝꯅ ꯑꯣꯏꯔꯛꯄ ꯌꯥꯏ ꯑꯗꯣ ꯃꯥꯒꯤ ꯑꯦꯀꯥꯎꯟ ꯌꯦꯡꯉꯨ ꯍꯥꯏꯔꯀꯥꯟꯗ ꯑꯦꯀꯥꯎꯟꯗ ꯄꯩꯁꯥ ꯋꯥꯡꯉꯝꯕ, ꯑꯦꯀꯥꯎꯟ ꯄꯩꯁꯥꯗꯨ ꯀꯅꯥꯗ ꯂꯩꯔꯝꯒꯗꯒꯦꯅ ꯌꯦꯡꯉꯛꯄ ꯏꯟꯁꯄꯦꯛꯇꯔ ꯇꯌꯥꯏꯅ, ꯑꯗꯒꯤ DSP ꯇꯝꯐꯥ ꯁꯤꯖꯤꯟꯅꯔꯛꯄ, ꯑꯗꯨꯒ ꯏꯃꯨꯡ ꯃꯅꯨꯡꯒꯤ ꯃꯤꯁꯤꯡꯒꯤ ꯑꯦꯀꯥꯎꯟ ꯇꯨꯃꯤꯟ ꯇꯨꯃꯤꯟꯅ ꯂꯧꯔꯒ ꯆꯦꯛ ꯇꯧꯈꯠꯂꯛꯄ ꯍꯥꯏꯇꯥꯔꯦ꯫ ꯑꯗꯨꯒ ꯑꯃꯅ ꯑꯃꯨꯛ ꯀꯨꯏꯅ ꯀ꯭ꯂꯥꯁ 9 ꯀꯥꯔꯛꯄꯗ ꯅꯨꯡꯁꯤꯅꯕꯗ ꯊꯤꯡꯉꯨꯕꯒꯤꯗꯃꯛ, ꯆꯍꯤ ꯀꯌꯥ ꯊꯤꯡꯉꯨꯏ ꯍꯥꯏꯕꯒꯤꯗꯃꯛ ꯃꯗꯨꯒꯤ ꯂꯃꯟ ꯈꯨꯝꯃꯛꯄ ꯑꯣꯏꯅ ꯏꯃꯨꯡ ꯑꯗꯨꯗ ꯂꯩꯕ ꯃꯆꯟꯅꯨꯄꯤꯕꯨ ꯄꯥꯝꯖꯕ ꯅꯨꯡꯁꯤꯖꯕꯗꯨ ꯍꯦꯟꯃꯟꯈꯤꯗꯅ ꯑꯔꯥꯟꯕ ꯂꯝꯕꯤ ꯑꯃꯗ ꯆꯠꯅꯅꯕ ꯍꯣꯠꯅꯔꯛꯄ ꯍꯥꯏꯇꯥꯔꯦ꯫ ꯑꯗꯨꯒ ꯊꯥꯒꯠꯆꯔꯤ, thank you so much. ꯋꯥꯔꯤ ꯇꯥꯕꯤꯕꯁꯤꯡꯗ ꯑꯩꯈꯣꯏꯅ ꯀ꯭ꯔꯥꯏꯝꯒꯤ ꯋꯥꯔꯤ ꯂꯤꯕꯁꯦ ꯃꯤ ꯍꯥꯠꯄꯁꯦ ꯃꯌꯥꯝꯅ ꯌꯥꯝ ꯄꯥꯝꯗꯦꯕ꯫ ꯑꯗꯨꯅ ꯇꯉꯥꯏ ꯐꯗ꯭ꯔꯀꯥꯟꯗ ꯍꯥꯠꯄꯅꯤ ꯍꯥꯏꯇꯥꯔꯦ꯫ ꯑꯗꯨꯅ ꯌꯥꯔꯤꯈꯩ ꯃꯤꯁꯦ ꯍꯥꯠꯆꯗꯕꯅꯤ꯫ ꯑꯗꯨꯅ ꯋꯥꯔꯤꯗꯗꯤ ꯑꯗꯨꯝ ꯉꯁꯥꯏꯒꯤ ꯗꯤꯁꯥ ꯍꯥꯠꯄ ꯑꯗꯨꯝ ꯌꯥꯔꯦ, ꯑꯗꯒꯤ ꯗꯤꯁꯥ ꯍꯥꯠꯂꯝꯕ, ꯑꯗꯒꯤ ꯃꯕꯨꯡ ꯍꯥꯠꯂꯝꯕ ꯑꯗꯨꯝ ꯌꯥꯔꯕ ꯉꯥꯛꯇꯅꯦ ꯉꯁꯥꯏ ꯋꯥꯔꯤꯗꯗꯤ꯫ ꯑꯗꯣ ꯑꯩꯈꯣꯏꯅ ꯍꯥꯠꯍꯟꯗꯕꯅꯤ ꯍꯥꯏꯇꯥꯔꯦ꯫ ꯑꯗꯣ ꯃꯅꯨꯡꯒꯤ ꯑꯣꯏꯕ ꯋꯥꯔꯤꯗꯨꯅꯤ ꯑꯩꯈꯣꯏꯅ ꯄꯤꯖꯔꯤꯕ ꯃꯦꯁꯦꯖꯇꯤ, ꯑꯣ, ꯁꯨꯃꯥꯏꯅ ꯇꯧꯕ ꯑꯣꯏꯔꯦꯅ ꯍꯥꯏꯕ ꯋꯥꯐꯝ ꯑꯃꯈꯛ ꯍꯥꯏꯇꯥꯔꯦ꯫ ꯊꯥꯒꯠꯆꯔꯤ ꯄꯨꯝꯅꯃꯛꯁꯤꯅ ꯋꯥꯔꯣꯏꯁꯤꯟꯅꯤ꯫ ꯑꯗꯨꯒ ꯍꯟꯅ ꯍꯟꯅ ꯊꯥꯒꯠꯆꯔꯤ, ꯋꯥ ꯃꯆꯪ ꯍꯥꯏꯇꯥꯔꯦ꯫ Thank you so much ꯉꯁꯤꯒꯤ ꯊꯧꯔꯝꯗ ꯌꯥꯎꯕꯤꯔꯤꯕꯁꯤꯡ꯫ ꯋꯥꯔꯤ ꯌꯥꯝꯅ ꯐꯖꯩ꯫ ꯉꯁꯤꯒꯤ ꯏꯟꯁꯄꯦꯛꯇꯔ ꯇꯌꯥꯏꯒꯤꯅ ꯇꯥꯛꯄꯤꯔꯛꯄ ꯁꯥꯔ ꯖꯌꯟꯇ ꯊꯥꯒꯠꯆꯔꯤ꯫ ꯃꯇꯩꯅ ꯃꯅꯥꯎꯅꯨꯄꯤꯕꯨꯁꯨ ꯐꯥꯖꯤꯜꯂꯝꯕ꯫ ꯊꯥꯒꯠꯆꯔꯤ꯫ ꯃꯥꯅ ꯉꯁꯥꯏ ꯑꯔꯣꯟꯕ ꯊꯕꯛ ꯑꯃ ꯇꯧꯕꯗꯨ ꯑꯩ ꯗ꯭ꯔꯃꯥ ꯑꯣꯏꯅ ꯁꯥꯟꯅꯕ ꯉꯝꯈꯤꯗ꯭ꯔꯦ, ꯑꯗꯨꯝ ꯁꯝꯖꯜꯂꯦ ꯍꯥꯏꯇꯥꯔꯦ꯫ ꯑꯁꯦꯡꯕꯗꯤ ꯃꯥꯅ ꯕ꯭ꯂꯦꯛꯃꯦꯜ ꯐꯖꯅ ꯇꯧꯕꯅꯦ, ꯕ꯭ꯂꯦꯛꯃꯦꯜ ꯇꯧꯕꯅꯦ꯫ ꯑꯗꯨ ꯃꯥꯅ ꯐꯣꯟ ꯇꯧꯔꯛꯄ ꯈꯣꯠꯄꯗꯨꯁꯨ ꯃꯥꯅꯅꯦꯕ, ꯃꯥ ꯂꯣꯏ ꯁꯥꯕ ꯉꯥꯛꯇꯅꯤ꯫ ꯑꯗꯣ ꯉꯁꯥꯏ ꯐꯣꯟ ꯇꯧꯔꯛꯄꯗꯨ ꯑꯩꯅꯅꯦ, ꯃꯥꯅꯅꯦ ꯍꯥꯏꯕꯗꯣ ꯍꯥꯏꯍꯟꯈꯤꯗ꯭ꯔꯦ꯫ ꯑꯗꯨ ꯂꯣꯖꯤꯛꯇ ꯑꯗꯨꯝ ꯈꯪꯍꯜꯂꯦ ꯍꯥꯏꯇꯥꯔꯦ꯫ ꯑꯦꯅꯤꯋꯦ, ꯉꯁꯥꯏ ꯏꯟꯁꯄꯦꯛꯇꯔ ꯇꯌꯥꯏꯅ ꯍꯥꯏꯈꯤꯕ ꯋꯥꯐꯝ ꯑꯃ, ꯑꯩꯉꯣꯟꯗ ꯐꯣꯟ ꯇꯧꯔꯒ ꯃꯥꯅ ꯈꯣꯟ ꯂꯣꯠꯂꯤꯗꯣ, ꯑꯩꯅ ꯃꯤꯗꯨ ꯈꯣꯟꯖꯦꯜ ꯈꯪꯕ ꯃꯤ ꯑꯃ ꯑꯣꯏꯒꯅꯦꯕ꯫ ꯑꯩ ꯈꯪꯈꯤꯅꯤ ꯍꯥꯏꯅ ꯈꯣꯟꯖꯦꯜ ꯂꯣꯠꯂꯒꯗꯤ ꯃꯥ ꯑꯩꯅ ꯈꯪꯕ ꯃꯤ ꯑꯃꯅꯦꯕ꯫ ꯑꯗꯨꯗꯤ ꯀꯅꯥ ꯑꯣꯏꯕ ꯌꯥꯏ? ꯃꯦꯕꯤ꯫ ꯁꯣ, ꯊꯥꯒꯠꯆꯔꯤ꯫ Thank you so much, Naorem Kavita. Thank you so much. ꯏꯕꯦꯝꯃꯟ ꯅꯤꯡꯊꯧꯈꯣꯡ, ꯊꯥꯒꯠꯆꯔꯤ꯫ ꯋꯥꯔꯤ ꯅꯨꯡꯉꯥꯏ ꯇꯥꯛꯄꯤꯔꯛꯄ, ꯋꯥꯔꯤ ꯃꯇꯦꯛ ꯑꯃꯁꯨ ꯏꯕꯤꯔꯛꯄ ꯊꯥꯒꯠꯆꯔꯤ꯫ ꯕꯤꯃꯣꯂꯥ ꯀꯣꯟꯁꯝ, ꯊꯥꯡꯖ ꯃꯟꯖꯅꯥ, ꯊꯥꯒꯠꯆꯔꯤ꯫ ꯖꯤꯠ ꯁꯂꯥꯝ, ꯏꯟꯗꯨ ꯑꯣꯏꯅꯥꯝ ꯊꯥꯒꯠꯆꯔꯤ꯫ ꯑꯗꯨꯒ ꯉꯥꯡꯕꯤꯇꯣꯟ ꯊꯥꯒꯠꯆꯔꯤ꯫ ꯕꯤꯖꯌꯥ ꯍꯋꯥꯏꯕꯝ ꯊꯥꯒꯠꯆꯔꯤ꯫ ꯋꯥꯔꯤ ꯑꯁꯤꯒꯤ ꯅꯨꯡꯉꯥꯏꯅ ꯇꯥꯛꯄꯤꯕ, ꯂꯥꯏꯚ ꯌꯥꯎꯔꯦꯅ ꯇꯥꯛꯄꯤꯔꯦ, ꯊꯥꯒꯠꯆꯔꯤ꯫ ꯂꯥꯏꯚꯁꯦ ꯊꯦꯡꯉꯦ ꯍꯟꯗꯛꯇꯤ ꯑꯗꯨꯛꯀꯤ ꯃꯇꯤꯛ, ꯑꯗꯨ ꯋꯥꯔꯤꯁꯤ ꯇꯥꯅꯤꯡꯕꯗꯒꯤ ꯃꯌꯥꯝꯅ ꯃꯤ 600 ꯍꯦꯟꯅ ꯂꯥꯏꯚ ꯂꯩꯕꯤꯕ ꯊꯥꯒꯠꯆꯔꯤ꯫ ꯁꯣꯏꯗꯅ ꯃꯌꯥꯝ ꯑꯗꯨꯝ ꯍꯣꯠꯅꯖꯔꯛꯀꯦ, ꯈꯔ ꯀꯔꯤ ꯀꯔꯤ ꯂꯩꯒꯦ ꯍꯥꯏꯕꯗꯣ ꯈꯔ ꯉꯥꯡꯈꯠꯆꯔꯛꯅꯕꯒꯤ ꯌꯥꯝ ꯀꯟꯅ ꯍꯣꯠꯅꯖꯔꯤ꯫ ꯈꯨꯗꯣꯡꯆꯥꯗꯕ ꯈꯔ ꯑꯗꯨꯝ ꯃꯥꯌꯣꯛꯅꯖꯔꯤ ꯍꯧꯖꯤꯛꯃꯛꯀꯤꯗꯤ꯫ ꯑꯗꯨꯒ ꯁꯕꯤꯔ ꯃꯥꯏꯕꯝ ꯊꯥꯒꯠꯆꯔꯤ꯫ ꯂꯥꯏꯁ꯭ꯔꯝ ꯔꯥꯙꯥ, ꯋꯥꯔꯣꯏꯁꯤꯟ ꯑꯣꯟꯊꯣꯛꯅ ꯐꯖꯈ꯭ꯔꯦ, ꯅꯨꯡꯁꯤꯕꯗ ꯃꯨꯛ ꯍꯥꯕ ꯑꯅ ꯍꯥꯏꯕꯤꯔꯛꯑꯦ, ꯊꯥꯒꯠꯆꯔꯤ꯫ ꯁꯟꯖꯔꯕꯝ ꯇꯣꯝꯕꯤꯁꯅꯥ ꯊꯥꯒꯠꯆꯔꯤ꯫ ꯇꯔꯨꯛꯁꯨꯕ ꯅꯨꯡꯉꯥꯏꯌꯦꯅ꯫ ꯉꯁꯤꯗꯤ ꯑꯗꯨꯝ ꯃꯤꯅꯤꯠ ꯄꯨꯡ 1 ꯐꯥꯒꯦ ꯇꯧꯏ, ꯑꯗꯨꯝ ꯂꯣꯏꯁꯤꯟꯅꯕ ꯑꯗꯨꯝ ꯍꯣꯠꯅꯔꯦ ꯍꯥꯏꯇꯥꯔꯦ꯫ ꯇꯔꯦꯠꯁꯨꯕ ꯇꯥꯡꯀꯛ ꯑꯗꯨꯝ ꯍꯥꯏꯔꯣꯏ, ꯃꯌꯥꯝ ꯁꯥꯎꯔꯛꯑꯗꯧꯕ ꯋꯥꯔꯤꯗꯣ꯫ ꯋꯥꯔꯤꯗꯣ ꯂꯩꯁꯨ ꯂꯩꯇ꯭ꯔꯦꯕ꯫ ꯕ꯭ꯂꯦꯛꯃꯦꯜ ꯇꯧꯕ ꯈꯣꯠꯄꯒꯤ ꯈꯔ ꯁꯥꯟꯅꯗꯧ ꯉꯥꯏꯔꯦ, ꯑꯗꯨꯗꯤ ꯑꯩꯅ ꯁꯝꯖꯟꯈ꯭ꯔꯦ, ꯑꯗꯨꯝ ꯋꯥꯔꯤ ꯑꯣꯏꯅ ꯂꯤꯁꯟꯈ꯭ꯔꯦ ꯍꯥꯏꯇꯥꯔꯦ꯫ Thank you so much ꯑꯣꯖꯥ ꯖꯌꯟꯇ, ꯋꯥꯔꯤ ꯉꯁꯤꯒꯤ 53 ꯃꯤꯅꯤꯠ ꯁꯥꯟꯅꯩꯒꯦꯅ ꯇꯥꯛꯄꯤꯔꯛꯄ, thank you so much, ꯊꯥꯒꯠꯆꯔꯤ ꯍꯟꯅ ꯍꯟꯅ꯫ ꯑꯗꯨꯒ ꯐꯖꯈꯤ, ꯐꯠꯇꯕꯒꯤ ꯍꯤꯗꯥꯛ ꯂꯩꯇꯦ꯫ ꯁꯒꯣꯜꯁꯦꯝ ꯏꯅꯥꯎꯕꯤ ꯂꯩꯃ ꯊꯥꯒꯠꯆꯔꯤ, ꯏꯟꯁꯄꯦꯛꯇꯔ ꯇꯌꯥꯏ ꯋꯥꯔꯤ ꯅꯨꯡꯉꯥꯏꯅ ꯇꯥꯛꯄꯤꯔꯛꯄ꯫ ꯔꯟꯕꯤꯔ ꯋꯥꯡꯈꯦꯝ, thank you so much, ꯊꯥꯒꯠꯆꯔꯤ꯫ ꯄꯨꯝꯅꯃꯛ ID ꯑꯌꯥꯝꯕ ꯂꯣꯏ ꯍꯟꯖꯜꯂꯦ꯫ ꯁꯨꯟꯗꯔ ꯀꯣꯟꯁꯝ, ꯍꯦꯟꯗꯤ ꯂꯥꯏꯁ꯭ꯔꯝ, ꯊꯥꯒꯠꯆꯔꯤ ꯏꯌꯥꯝꯕ, ꯉꯁꯤꯒꯤ ꯋꯥꯔꯤ ꯇꯔꯨꯛꯁꯨꯕ ꯅꯨꯡꯉꯥꯏꯖꯩꯅ ꯇꯥꯛꯄꯤꯔꯛꯄ꯫ Thank you so much, Hendy. ꯊꯥꯒꯠꯆꯔꯤ꯫ ꯂꯣꯏ ꯆꯦꯟꯈꯠꯈ꯭ꯔꯦ ꯃꯦꯁꯦꯖꯈꯩ꯫ ꯍꯔꯤꯄ꯭ꯔꯤꯌꯥ, ꯊꯥꯒꯠꯆꯔꯤ, ꯉꯁꯤꯒꯤ ꯋꯥꯈꯜ ꯂꯧꯁꯤꯡ ꯌꯥꯝ ꯑꯣꯏꯍꯧꯔꯦ꯫ Thank you sir ꯇꯥꯛꯄꯤꯔꯤ꯫ ꯒꯥꯡꯃꯩꯒꯤ ꯌꯥꯎꯁꯪ ꯆꯥꯛ ꯑꯃꯗ ꯆꯥꯊꯣꯛꯁꯦ, ꯎꯇꯤ ꯄꯥꯐꯣꯔꯒ ꯍꯥꯏꯅ꯫ ꯁꯨꯝ ꯍꯥꯞꯄꯤꯅꯤꯗ, ꯑꯉꯥꯡ ꯑꯣꯏꯔꯤꯉꯩꯗ ꯑꯩꯈꯣꯏꯅ ꯇꯧꯔꯛꯄꯗꯨꯅ ꯑꯩꯅ ꯈꯔ ꯈꯔ ꯑꯗꯨꯝ ꯍꯥꯞꯆꯕꯅꯤ꯫ ꯒꯥꯡꯃꯩꯒꯤ ꯑꯣꯏꯔꯣ, ꯏꯟꯁꯄꯦꯛꯇꯔ ꯇꯌꯥꯏ ꯋꯥꯔꯤꯗ ꯑꯗꯨꯝ ꯄꯟꯕꯗꯣ ꯑꯩꯅ ꯋꯥꯔꯤ ꯈꯔ ꯈꯔ ꯑꯩ ꯄꯨꯟꯁꯤꯗ ꯊꯣꯛꯄꯉꯩ ꯑꯗꯨꯝ ꯈꯔ ꯈꯔ ꯑꯗꯨꯝ ꯍꯥꯞꯆꯜꯂꯦ ꯍꯥꯏꯇꯥꯔꯦ꯫ ꯌꯥꯎꯁꯪ ꯂꯦꯛꯏꯅꯤ ꯀꯥꯏꯅ ꯇꯧꯕꯗꯣ, ꯍꯧꯖꯤꯛꯀꯥꯟꯗꯤ ꯑꯉꯥꯡꯁꯤꯡ ꯌꯥꯎꯁꯪ ꯑꯝꯇ ꯂꯦꯛꯅꯗ꯭ꯔꯦ꯫ ꯑꯗꯣ ꯑꯩꯁꯨ ꯉꯥꯏꯔꯦ, ꯍꯧꯖꯤꯛ ꯏꯆꯥꯅꯨꯄꯥꯅ ꯌꯥꯎꯁꯪ ꯑꯍꯤꯡ ꯂꯦꯛꯎꯒꯦ ꯍꯥꯏꯔꯗꯤ ꯑꯩꯁꯨ ꯀꯩꯁꯨ ꯌꯥꯔꯣꯏꯕ꯫ ꯀꯩꯗꯧꯕꯩ ꯂꯦꯛꯇꯣꯏꯅꯣ ꯌꯥꯎꯁꯪꯗ? ꯌꯨꯝꯗ ꯇꯨꯝꯗꯅ ꯂꯝꯍꯥꯡꯗ ꯀꯩꯗꯧꯕꯩ ꯇꯨꯝꯒꯦ ꯍꯥꯏꯔꯤꯅꯣꯅ꯫ ꯑꯩ ꯁꯣꯏ ꯌꯥꯔꯝꯃꯣꯏꯕ꯫ ꯑꯗꯣ ꯑꯩꯈꯣꯏ ꯄꯪꯂꯥꯞꯄꯨꯗꯤ ꯂꯥꯞꯇꯦꯕ, ꯌꯨꯝꯗꯒꯤ ꯀꯩꯅꯣꯃꯨꯛꯇꯅꯤ, 50 ꯃꯤꯇꯔ, 100 ꯃꯤꯇꯔꯒꯨꯝꯕ ꯑꯗꯨꯋꯥꯏ ꯆꯥꯡꯅꯤ ꯌꯨꯝꯗꯒꯤ꯫ ꯑꯥꯏ ꯊꯤꯡꯛ 100ꯇꯒꯤꯅ 150 ꯃꯤꯇꯔꯒꯨꯝꯕ ꯑꯗꯨꯃꯥꯏꯅ ꯂꯥꯞꯄꯦ ꯍꯥꯏꯇꯥꯔꯦ꯫ ꯑꯗꯨ ꯂꯧꯕꯨꯛ ꯍꯥꯏꯇꯥꯔꯦꯀꯣ, ꯑꯩꯈꯣꯏ ꯀꯩꯊꯦꯜ ꯍꯥꯏꯋꯦꯁꯦ, ꯍꯥꯏꯋꯦꯁꯤꯒꯤ ꯍꯦꯛ ꯃꯅꯥꯛ ꯑꯗꯥꯏꯗꯗꯤ ꯑꯣꯏꯕ꯫ ꯆꯔꯨꯒꯥꯏꯗꯣ ꯃꯤꯉꯣꯟꯗꯩ ꯂꯧꯔꯨꯔꯒ, ꯆꯔꯨꯅꯒ ꯈꯥꯖꯤꯜꯂꯒ, ꯇꯦꯞ ꯆꯞꯄꯒ, ꯋꯥꯅ ꯃꯈꯣꯡꯒ ꯑꯣꯏꯔꯒ, ꯑꯁ, ꯆꯔꯨꯅ ꯀꯃꯥꯏꯅ ꯀꯩꯅꯣ, ꯄꯨꯔꯥ ꯑꯦꯛꯁꯄꯤꯔꯤꯌꯦꯟꯁ ꯑꯃꯅꯤ ꯍꯥꯏꯇꯥꯔꯦ, ꯃꯌꯥꯝ ꯈꯪꯕꯤꯔꯝꯒꯅꯤꯀꯣ꯫ ꯌꯥꯎꯁꯪꯗꯣ ꯆꯔꯨꯅ ꯀꯨꯞꯇꯣꯏꯅꯤ, ꯑꯗꯨ ꯃꯊꯛꯇꯣ ꯅꯣꯡ ꯌꯨꯔꯦ ꯀꯥꯏꯅ ꯆꯦꯔꯪꯒ ꯃꯈꯥꯗꯒ ꯊꯥꯏ ꯄꯣꯠꯅꯤꯗ꯫ ꯑꯗꯨ ꯌꯥꯝ ꯅꯨꯡꯉꯥꯏꯕ ꯑꯃꯗꯤ ꯂꯩꯌꯦꯕ, ꯑꯩꯈꯣꯏꯒꯤ ꯆꯔꯨꯅꯒ ꯀꯣꯏꯅꯒ ꯈꯥꯖꯤꯜꯂꯒ, ꯅꯨꯡꯁꯤꯠ ꯀꯥꯏꯗꯣ ꯑꯏꯪꯕ ꯎ ꯀꯥꯏꯅ ꯁꯤꯠꯂꯒ, ꯑꯩꯈꯣꯏ ꯄꯤꯛꯅꯤꯛ ꯍꯥꯏꯇꯥꯔꯦꯅꯦ, ꯄꯨꯔꯥ ꯄꯤꯛꯅꯤꯛ ꯃꯈꯜ ꯑꯃꯅꯦꯕ꯫ ꯑꯗꯨꯒ ꯑꯗꯨꯒꯤ ꯃꯅꯨꯡꯗꯨꯗ ꯑꯩꯈꯣꯏ ꯌꯨꯝꯗꯒꯤ, ꯑꯁ, ꯃꯇꯝꯗꯨꯗ ꯕ꯭ꯂꯥꯡꯀꯦꯠꯀ ꯂꯩꯄꯣꯟꯇꯦꯗ, ꯄꯣꯝꯕ꯭ꯔꯤꯒ ꯍꯥꯏꯕꯗꯨꯅꯦꯕ, ꯀꯩ ꯍꯥꯏꯗꯣꯏꯅꯣ, ꯄꯣꯟꯗ꯭ꯔꯥ, ꯄꯣꯝꯕ꯭ꯔꯤꯒ ꯍꯥꯏꯕꯗꯣ꯫ ꯑꯗ ꯏꯃꯥ ꯍꯣꯏꯅ ꯁꯥꯝꯇꯨ ꯐꯤ ꯃꯌꯥꯝꯅꯒ ꯐꯣꯠꯂꯒ ꯁꯦꯝꯕ, ꯏꯃꯥꯅ ꯁꯦꯠꯄ ꯆꯔꯩ ꯐꯤꯒ ꯌꯥꯎꯕ, ꯄꯥꯕꯨꯡꯒꯤ ꯈꯨꯗꯩꯒ ꯌꯥꯎꯕ, ꯑꯗꯨꯃꯥꯏꯅ ꯑꯗꯨꯒꯨꯝꯕ ꯐꯤꯗꯨꯅ ꯐꯣꯠꯆꯜꯂꯒ ꯁꯦꯝꯕ ꯍꯥꯏꯇꯥꯔꯦꯅꯦ꯫ ꯑꯗꯨ ꯑꯅꯤꯒꯨꯝꯕ ꯄꯨꯔꯛꯇ ꯑꯃ ꯊꯥꯔ ꯇꯨꯝꯗꯣꯏꯅꯤ, ꯃꯣꯟ ꯑꯃꯒ, ꯑꯗꯨꯒ ꯆꯔꯨꯗꯨꯅ ꯃꯣꯟꯒ ꯈꯥꯡꯉ ꯇꯨꯝꯕꯒꯤ ꯍꯥꯏꯇꯥꯔꯦ꯫ ꯅꯨꯡꯁꯤꯠꯀ ꯎ ꯁꯤꯠꯄ, ꯅꯣꯡꯒꯁꯤ ꯇꯥꯔꯒ ꯃꯔꯛꯇꯒ ꯗ꯭ꯔꯣꯞ ꯗ꯭ꯔꯣꯞ ꯑꯃꯅꯤꯒ ꯌꯨꯔꯛꯄ, ꯑꯁ, ꯌꯨꯗꯅꯕꯒ ꯍꯣꯠꯅꯕ꯫ ꯑꯩꯈꯣꯏ ꯈꯛꯇ ꯅꯠꯇꯦ, ꯃꯤ 14, 15ꯃꯨꯛꯀ ꯍꯦꯟꯅ ꯁꯨꯏ ꯃꯌꯥꯝꯗꯣ꯫ ꯑꯗꯨꯒ ꯅꯨꯡꯗꯤ ꯌꯥꯝ ꯅꯨꯡꯉꯥꯏꯖꯥꯠꯅꯤꯗ, ꯃꯇꯝꯗꯨꯗ ꯌꯥꯝ ꯐꯔꯝꯃꯦ ꯍꯥꯏꯇꯥꯔꯦ꯫ ꯑꯗꯨ ꯏꯟꯇꯔꯇꯦꯟꯃꯦꯟ ꯀꯔꯤꯝ ꯂꯩꯕ ꯅꯠꯇꯦꯕ, ꯅꯣ ꯇꯤꯚꯤ, ꯅꯣ ꯔꯦꯗꯤꯑꯣ, ꯑꯗꯒꯤ ꯃꯥꯏꯛꯀ ꯈꯣꯡꯉ ꯃꯥꯏꯛꯇꯒ ꯂꯥꯎꯅꯕꯒ ꯇꯧꯕꯗꯣ, ꯃꯥꯏꯛꯇꯤ ꯀꯥ ꯍꯦꯟꯅꯗꯤ ꯌꯥꯎꯔꯛꯇ꯭ꯔꯦ꯫ ꯑꯩꯈꯣꯏ ꯈꯤꯇꯪ ꯃꯅꯨꯡ ꯆꯪꯁꯤꯜꯂꯀꯥꯟꯗꯅ ꯈꯔ ꯌꯥꯝ ꯂꯥꯎꯕ ꯇꯧꯋꯦ꯫ ꯑꯩꯈꯣꯏꯅ ꯃꯥꯏꯛ ꯄꯥꯟ ꯉꯝꯗꯦ ꯍꯥꯏꯇꯥꯔꯦ꯫ ꯑꯗꯨ ꯇꯨ ꯇꯥꯏꯝꯁꯀꯨꯝꯕ, ꯑꯃꯨꯛꯇꯤ ꯋꯥꯟ ꯇꯥꯏꯝꯒꯗꯤ ꯑꯃꯨꯛ ꯄꯥꯟꯈꯤ꯫ ꯑꯁ, ꯑꯗꯨꯝ ꯃꯥꯏꯛ ꯄꯥꯟꯕꯗ ꯑꯩꯅ ꯁꯛꯄ ꯏꯁꯩꯗꯤ ꯂꯣꯏꯔꯦ꯫ ꯃꯇꯝꯗꯨꯗ ꯍꯤꯟꯗꯤ ꯏꯁꯩ ꯌꯥꯔꯤꯉꯩ ꯍꯥꯏꯇꯥꯔꯦ꯫ ꯅꯨꯡꯁꯤ꯫ ꯑꯗꯨ ꯌꯥꯎꯁꯪꯗ ꯑꯗꯨꯃꯥꯏꯅ ꯂꯦꯛꯄꯗꯣ ꯐꯕꯒꯤꯗꯤ ꯁꯨꯝ ꯐꯕꯩ ꯋꯥꯅꯦꯕ꯫ ꯑꯗꯣ ꯌꯥꯎꯁꯪꯗ ꯑꯗꯨꯃꯥꯏꯅ ꯑꯍꯤꯡ ꯂꯦꯛꯄꯁꯦ ꯅꯤꯁꯥ ꯆꯥꯅꯅꯕꯒꯤ, ꯅꯤꯁꯥ ꯆꯥꯕ ꯇꯝꯐꯝ ꯍꯥꯏꯇꯥꯔꯦ, ꯈ꯭ꯋꯥꯏꯗꯒꯤ ꯐꯠꯇꯕ ꯑꯣꯏꯔꯦꯕ꯫ ꯑꯗꯨꯅ ꯑꯩꯈꯣꯏ ꯑꯗꯨꯒꯤ ꯑꯦꯛꯁꯄꯤꯔꯤꯌꯦꯟꯁ ꯑꯣꯏꯔꯛꯄꯅꯤꯅ ꯍꯥꯏꯇꯥꯔꯦ꯫ ꯑꯗꯨ ꯏꯃꯥꯟꯅꯕꯁꯤꯡ ꯑꯍꯥꯟꯕꯗꯗꯤ ꯑꯩꯈꯣꯏꯅ ꯀ꯭ꯂꯥꯁ 5, 6 ꯀꯥꯕ ꯑꯗꯨꯋꯥꯏꯗ ꯌꯥꯎꯕꯗꯨꯗꯤ ꯑꯉꯥꯡ ꯑꯗꯨꯝ ꯑꯣꯏꯔꯦꯗꯅ꯫ ꯑꯗꯨꯅ ꯀ꯭ꯂꯥꯁ 8ꯀ ꯀꯥꯔꯛꯄ, ꯑꯗꯨ 9ꯒ ꯀꯥꯔꯛꯄ, 7 ꯀꯥꯔꯛꯄ, 9 ꯀꯥꯔꯛꯄ ꯑꯗꯨꯋꯥꯏꯒꯗꯨꯗꯤ ꯌꯥꯎꯁꯪꯗ ꯌꯥꯎꯁꯟꯕ ꯑꯉꯥꯡ ꯃꯔꯛꯇ ꯌꯥꯎꯀꯥꯟꯗ ꯑꯗꯨꯋꯥꯏꯗꯣ ꯈꯩꯅꯤ ꯆꯥꯕ, ꯆꯨꯔꯨꯞ ꯊꯛꯄ, ꯌꯨ ꯊꯛꯄ ꯇꯝꯕꯒꯤ ꯍꯥꯏꯇꯥꯔꯦ꯫ ꯈ꯭ꯋꯥꯏ ꯇꯝꯐꯝꯅꯦꯕ ꯁꯤꯁꯦ, ꯃꯤ ꯃꯥꯡꯐꯝ ꯍꯥꯏꯇꯥꯔꯦ꯫ ꯍꯣꯏ, ꯃꯐꯝ ꯈꯨꯗꯤꯡꯃꯛ ꯇꯧꯔꯝꯗꯕ ꯌꯥꯏꯀꯣ, ꯑꯩꯅ ꯊꯦꯡꯅꯔꯛꯄꯗꯗꯤ ꯑꯗꯨ ꯑꯣꯏꯌꯦꯕ꯫ ꯆꯨꯔꯨꯞ ꯊꯛꯎ ꯌꯥꯗꯦ ꯀꯥꯏꯅꯀꯣ, ꯅꯪ ꯇꯨꯝꯃꯅꯨ ꯀꯥꯏꯅ ꯇꯥꯟꯊꯣꯔꯛꯇꯅ ꯑꯩ ꯇꯨꯝꯗꯅ ꯈꯠꯅꯔ ꯂꯥꯛꯄ ꯌꯥꯎꯔꯤꯅꯤ꯫ ꯅꯨꯡꯁꯤꯖꯥꯠꯅꯤ, ꯀꯗꯥꯏꯗꯩ ꯅꯤꯡꯁꯤꯡꯉꯛꯏꯅꯣ ꯈꯪꯗꯦ꯫ ꯑꯗꯨꯅ ꯑꯗꯨꯛ ꯌꯥꯝꯅ ꯌꯥꯎꯁꯪꯅꯦꯅ ꯇꯧꯔꯨꯔꯀꯥꯟꯗ, ꯌꯥꯎꯁꯪꯒꯤ ꯑꯔꯣꯏꯕ ꯅꯨꯃꯤꯠ, ꯃꯩ ꯊꯥꯕ ꯅꯨꯃꯤꯠꯇꯣ, ꯑꯗꯩꯗ ꯆꯥꯛ ꯆꯥꯅꯗꯣꯏꯅꯦꯕ꯫ ꯆꯥꯛ ꯆꯥꯅꯕꯁꯦ ꯀꯗꯥꯏꯗ? ꯑꯩꯈꯣꯏꯒꯤ ꯕ꯭ꯔꯥꯍꯃꯟ, ꯕꯥꯃꯣꯟ ꯍꯥꯏꯇꯥꯔꯦꯅꯦ, ꯕꯥꯃꯣꯟ ꯂꯩꯌꯦꯕ ꯑꯩꯈꯣꯏꯒꯤ ꯃꯈꯥ ꯑꯋꯥꯡ ꯂꯩ꯫ ꯑꯗ ꯃꯣꯏꯗ ꯆꯥꯛ ꯆꯥꯅꯗꯣꯏꯅꯦꯕ꯫ ꯕꯥꯃꯣꯟꯗ ꯆꯥꯛ ꯆꯥꯅ ꯑꯩꯈꯣꯏꯅ ꯈꯥꯏꯔꯨꯕ ꯃꯌꯥꯝꯗꯣ ꯑꯗꯨ ꯃꯥꯏꯛꯇ ꯑꯩꯈꯣꯏ ꯂꯥꯎꯊꯣꯛꯇꯣꯏꯅꯦꯕ꯫ ꯑꯗꯨ ꯀꯀꯥ ꯇꯣꯝꯕ ꯍꯣꯏꯗꯒꯤ ꯀꯩꯅꯣ, ꯌꯦꯟꯗꯦꯝ ꯍꯨꯔꯥꯜꯂꯦ, ꯑꯗꯒꯤꯗꯤ ꯄꯨꯄꯨ ꯅꯤꯡꯊꯧꯔꯦꯟ ꯍꯣꯏꯗꯒꯤ ꯀꯣꯕꯤ ꯍꯨꯔꯥꯜꯂꯦ ꯀꯥꯏꯅ ꯇꯧꯔ ꯂꯥꯎꯊꯣꯛꯇꯣꯏꯅꯦ ꯃꯌꯥꯝ ꯍꯨꯔꯥꯟꯕ ꯆꯠꯂꯨꯕꯁꯤꯡꯗꯨꯅ꯫ ꯅꯨꯃꯤꯠꯇꯨ ꯂꯥꯎꯊꯣꯛꯇ꯭ꯔꯗꯤ ꯄꯥꯞ ꯄꯨꯏꯅ꯫ ꯑꯗꯨ ꯇꯣꯝꯕ ꯍꯣꯏꯗꯒꯤ ꯌꯣꯡꯆꯥꯛꯅ ꯍꯥꯏꯔꯛꯇꯅ꯫ ꯑꯗꯣ ꯑꯩꯅ ꯁꯣꯝꯗ ꯌꯥꯎꯁꯪ ꯌꯥꯎꯔꯒ ꯏꯃꯥꯟꯅꯕ ꯆꯥꯎꯕꯅ ꯑꯃ ꯂꯩ꯫ ꯑꯗꯨꯒ ꯑꯩꯈꯣꯏ ꯄꯥꯕꯨꯡꯒꯤ ꯃꯤꯡ ꯏꯕꯣꯌꯥꯏꯃ ꯀꯧꯋꯦ, ꯌꯥꯏꯃ, ꯇꯌꯥꯏ ꯀꯧꯋꯦ ꯍꯥꯏꯕꯗꯣ꯫ ꯑꯗꯨꯅ "ꯍꯩꯒ꯭ꯔꯨꯖꯝ ꯏꯕꯣꯌꯥꯏꯃ ꯍꯣꯏꯗꯒꯤ ꯌꯣꯡꯆꯥꯛ ꯆꯔꯣꯡ ꯇꯔꯨꯛꯅ" ꯍꯥꯏꯔꯛꯄꯅꯦ꯫ ꯑꯩ ꯌꯥꯎ ꯌꯥꯎꯅ ꯑꯩꯈꯣꯏꯗ ꯌꯣꯡꯆꯥꯛ ꯍꯨꯔꯥꯟ ꯂꯩꯔꯝꯕ ꯋꯥꯅꯤ꯫ ꯑꯗꯨꯅ ꯌꯥꯝ ꯅꯣꯛꯅꯤꯡꯉꯤ꯫ ꯅꯨꯡꯁꯤꯖꯥꯠꯅꯤ꯫ ꯑꯗꯨꯅ ꯑꯃꯔꯣꯝꯗꯕꯨꯗꯤꯀꯣ, ꯑꯗꯨ ꯍꯨꯔꯥꯟꯕ ꯇꯝꯕꯅꯦ, ꯐꯠꯇꯦꯅꯀꯣ, ꯁꯤꯁꯤ ꯊꯕꯛꯁꯤꯁꯨ꯫ ꯑꯗꯨ ꯌꯣꯡꯆꯥꯛꯇꯣ ꯉꯁꯥꯏ ꯆꯥꯅꯔꯀꯥꯟꯗ ꯌꯣꯡꯆꯥꯛ ꯃꯔꯨꯗꯣ ꯀꯥꯞꯄꯦ ꯍꯥꯏꯗꯣ, ꯌꯣꯡꯆꯥꯛ ꯃꯔꯨꯗꯤ ꯆꯥ ꯉꯝꯗꯕꯅꯤꯅ ꯀꯥꯞꯄꯦꯕ꯫ ꯑꯗꯨ ꯇꯧꯔꯨꯕꯗꯣ ꯌꯦꯟ ꯊꯣꯡꯉ ꯆꯥꯗꯦ, ꯉꯥ ꯊꯣꯡꯉ ꯆꯥꯗꯦ꯫ ꯃꯔꯝꯗꯤ ꯀꯩꯅꯣ ꯍꯥꯏꯀꯥꯟꯗ ꯂꯥꯏꯒꯤ ꯅꯨꯃꯤꯠꯅꯦ꯫ Thank you so much. ꯋꯥꯔꯤ ꯃꯇꯦꯛ ꯑꯃ ꯁꯨꯝ ꯁꯤꯌꯔ ꯇꯧꯕꯅꯤꯗ, ꯃꯌꯥꯝꯒꯤꯁꯨ ꯂꯣꯏ ꯂꯩꯕꯤꯔꯝꯒꯅꯤ꯫ ꯑꯗꯨꯅ ꯍꯔꯤꯄ꯭ꯔꯤꯌꯥ, thank you so much. ꯑꯗꯨꯒ ꯕꯤꯃꯂꯥ ꯀꯣꯟꯁꯝ, ꯗꯣꯔꯦꯟꯗ꯭ꯔꯣ ꯌꯨꯝꯅꯥꯝ, ꯊꯥꯒꯠꯆꯔꯤ꯫ ꯋꯥꯔꯤꯁꯦ ꯑꯉꯛꯄ, ꯊꯥꯖꯕ ꯊꯥꯖꯗꯕ ꯉꯥꯛꯇꯅꯤ, ꯌꯥꯝꯅ ꯐꯖꯕ ꯏꯟꯚꯦꯁꯇꯤꯒꯦꯁꯟꯗ ꯅ ꯇꯥꯛꯄꯤꯔꯤ꯫ ꯊꯥꯒꯠꯆꯔꯤ꯫ Thank you so much, brother. ꯏꯃꯥ ꯃꯅꯤꯇꯣꯝꯕꯤ ꯑꯁꯦꯝ, ꯊꯥꯒꯠꯆꯔꯤ꯫ ꯏꯃꯥ ꯃꯅꯤꯇꯣꯝꯕꯤ ꯑꯁꯦꯝꯒꯤ ꯄꯩꯁꯥ 500 ꯔꯨꯄꯤꯁꯇꯨ ꯌꯧꯖꯔꯦ, ꯏꯃꯥ꯫ ꯊꯥꯒꯠꯆꯔꯤ꯫ ꯊꯥꯡꯖꯝ ꯑꯟꯖꯅꯥ, ꯊꯥꯖꯕ ꯉꯁꯤꯒꯤ ꯇꯥꯡꯀꯛꯀꯤ ꯋꯥꯔꯤꯁꯦ ꯍꯥꯏꯅꯤꯡꯉꯥꯏ ꯂꯩꯇꯅ ꯅꯨꯡꯉꯥꯏꯈ꯭ꯔꯦ꯫ ꯊꯣꯛꯏꯕꯅꯤ ꯁꯤꯒꯨꯝꯕ ꯋꯥꯔꯤꯁꯨ ꯃꯌꯥꯝ ꯑꯃ ꯍꯥꯏꯇꯥꯔꯦ, ꯕ꯭ꯂꯦꯛꯃꯦꯜ ꯇꯧꯕꯗ ꯁꯣꯏꯈꯤꯕꯅꯤ ꯍꯥꯏꯇꯥꯔꯦ꯫ ꯑꯗꯨ ꯔꯟꯕꯤꯔ ꯋꯥꯡꯈꯦꯝ ꯊꯥꯒꯠꯆꯔꯤ, ꯑꯣꯖꯥ ꯖꯌꯟꯇ ꯍꯟꯅ ꯍꯟꯅ ꯊꯥꯒꯠꯆꯔꯤ꯫ ꯇꯥꯡꯀꯛ ꯀꯌꯥꯒꯤ ꯑꯗꯣꯝꯒꯤ ꯂꯣꯏꯕ ꯅꯥꯏꯗ꯭ꯔꯕ ꯀꯣꯃꯦꯟ ꯃꯔꯤ ꯃꯔꯤ ꯏꯕꯤꯔꯛꯄ ꯊꯥꯒꯠꯆꯔꯤ ꯍꯟꯅ ꯍꯟꯅ꯫ ꯁꯕꯤꯔ ꯊꯥꯒꯠꯆꯔꯤ꯫ ꯃꯇꯩ ꯃꯅꯥꯎ ꯅꯨꯄꯤꯕꯨ ꯀꯤꯗꯅꯦꯞ ꯇꯧꯕꯗꯨ ꯌꯥꯝ ꯅꯨꯡꯉꯥꯏꯇꯦ꯫ ꯃꯇꯩꯅ ꯃꯅꯥꯎ ꯅꯨꯄꯤ ꯍꯥꯏꯕ꯫ ꯑꯣꯀꯦ꯫ ꯁꯃꯥ ꯅꯣꯡꯃꯥꯏꯊꯦꯝ ꯊꯥꯒꯠꯆꯔꯤ, ꯑꯗꯨꯒ ꯃꯦꯗꯥꯝ ꯕꯤꯅꯣꯗꯤꯅꯤ ꯊꯥꯒꯠꯆꯔꯤ꯫ ꯉꯁꯤꯒꯤ ꯇꯥꯡꯀꯛꯀꯤ ꯋꯥꯔꯤ ꯐꯖꯈ꯭ꯔꯦꯅ ꯇꯥꯛꯄꯤꯔꯛꯄ ꯊꯥꯒꯠꯆꯔꯤ꯫ ꯄꯥꯝꯖꯕ ꯅꯨꯡꯁꯤꯕ ꯍꯦꯟꯃꯟꯕꯒꯤ ꯐꯠꯇꯕ ꯋꯥꯈꯜ ꯊꯥꯒꯠꯆꯔꯤ꯫ ꯏꯟꯗꯣ ꯏꯅꯥꯝ ꯊꯥꯒꯠꯆꯔꯤ, ꯉꯁꯤ ꯋꯥꯔꯤ ꯐꯖꯩꯅ ꯇꯥꯛꯄꯤꯔꯦ꯫ ꯔꯟꯖꯅꯥ ꯏꯂꯥꯡꯕꯝ, ꯏꯃꯥ ꯊꯥꯒꯠꯆꯔꯤ ꯍꯥꯏꯅꯤꯡꯉꯥꯏ ꯂꯩꯇꯅ꯫ ꯑꯗꯨꯒ ꯔꯖꯥꯎꯗꯤꯟ ꯈꯥꯟ ꯊꯥꯒꯠꯆꯔꯤ꯫ ꯔꯣꯖꯥꯁꯤꯗ ꯑꯌꯥꯝꯕꯅ ꯂꯣꯏꯅ ꯀꯥꯎꯈ꯭ꯔꯦ, ꯏꯟꯁꯄꯦꯛꯇꯔ ꯇꯩ ꯑꯩꯗꯤ ꯀꯥꯎꯕ ꯉꯝꯗꯦ꯫ ꯔꯖꯥꯎꯗꯤꯟ ꯈꯥꯟ ꯊꯥꯒꯠꯆꯔꯤ, thank you so much. ꯄꯨꯡ 3 ꯇꯥꯔꯕꯅꯤꯅ ꯔꯣꯖꯥꯒꯤ ꯃꯇꯝ, ꯍꯧꯒꯠꯅꯔꯒ ꯆꯥꯛ ꯏꯁꯤꯡ ꯆꯥꯍꯧꯅꯕ ꯑꯗꯨꯒ ꯂꯥꯏ ꯈꯨꯔꯨꯝꯅꯕ ꯍꯥꯏꯇꯥꯔꯦꯅꯦꯀꯣ꯫ ꯊꯥꯒꯠꯆꯔꯤ꯫ ꯇꯧꯗꯕ ꯌꯥꯗꯕꯅꯤ, ꯑꯗꯨꯕꯨ ꯇꯥꯕꯤꯕꯒꯤꯗꯃꯛ ꯊꯥꯒꯠꯆꯔꯤ ꯍꯟꯅ ꯍꯟꯅ꯫ ꯔꯟꯖꯅꯥ ꯁꯟꯖꯦꯟꯕꯝ, thank you so much, ꯊꯥꯒꯠꯆꯔꯤ꯫ ꯄꯦꯟꯈꯤꯗꯦꯗ ꯏꯆꯥ ꯏꯕꯨꯡꯉꯣ ꯃꯆꯦꯒ ꯃꯃꯥꯗꯨꯒ ꯑꯔꯣꯏꯕꯅ ꯇꯥꯛꯄꯤꯔꯛꯏ꯫ Thank you so much. ꯍꯟꯅ ꯍꯟꯅ ꯊꯥꯒꯠꯆꯔꯤ꯫ ꯋꯥꯡꯈꯦꯝ ꯁꯥꯟꯇꯤꯀꯨꯃꯥꯔ, ꯊꯥꯖꯕ ꯑꯔꯣꯏꯕ ꯑꯁꯨꯛꯀꯤ ꯃꯇꯤꯛ ꯐꯖꯈꯤꯅ ꯇꯥꯛꯄꯤꯔꯛꯏ꯫ ꯏꯅꯥꯎꯕꯨ ꯃꯇꯝ ꯁꯥꯡꯅ ꯃꯤꯌꯥꯝꯒꯤ ꯄꯦꯜꯍꯟꯕ ꯉꯝꯕ ꯑꯣꯏꯕꯤꯌꯨ꯫ ꯊꯥꯒꯠꯆꯔꯤ ꯏꯌꯥꯝꯕ, ꯉꯝꯕ ꯑꯣꯏꯖꯒꯦ, ꯍꯣꯠꯅꯖꯔꯤ ꯉꯝꯕ ꯊꯥꯛꯇ꯫ ꯃꯇꯝꯗꯤ ꯌꯥꯝ ꯊꯦꯡꯉꯦ, ꯑꯗꯨꯕꯨ ꯎꯄꯥꯏ ꯁꯨꯡꯂꯩ ꯂꯩꯇ꯭ꯔꯦ꯫ ꯎꯄꯥꯏ ꯂꯩꯇꯕꯅꯤꯅ ꯇꯣꯛ ꯇꯣꯛ ꯁꯔꯨꯛꯄꯨꯗꯤ ꯇꯣꯛꯇꯅꯕꯅ ꯍꯣꯠꯅꯖꯔꯕꯅꯦ ꯇꯥꯔꯦ꯫ Thank you so much ꯃꯌꯥꯝ, ꯑꯗꯨꯝ ꯃꯦꯁꯦꯖꯁꯨ ꯂꯣꯏ ꯆꯦꯟꯈꯠꯈ꯭ꯔꯦ꯫ ꯊꯥꯒꯠꯆꯔꯤ ꯏꯃꯥ ꯑꯉꯧꯕꯤ, ꯊꯥꯒꯠꯆꯔꯤ꯫ Madam Binodini, thank you so much. ꯌꯥꯎꯕꯤꯔꯤꯕꯁꯤꯡ ꯃꯌꯥꯝ, ꯊꯥꯡꯖꯃꯟꯖꯅꯥ ꯊꯣꯏꯕꯤ, ꯌꯦꯡꯀꯣꯛꯄꯝ, ꯊꯥꯒꯠꯆꯔꯤ꯫ ꯔꯦꯗꯤꯑꯣꯗ ꯑꯣꯏꯅ ꯇꯥꯔꯦꯅ ꯇꯥꯛꯄꯤꯔꯛꯏ ꯊꯣꯏꯕꯤ ꯌꯦꯡꯀꯣꯛꯄꯝ꯫ ꯊꯥꯒꯠꯆꯔꯤ ꯔꯦꯗꯤꯑꯣꯗ ꯇꯥꯕꯤꯕꯒꯤꯗꯃꯛꯇꯁꯨ, ꯔꯦꯗꯤꯑꯣꯁꯨ ꯁꯟꯗꯣꯛꯆꯕꯅꯤ꯫ ꯈꯨꯔꯥꯏꯖꯝ ꯃꯦꯃꯤ, ꯊꯥꯒꯠꯆꯔꯤ ꯉꯁꯤꯒꯤ ꯇꯥꯡꯀꯛ ꯐꯖꯩꯅ ꯇꯥꯛꯄꯤꯔꯛꯄ꯫ ꯅꯥꯎꯔꯦꯝ ꯀꯕꯤꯇꯥ madam, thank you so much, ꯊꯥꯒꯠꯆꯔꯤ꯫ ꯋꯥꯡꯈꯦꯝ ꯁꯥꯟꯇꯤꯀꯨꯃꯥꯔ, ꯊꯥꯒꯠꯆꯔꯤ ꯄꯨꯝꯅꯃꯛ ꯌꯥꯎꯕꯤꯔꯤꯕꯁꯤꯡ꯫ ꯏꯕꯦꯝꯃ ꯅꯤꯡꯊꯧꯈꯣꯡꯗꯒꯤ ꯊꯥꯒꯠꯆꯔꯤ, ꯋꯥꯔꯤꯁꯨ ꯏꯕꯤꯔꯛꯄ ꯊꯥꯒꯠꯆꯔꯤ꯫ ꯔꯣꯅꯤꯊꯥ ꯒꯨꯔꯨ ꯑꯔꯤꯕꯝ, ꯐꯦꯁꯕꯨꯛ ꯂꯥꯏꯚꯇꯒꯤ ꯊꯥꯒꯠꯆꯔꯤ꯫ ꯊꯥꯖꯕꯅ ꯊꯥꯖꯕ ꯃꯥꯡꯍꯜꯂꯤ ꯍꯥꯏꯅꯕꯗꯣ ꯍꯦꯛ ꯊꯣꯛꯑꯦꯅ ꯇꯥꯛꯄꯤꯔꯤ꯫ ꯑꯌꯤꯡꯕꯤ ꯊꯥꯒꯠꯆꯔꯤ, ꯍꯟꯅ ꯍꯟꯅ ꯁꯝꯖꯦꯠ ꯁꯥꯕꯝ ꯑꯌꯤꯡꯕꯤ, ꯐꯦꯁꯕꯨꯛ ꯂꯥꯏꯚꯇ ꯇꯥꯕꯤꯕ꯫ Thank you so much. ꯃꯤꯑꯣꯏ ꯌꯥꯝꯖꯗ꯭ꯔꯕꯁꯨ ꯐꯦꯁꯕꯨꯛ ꯂꯥꯏꯚꯀꯤ ꯃꯥꯏ ꯉꯥꯛꯄꯤꯔꯤꯕ ꯍꯥꯏꯇꯥꯔꯦ, ꯃꯤꯑꯣꯏ ꯑꯍꯨꯝ ꯊꯥꯒꯠꯆꯔꯤ꯫ ꯌꯥꯝ ꯅꯨꯡꯉꯥꯏꯖꯔꯦ꯫ ꯄꯨꯝꯅꯃꯛ ꯑꯩ ꯀꯃꯦꯟ ꯄꯥꯕ ꯂꯣꯏꯁꯤꯟꯖꯔꯦ꯫ ꯃꯄꯨꯡ ꯐꯥꯅ ꯉꯁꯤꯒꯤꯗꯤ ꯂꯣꯏꯁꯤꯟꯖꯈ꯭ꯔꯦ꯫ ꯑꯅꯧꯕ ꯇꯥꯡꯀꯛ ꯑꯃꯅ ꯑꯃꯨꯛ ꯁꯣꯏꯗꯅ ꯄꯨꯗꯨꯅ ꯂꯥꯛꯂꯒꯅꯤ꯫ ꯍꯌꯦꯡ ꯀꯔꯤ ꯋꯥꯔꯤ ꯑꯣꯏꯔꯗꯣꯏꯅꯣ ꯈꯪꯗꯦ, ꯌꯦꯡꯃꯤꯟꯅꯁꯤ꯫ ꯍꯟꯅ ꯍꯟꯅ ꯊꯥꯒꯠꯆꯔꯤ ꯄꯨꯝꯅꯃꯛ꯫ ꯋꯥꯛꯆꯤꯡꯒꯤ ꯎꯂꯦꯟ ꯈꯥꯡꯂꯤꯕꯤ ꯑꯩꯒꯤ ꯈꯨꯡꯒꯪꯒꯤ ꯂꯩꯔꯥꯡ ꯅꯨꯡꯁꯤ ꯊꯣꯏꯔꯕꯤ꯫ ꯋꯥꯛꯆꯤꯡꯒꯤ ꯎꯂꯦꯟ ꯈꯥꯡꯂꯤꯕꯤ ꯑꯩꯒꯤ ꯈꯨꯡꯒꯪꯒꯤ ꯂꯩꯔꯥꯡ ꯅꯨꯡꯁꯤ ꯊꯣꯏꯔꯕꯤ꯫ ꯌꯦꯡꯂꯨꯔꯦ, ꯎꯔꯨꯔꯦ, ꯂꯩꯔꯪꯒꯨꯝꯕꯤ, ꯆꯝꯖꯔꯕꯤ ꯅꯤꯡꯊꯤꯕꯤ, ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯑꯏꯪ ꯑꯁꯥ ꯈꯪꯗꯕꯤ, ꯑꯋꯥ ꯑꯅꯥ ꯊꯤꯗꯕꯤ, ꯃꯣꯃꯣꯟ ꯅꯣꯛꯆꯔꯒ ꯄꯦꯟꯖꯕꯤꯅꯤ꯫ ꯑꯏꯪ ꯑꯁꯥ ꯈꯪꯗꯕꯤ, ꯑꯋꯥ ꯑꯅꯥ ꯊꯤꯗꯕꯤ, ꯃꯣꯃꯣꯟ ꯅꯣꯛꯆꯔꯒ ꯄꯦꯟꯖꯕꯤꯅꯤ꯫ ꯀꯂꯛ ꯃꯤꯍꯧ ꯂꯩꯖꯗꯕꯤ, ꯍꯨꯃꯥꯡꯃꯜꯅ ꯍꯤꯡꯖꯕꯤ, ꯁꯨꯡꯀꯦ ꯀꯦꯗꯅ ꯅꯤꯡꯊꯤꯖꯕꯤ, ꯊꯥꯖꯅ ꯏꯀꯥꯏꯖꯕꯤ, ꯌꯦꯡꯂꯨꯔꯦ ꯎꯔꯨꯔꯦ ꯃꯐꯝ ꯈꯨꯗꯤꯡꯗ ꯂꯩꯇꯦ ꯅꯪꯒꯨꯝꯕꯤ, ꯆꯝꯖꯔꯕꯤ ꯅꯤꯡꯊꯤꯕꯤ, ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯑꯩꯒꯤꯗꯤ ꯊꯋꯥꯏꯒꯤ ꯊꯋꯥꯏ ꯑꯣꯏꯔꯤꯕꯤ ꯅꯪꯇꯅꯤ, ꯑꯩꯒꯤꯗꯤ ꯄꯨꯟꯁꯤꯒꯤ ꯑꯣꯏꯖꯒꯦ꯫ ꯑꯩꯒꯤꯗꯤ ꯊꯋꯥꯏꯒꯤ ꯊꯋꯥꯏ ꯑꯣꯏꯔꯤꯕꯤ꯫ ꯃꯄꯣꯛ ꯃꯄꯣꯛ ꯈꯨꯗꯤꯡꯒꯤ ꯑꯩꯇꯒꯤ ꯂꯦꯞꯄꯤꯌꯨ꯫ ꯆꯝꯖꯔꯕꯤ ꯑꯩꯒꯤ ꯈꯨꯡꯒꯪꯒꯤ ꯆꯅꯨ꯫ ꯌꯦꯡꯂꯨꯔꯦ, ꯎꯔꯨꯔꯦ, ꯃꯐꯝ ꯈꯨꯗꯤꯡꯗ ꯂꯩꯇꯦ ꯅꯪꯒꯨꯝꯕꯤ ꯆꯝꯖꯔꯕꯤ ꯅꯤꯡꯊꯤꯕꯤ꯫ ꯂꯩꯇꯦ ꯅꯪꯒꯨꯝꯕꯤ ꯆꯝꯖꯔꯕꯤ ꯅꯤꯡꯊꯤꯕꯤ꯫ ꯋꯥꯛꯆꯤꯡꯒꯤ ꯎꯂꯦꯟ ꯈꯥꯡꯂꯤꯕꯤ ꯑꯩꯒꯤ ꯈꯨꯡꯒꯪꯒꯤ ꯂꯩꯔꯥꯡ ꯅꯨꯡꯁꯤ ꯊꯣꯏꯔꯕꯤ꯫ ꯌꯦꯡꯂꯨꯔꯦ, ꯎꯔꯨꯔꯦ, ꯃꯐꯝ ꯈꯨꯗꯤꯡꯗ ꯂꯩꯇꯦ ꯅꯪꯒꯨꯝꯕꯤ ꯆꯝꯖꯔꯕꯤ ꯅꯤꯡꯊꯤꯕꯤ꯫ ꯂꯩꯇꯦ ꯅꯪꯒꯨꯝꯕꯤ ꯆꯝꯖꯔꯕꯤ ꯅꯤꯡꯊꯤꯕꯤ꯫ ꯊꯥꯒꯠꯆꯔꯤ꯫ ꯍꯟꯅ ꯍꯟꯅ ꯉꯁꯤꯒꯤꯗꯤ ꯁꯟꯗꯣꯛꯆꯔꯤꯕ 90.0 ꯋꯥꯍꯣꯡ ꯔꯦꯗꯤꯑꯣ ꯑꯣꯏꯅ ꯔꯦꯗꯤꯑꯣꯗ ꯇꯥꯕꯤꯔꯤꯕꯁꯤꯡ, ꯔꯦꯗꯤꯑꯣꯒꯤꯗꯤ ꯃꯇꯥꯡ ꯑꯁꯤ ꯂꯣꯏꯁꯤꯟꯖꯕꯒꯤ ꯑꯌꯥꯕꯗꯨ ꯂꯧꯖꯔꯤ꯫ ꯂꯣꯏꯅꯅ ꯁꯟꯗꯣꯛꯆꯔꯤꯕ ꯊꯧꯔꯝ ꯑꯁꯤꯒꯤ ꯑꯥꯏꯁꯀꯣꯝꯗ ꯌꯥꯎꯖꯔꯤꯕ ꯗꯥꯏꯃꯟ ꯇꯤꯚꯤ ꯃꯈꯥ ꯇꯥꯅ ꯑꯗꯨꯃꯛ ꯂꯥꯟꯊꯣꯛꯆꯈꯤꯒꯅꯤ꯫ ꯃꯇꯝ ꯈꯔꯒꯤ ꯇꯨꯡꯗ ꯑꯃꯨꯛ ꯁꯟꯗꯣꯛꯆꯔꯤꯕ ꯊꯧꯔꯝꯁꯤ ꯃꯅꯤꯄꯨꯔ ꯑꯣꯟꯂꯥꯏꯟ ꯔꯦꯗꯤꯑꯣꯒꯤꯗꯤ ꯑꯩꯈꯣꯏꯒꯤ ꯑꯍꯤꯡꯒꯤ ꯁꯔꯨꯛꯇ ꯍꯥꯏꯕ ꯇꯥꯔꯦ, ꯄꯨꯡ 3ꯒꯤ ꯃꯇꯨꯡꯗ ꯂꯦꯞꯂꯤꯕꯁꯤ ꯃꯇꯝ ꯈꯔ ꯂꯩꯔꯒ ꯂꯦꯞꯇꯅꯕ ꯍꯣꯠꯅꯖꯒꯦ, 24 ꯑꯋꯥꯔꯁ ꯍꯥꯏꯕ ꯇꯥꯔꯦ꯫ ꯊꯥꯒꯠꯆꯔꯤ, ꯑꯐꯕ ꯌꯥꯏꯐꯕ ꯑꯣꯏꯃꯤꯟꯅꯔꯁꯤ꯫ ꯉꯁꯤꯒꯤ ꯇꯦꯛꯇ ꯀꯥꯏꯗꯅ ꯊꯦꯡꯅꯔꯤꯕ ꯑꯁꯤꯒꯨꯝꯅ ꯍꯌꯦꯡ ꯑꯃꯨꯛ ꯇꯦꯛꯇ ꯀꯥꯏꯗꯅ ꯊꯦꯡꯅꯃꯤꯟꯅꯔꯁꯤ꯫ ꯑꯐꯕ ꯏꯔꯝꯗꯝ, ꯑꯐꯕ ꯏꯔꯩꯄꯥꯛ ꯑꯃꯒꯤꯗꯃꯛ, ꯑꯐꯕ ꯈꯨꯟꯅꯥꯏ ꯑꯃꯒꯤꯗꯃꯛ, ꯑꯐꯕ ꯃꯤꯔꯣꯜꯒꯤꯗꯃꯛ ꯍꯣꯠꯅꯃꯤꯟꯅꯔꯁꯤ꯫ ꯑꯐꯕ ꯋꯥꯈꯜ ꯈꯟꯗꯨꯅ, ꯑꯐꯕ ꯆꯤꯟꯖꯥꯛ ꯆꯥꯗꯨꯅ, ꯑꯐꯕ ꯈꯣꯡꯊꯥꯡ ꯊꯥꯗꯨꯅ, ꯑꯐꯕ ꯃꯤꯠꯌꯦꯡ ꯌꯦꯡꯗꯨꯅ, ꯑꯐꯕ ꯋꯥꯉꯥꯡ ꯉꯥꯡꯗꯨꯅ, ꯑꯐꯕ ꯊꯕꯛ ꯇꯧꯗꯨꯅ, ꯑꯋꯥꯕ ꯀꯌꯥꯒꯤ ꯇꯦꯡꯕꯥꯡꯕꯗꯨꯅ ꯄꯨꯟꯅ ꯃꯣꯃꯣꯟ ꯃꯤꯅꯣꯛ ꯅꯣꯛꯃꯤꯟꯅꯗꯨꯅ ꯍꯤꯡꯃꯤꯟꯅꯅꯕꯒꯤꯗꯃꯛ, ꯃꯤꯔꯣꯜ ꯑꯁꯤꯒꯤꯗꯃꯛ, ꯃꯥꯂꯦꯝ ꯑꯁꯤꯒꯤꯗꯃꯛ, ꯏꯔꯩꯄꯥꯛꯀꯤꯗꯃꯛ ꯏꯃꯥ ꯂꯩꯕꯥꯛꯅ ꯌꯥꯏꯐꯔꯦ, ꯌꯥꯏꯐꯔꯦ꯫ ꯈꯨꯔꯨꯝꯖꯔꯤ꯫